ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯄꯣꯠꯁꯦꯝ ꯇꯧꯁꯤꯟꯅꯕꯤ ꯃꯧ ꯑꯅꯤ꯫ ꯋꯥꯔꯤ ꯑꯁꯤꯕꯨ ꯏꯕꯤꯔꯛꯄꯅ ꯁꯥꯟꯇꯤꯔꯥꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ꯫ ꯈꯨꯜ ꯑꯁꯤꯗ ꯃꯇꯩ ꯃꯅꯥꯎ ꯑꯅꯤꯈꯛ ꯂꯩꯔꯝꯃꯤ꯫ ꯅꯨꯄꯥ ꯑꯗꯨꯒꯤ ꯃꯃꯤꯡꯅ ꯇꯣꯝꯕ ꯍꯥꯏꯅ ꯀꯧꯔꯝꯃꯤ, ꯑꯗꯨꯒ ꯃꯥꯒꯤ ꯂꯣꯏꯅꯕꯤ ꯑꯗꯨꯒꯤ ꯃꯃꯤꯡꯅ ꯊꯣꯏꯅꯨ ꯍꯥꯏꯅ ꯀꯧꯔꯝꯃꯤ꯫ ꯃꯈꯣꯏ ꯑꯅꯤꯒꯤ ꯃꯆꯥ ꯑꯅꯤ ꯑꯃꯁꯨ ꯂꯩꯔꯝꯃꯤ꯫ ꯃꯆꯥꯅꯨꯄꯥ ꯑꯍꯜꯒꯤ ꯃꯃꯤꯡꯅ ꯊꯧꯕ ꯍꯥꯏꯅ ꯀꯧꯔꯝꯃꯤ, ꯑꯗꯨꯒ ꯃꯆꯥꯅꯨꯄꯥ ꯑꯅꯤꯁꯨꯕ ꯑꯗꯨꯒꯤ ꯃꯃꯤꯡꯅ ꯊꯣꯏꯕ ꯍꯥꯏꯅ ꯀꯧꯔꯝꯃꯤ꯫ ꯏꯃꯨꯡ ꯑꯗꯨꯗ ꯃꯈꯣꯏ ꯃꯔꯤ ꯈꯛꯇꯃꯛ ꯂꯩꯔꯝꯃꯤ꯫ ꯃꯈꯣꯏꯒꯤ ꯏꯃꯨꯡ ꯑꯁꯤ ꯌꯥꯝꯅ ꯅꯨꯡꯉꯥꯏꯕ ꯏꯃꯨꯡꯁꯨ ꯅꯠꯇꯦ, ꯑꯗꯨꯒ ꯌꯥꯝꯅ ꯋꯥꯕ ꯏꯃꯨꯡꯁꯨ ꯅꯠꯇꯦ꯫ ꯑꯗꯨꯃꯛ ꯃꯌꯥꯏꯋꯥꯏꯗ ꯋꯥꯠꯇ ꯄꯥꯗꯅ ꯂꯩꯕ ꯏꯃꯨꯡꯅꯤ꯫ ꯃꯈꯣꯏꯒꯤ ꯃꯆꯥꯅꯨꯄꯥ ꯑꯅꯤꯃꯛ ꯊꯕꯛ ꯁꯨꯕ ꯅꯣꯝꯕ ꯌꯥꯝꯅ ꯀꯜꯂꯝꯃꯤ꯫ ꯊꯧꯕꯗꯤ ꯅꯨꯄꯤ ꯊꯤꯔꯦ, ꯑꯗꯨꯕꯨ ꯊꯣꯏꯕꯗꯤ ꯅꯨꯄꯤ ꯊꯤꯔꯝꯗꯦ꯫ ꯊꯧꯕꯒꯤ ꯅꯨꯄꯤꯒꯤ ꯃꯃꯤꯡꯅ ꯂꯥꯏꯖ ꯍꯥꯏꯅ ꯀꯧꯔꯝꯃꯤ꯫ ꯂꯥꯏꯖ ꯍꯧꯖꯤꯛ ꯐꯥꯎꯕꯒꯤꯗꯤ ꯌꯥꯝꯅ ꯐꯕꯤ ꯃꯧ ꯑꯃ ꯍꯥꯏꯕꯗꯨ ꯑꯣꯏꯔꯝꯃꯤ꯫ ꯅꯣꯡꯃꯒꯤ ꯅꯨꯃꯤꯠ ꯑꯃꯅꯤ ꯊꯣꯏꯅꯨꯗꯨ ꯃꯈꯣꯏ ꯈꯨꯜꯒꯤ ꯄꯣꯠꯐꯝ ꯂꯩꯕ ꯑꯗꯨꯗ ꯊꯣꯔꯛꯇꯨꯅ ꯄꯣꯠ-ꯆꯩ ꯀꯌꯥ ꯑꯃ ꯂꯩꯔꯝꯃꯤ꯫ ꯄꯣꯠꯐꯝ ꯑꯗꯨꯗ ꯊꯣꯏꯅꯨ ꯃꯥꯒꯨꯝꯕ ꯈꯔ ꯋꯥꯔꯤ ꯋꯥꯇꯥꯏ ꯁꯥꯗꯨꯅ ꯂꯩꯔꯝꯃꯤ꯫ ꯃꯈꯣꯏ ꯄꯨꯟꯁꯤꯟꯗꯨꯅ ꯋꯥꯔꯤ ꯋꯥꯇꯥꯏ ꯉꯥꯏꯍꯥꯛ ꯁꯥꯟꯅꯔꯤꯕꯅꯤ꯫ ꯃꯌꯥꯝꯗꯨꯒꯤ ꯃꯔꯛꯇꯒꯤ ꯊꯣꯏꯅꯨꯕꯨ ꯀꯧꯁꯤꯜꯂꯛꯂꯝꯃꯤ ꯅꯨꯄꯤ ꯑꯃꯅ꯫ "ꯊꯣꯏꯅꯨ, ꯅꯪꯕꯨ ꯄꯣꯠꯆꯩ ꯂꯩꯕ ꯂꯥꯛꯏꯔꯣ?" ꯊꯣꯏꯅꯨꯁꯨ ꯍꯔꯥꯎ ꯍꯔꯥꯎ ꯈꯨꯝꯂꯛꯏ, "ꯍꯣꯏ, ꯊꯣꯔꯛꯏꯅꯦ꯫ ꯂꯥꯛꯑꯣ, ꯃꯌꯥꯝ ꯃꯔꯛꯇ ꯋꯥꯔꯤ ꯋꯥꯇꯥꯏ ꯁꯥꯕꯁꯦ ꯉꯥꯏꯍꯥꯛ ꯌꯥꯎꯔꯨꯁꯤꯗꯅ꯫" ꯊꯣꯏꯅꯨꯗꯨ ꯃꯌꯥꯝ ꯃꯔꯛ ꯑꯗꯨꯗ ꯆꯪꯂꯛꯂꯝꯃꯤ꯫ "ꯑꯩꯈꯣꯏ ꯊꯣꯏꯅꯨꯁꯤꯅꯅꯦ, ꯅꯣꯡꯃꯗꯁꯨ ꯃꯄꯥꯟ ꯊꯣꯔꯛꯀꯅꯤ ꯈꯪꯗꯦ꯫ ꯃꯌꯨꯝꯁꯤꯗ ꯑꯗꯨꯝ ꯍꯦꯛ ꯂꯩ꯫ ꯁꯨꯃꯥꯏꯅ ꯃꯌꯥꯝ ꯄꯨꯜꯂꯤꯁꯦ ꯅꯣꯡꯃꯇꯁꯨ ꯍꯔꯥꯎ ꯍꯔꯥꯎ ꯌꯥꯎꯗꯅ꯫" ꯑꯃꯅ ꯑꯃꯨꯛ ꯍꯥꯏꯔꯛꯏ, "ꯑꯗꯨꯅꯤꯅꯦ ꯊꯣꯏꯅꯨ ꯅꯪꯕꯣ, ꯈꯔ ꯈꯔ ꯌꯥꯎꯕ ꯇꯝꯃꯨꯅꯦꯍꯦ꯫ ꯑꯁꯨꯝꯅ ꯄꯨꯟꯕꯁꯤꯁꯨꯅꯦ ꯌꯥꯝ ꯅꯨꯡꯉꯥꯏꯕꯅꯤ, ꯅꯪꯅ ꯈꯪꯗꯗꯨꯅ ꯇꯧꯔꯤꯕꯅꯤ꯫" "ꯑꯩꯁꯨꯅꯦ, ꯃꯌꯥꯝꯅ ꯁꯨꯃꯥꯏꯅ ꯄꯨꯟꯕꯁꯦ ꯌꯥꯝ ꯌꯥꯎꯅꯤꯡꯉꯤ꯫ ꯑꯗꯨꯗ ꯊꯕꯛ ꯆꯤꯟꯕꯁꯤꯗ꯫" "ꯅꯃꯧ ꯐꯪꯂꯕ ꯅꯪꯕꯨ ꯀꯔꯤꯒꯤ ꯆꯤꯜꯂꯤꯕꯅꯣ? ꯃꯧꯗ ꯉꯥꯛꯇꯁꯨ ꯏꯟꯊꯣꯛꯄ ꯌꯥꯗꯕꯁꯤꯗ꯫" ꯑꯃꯅ ꯑꯃꯨꯛ, "ꯍꯣꯏꯅꯦ, ꯑꯗꯨꯕꯨꯗꯤ ꯆꯨꯝꯃꯤ꯫ ꯃꯇꯦꯡ ꯈꯔ ꯈꯔ ꯄꯥꯡꯅꯗ꯭ꯔꯕꯗꯤ ꯃꯅꯦꯝꯄꯣꯛ ꯐꯠꯇꯦꯅ ꯍꯦꯛꯇ ꯍꯥꯏꯈꯤꯒꯗꯧꯔꯤꯕꯅꯤ ꯃꯧꯁꯤꯡ ꯑꯁꯤꯅ ꯇꯧꯔꯤꯁꯦ꯫ ꯑꯗꯣ ꯊꯣꯏꯅꯨ, ꯅꯈꯣꯏꯒꯤ ꯃꯧꯗꯨꯗꯤ ꯀꯝꯗꯧꯔꯤ? ꯐꯕ꯭ꯔꯥ?" "ꯑꯗꯨꯝ ꯐꯩꯌꯦ ꯏꯆꯦ꯫" "ꯑꯩꯈꯣꯏ ꯁ꯭ꯋꯥꯏꯁꯤꯗ ꯃꯧ ꯐꯩ ꯍꯥꯏꯔꯤꯁꯦ ꯅꯪ ꯈꯛꯇꯅꯤꯍꯦ꯫ ꯏꯆꯦ, ꯍꯧꯖꯤꯛ ꯐꯥꯎꯕꯒꯤꯗꯤ ꯐꯠꯇꯕ ꯀꯩꯁꯨ ꯇꯧꯗ꯭ꯔꯤꯌꯦ꯫" "ꯅꯧꯔꯤꯕꯒꯤ ꯁꯣꯏꯗꯅ ꯑꯣꯏꯔꯝꯒꯅꯤꯀꯣ꯫" "ꯃꯥꯅꯤ, ꯃꯥꯅꯤ, ꯑꯩꯈꯣꯏꯗꯤꯅꯦ, ꯅꯧꯔꯤꯉꯩꯗꯅ ꯑꯃ, ꯍꯌꯦꯡ ꯂꯤꯁꯜꯂꯛꯂꯒꯅ ꯑꯃ, ꯁꯛꯂꯣꯟ ꯑꯅꯤꯅꯤ ꯃꯈꯣꯏꯅ ꯇꯧꯔꯤꯕꯁꯤ꯫" "ꯍꯣꯏꯅꯦ, ꯑꯗꯨꯅ ꯍꯧꯖꯤꯛ ꯐꯔꯦ ꯍꯥꯏꯗꯅ ꯍꯌꯦꯡꯋꯥꯏꯁꯨ ꯍꯦꯛꯇ ꯐꯒꯅꯤ ꯍꯥꯏꯕꯗꯨꯗꯤ ꯂꯩꯇꯦꯀꯣ꯫" "ꯃꯥꯅꯤ, ꯃꯥꯅꯤ, ꯌꯥꯝ ꯆꯨꯝꯃꯤ ꯅꯈꯣꯏꯅ ꯍꯥꯏꯔꯤꯗꯣ꯫" ꯑꯃꯅ ꯑꯃꯨꯛ ꯍꯥꯏꯔꯛꯏ, "ꯑꯩꯈꯣꯏꯒꯤꯗꯤ ꯃꯧꯗꯣ ꯐꯠꯇꯕꯅ ꯌꯥꯍꯧꯅ ꯃꯔꯣꯜ ꯑꯃ ꯊꯦꯡꯅ ꯍꯧꯒꯠꯂꯤꯕ꯫ ꯃꯄꯨꯔꯣꯏꯕ ꯊꯕꯛ ꯆꯠꯇꯣꯏꯒꯤ ꯆꯥꯛ ꯊꯣꯡꯕ ꯅꯪꯅꯅꯕ ꯉꯥꯡꯅꯕꯗꯅꯦ, ꯅꯣꯡꯃꯇ ꯃꯁꯥꯅ ꯍꯥꯏꯅꯗꯗꯤ ꯈꯪꯗꯦ, ꯇꯨꯝꯗꯨꯅ ꯑꯗꯨꯝ ꯂꯩ꯫ ꯑꯍꯜ ꯂꯃꯟ ꯂꯩ ꯍꯥꯏꯗꯨꯅ ꯃꯁꯥꯗꯨꯗ ꯑꯀꯤꯕ ꯐꯥꯎꯕ ꯑꯃꯠꯇ ꯅꯠꯇꯦ꯫ ꯀꯨꯁꯤꯔꯥꯁꯤꯅꯤ꯫ ꯊꯕꯛꯁꯤꯅꯅꯦ, ꯁꯨꯅꯤꯡꯗꯕꯁꯤꯅ, ꯁꯨꯅꯤꯡꯗꯕꯁꯤꯅ꯫ ꯇꯨꯝ ꯇꯨꯝꯗꯨꯅ ꯂꯩꯅꯤꯡꯂꯤꯕꯁꯦ, ꯏꯃꯨꯡꯗ ꯀꯔꯤ ꯀꯔꯥ ꯑꯃꯠꯇ ꯂꯣꯏꯁꯤꯟꯒꯅꯤ ꯈꯪꯕ ꯅꯠꯇꯦ꯫ ꯐꯩꯅ ꯇꯥꯕ ꯄꯣꯠ ꯑꯃꯠꯇ ꯌꯨꯡꯈꯠꯀꯅꯤ ꯍꯥꯏꯕ ꯈꯪꯗꯦ꯫ ꯑꯁꯨꯛ ꯌꯥꯝꯅ ꯁꯨꯅꯤꯡꯗꯕ ꯅꯨꯄꯤꯁꯤꯕꯨ ꯑꯩꯒꯤ ꯏꯆꯥꯅꯨꯄꯥ ꯑꯁꯤꯅ ꯀꯝꯗꯧꯅ ꯂꯧꯔꯛꯏꯕꯅꯣ ꯈꯪꯗꯦ꯫ ꯈꯣꯏꯗꯧꯁꯦ ꯌꯥꯝ ꯁꯥꯎꯅꯤꯡꯉꯤ꯫" "ꯃꯁꯛ ꯐꯖꯕꯗꯨꯗ ꯂꯧꯔꯛꯏꯕꯅꯤꯅꯦ ꯏꯆꯦ ꯅꯪꯕꯣ꯫" "ꯑꯣ, ꯐꯖꯕꯗꯨꯅꯗꯤꯅꯦ, ꯍꯧꯖꯤꯛ ꯌꯥꯔꯤꯕ꯭ꯔꯣ?" "ꯏꯆꯦ ꯍꯣꯏꯗ ꯅꯠꯇꯤꯌꯦ, ꯑꯩꯈꯣꯏꯒꯤꯁꯨꯅꯤ꯫ ꯁꯦ, ꯊꯕꯛꯇꯤ ꯇꯧꯅꯤ, ꯑꯍꯜ ꯂꯃꯟ ꯂꯩꯕꯅꯤꯅ ꯆꯩꯒꯗ꯭ꯔꯥ ꯍꯥꯏꯗꯅ, ꯑꯗꯨꯒ ꯊꯕꯛ ꯑꯃ ꯇꯧꯕꯗ ꯃꯕꯨꯛꯅꯤꯡ ꯆꯪꯉꯣꯏ꯫ ꯀꯥꯕꯛ ꯀꯥꯕꯛ ꯇꯧꯏ꯫ ꯇꯧꯋꯦ ꯍꯥꯏꯕ ꯊꯣꯛꯅꯅꯕ ꯈꯛꯇꯅꯤ꯫ ꯏꯃꯨꯡꯗꯨꯃ ꯂꯣꯏꯁꯤꯜꯂꯒ ꯅꯥꯟꯅ ꯊꯝꯒꯦ ꯍꯥꯏꯕ ꯋꯥꯈꯜ ꯈꯟꯗꯦ꯫ ꯃꯤ ꯅꯨꯡ ꯆꯪꯉꯛꯄꯗ ꯏꯀꯥꯏꯗꯕ꯭ꯔꯥ ꯈꯪꯗꯦ꯫ ꯑꯩꯈꯣꯏꯗꯤꯅꯦ, ꯃꯣꯏꯒꯤ ꯑꯗꯨꯃꯥꯏꯅꯒ ꯇꯧꯖꯗꯦ, ꯍꯩꯅꯖꯗꯦ꯫ ꯇꯧꯊꯣꯔꯛꯄ ꯈꯨꯗꯤꯡꯅ ꯃꯤꯠ ꯅꯥꯕ ꯉꯥꯛꯇ꯫ ꯃꯕꯨꯛꯅꯤꯡ ꯆꯪꯅ ꯇꯧꯗ꯭ꯔꯕꯅꯤꯅ ꯆꯥꯛ ꯏꯟꯁꯥꯡ ꯊꯣꯡꯂꯕꯁꯨꯅꯦ, ꯃꯆꯨ ꯇꯥꯅ ꯊꯣꯡꯗꯦ꯫ ꯑꯗꯨꯅ ꯍꯥꯎꯇꯕꯅ ꯍꯥꯎꯇꯕꯅ꯫ ꯑꯍꯥꯎꯕ ꯑꯃꯠꯇ ꯆꯥꯒꯦ ꯍꯥꯏꯕꯁꯨ ꯐꯪꯗ꯭ꯔꯦ꯫ ꯄꯣꯡꯊꯣꯛꯄꯒ ꯄꯩꯊꯣꯛꯄꯒ ꯑꯃꯨꯛꯇꯣꯏꯕ꯫ ꯂꯈꯃꯤꯒ ꯆꯪꯗꯧ ꯃꯥꯟꯗꯦꯗ꯫ ꯌꯨꯝꯗꯅꯦ ꯑꯩꯁꯨꯅꯦ ꯃꯇꯧꯗꯨꯗ ꯇꯟꯗꯅ ꯑꯣꯟꯁꯟꯅꯗ꯭ꯔꯕꯅꯦ ꯑꯗꯨꯝ꯫ ꯍꯥꯏꯒꯨꯝꯕꯗꯅ ꯏꯆꯦ, ꯏꯆꯦꯍꯣꯏꯒꯤ ꯃꯧꯗꯣ ꯃꯣꯠꯄꯅꯤ ꯌꯥꯝꯅ꯫ ꯃꯣꯠꯂꯤ ꯃꯣꯠꯂꯤ, ꯅꯥꯟꯒꯅꯤ ꯍꯥꯏꯕ ꯈꯪꯗꯦ꯫ ꯃꯁꯤꯗꯅꯤꯅꯦ ꯑꯩꯅ ꯁꯥꯎꯅꯤꯡꯉꯤꯁꯦ꯫ ꯏꯃꯨꯡ ꯑꯗꯨꯗꯅꯦ ꯊꯕꯛꯀ ꯍꯦꯟꯅ ꯁꯨꯅꯤꯡꯉꯥꯏ ꯂꯩꯕꯁꯨ ꯅꯠꯇꯦ꯫ ꯏꯃꯨꯡ ꯈꯔ ꯂꯣꯏꯁꯤꯜꯂꯒ ꯃꯁꯥ ꯅꯥꯟꯅ ꯑꯗꯨꯝ ꯂꯩꯕ ꯌꯥꯕꯗꯨꯕꯨ꯫ ꯑꯗꯨꯅꯤꯅꯦ ꯑꯩꯅꯅꯦ ꯃꯧꯁꯤꯗ ꯍꯥꯏꯔꯤꯁꯦ꯫ ꯑꯗꯨꯕꯨꯅꯦ ꯌꯥꯗꯦ ꯏꯕꯦꯝꯃ꯫ ꯑꯃꯅ ꯑꯃꯨꯛ ꯍꯥꯏꯔꯛꯏ꯫ ꯑꯗꯨꯕꯨꯗꯤꯅꯦ ꯑꯩꯈꯣꯏꯒꯤꯁꯨꯅꯤ꯫ ꯊꯕꯛꯄꯨꯗꯤ ꯇꯧꯏ ꯍꯥꯏꯕꯕꯨꯅꯦ ꯑꯃꯨꯛꯇꯣꯏꯕ꯫ ꯀꯦꯈꯤꯕꯁꯤꯅ ꯀꯦꯈꯤꯕꯁꯤꯅ, ꯃꯧꯅꯤ ꯀꯦꯖꯁꯅꯨ, ꯀꯦꯒꯅꯨ ꯍꯥꯏꯕꯗꯤ ꯅꯠꯇꯕ꯫ ꯑꯗꯨꯗ ꯃꯥꯒꯤꯗꯨꯅ ꯀꯥ ꯍꯦꯟꯃꯟꯕ ꯑꯃ ꯌꯥꯎꯕ꯫ ꯑꯗꯨꯒꯅꯦ, ꯃꯁꯤꯗ ꯅꯠꯇꯦ, ꯃꯤꯁꯤꯅꯅꯦ ꯄꯤꯖꯅꯤꯡꯗꯕꯅ꯫ ꯌꯥꯝꯅ ꯂꯣꯟꯅ ꯂꯣꯟꯅ ꯇꯨꯃꯤꯟ ꯇꯨꯃꯤꯟꯅ ꯆꯥꯕ ꯌꯥꯝꯅ ꯀꯜꯂꯤ꯫ ꯀꯩꯅꯣ ꯍꯥꯏꯁꯤꯕꯣ? ꯑꯁꯦꯡꯕꯅꯤ꯫ ꯃꯈꯣꯏ ꯀꯥꯗ ꯄꯨꯁꯤꯟ ꯄꯨꯁꯤꯟꯗꯨꯅ ꯇꯨꯃꯤꯟ ꯇꯨꯃꯤꯟ ꯆꯥꯕ ꯌꯥꯝ ꯀꯜꯂꯤ꯫ ꯅꯠꯇꯦ, ꯑꯩꯅ ꯍꯥꯏꯗꯤ ꯑꯩꯈꯣꯏ ꯈꯔꯈꯛ ꯂꯩꯕꯗꯨꯗ ꯀꯩꯅꯣꯝꯃ ꯆꯥꯕ ꯃꯇꯝꯗ ꯍꯔꯥꯎ ꯍꯔꯥꯎ ꯄꯨꯟꯅ ꯆꯥꯃꯤꯟꯅꯕ ꯌꯥꯏꯗꯅ꯫ ꯃꯗꯨ ꯇꯧꯗꯦ꯫ ꯃꯥꯅꯗꯤ ꯂꯣꯟꯅ ꯂꯣꯟꯅ ꯇꯨꯃꯤꯟ ꯇꯨꯃꯤꯟꯅ ꯆꯥꯕꯗꯣ ꯀꯅꯥꯝꯇꯅ ꯈꯪꯉꯝꯃꯔꯣꯏꯅ ꯈꯜꯂꯤꯕ꯫ ꯁꯣꯝꯗꯅ ꯑꯩꯅ ꯈꯪꯉꯤꯁꯤꯗꯤ꯫ ꯈꯪꯕ ꯅꯠꯇꯦꯀꯣ ꯃꯥꯅ꯫ ꯑꯩꯅ ꯈꯔ ꯈꯪꯒꯟꯕꯒ ꯎꯒꯟꯕꯒ ꯃꯈꯣꯏꯒꯤ ꯑꯁꯤꯒꯨꯝꯕ ꯃꯑꯣꯡ ꯃꯇꯧꯁꯦ ꯑꯩꯗꯤꯅꯦ ꯌꯥꯝ ꯍꯩꯅꯖꯗꯦ꯫ ꯑꯗꯨꯗꯤ ꯃꯥꯒꯤ ꯅꯨꯄꯥꯗꯅ ꯍꯦꯟꯅ ꯄꯤꯖꯕ ꯀꯥꯏꯗꯣ ꯇꯧꯗ꯭ꯔꯣ ꯅꯪꯕꯣ? ꯑꯣ, ꯇꯧꯋꯦ, ꯇꯧꯋꯦ꯫ ꯁꯦ, ꯃꯋꯥꯗꯅꯅꯦ ꯃꯌꯥꯝ ꯃꯌꯥꯝ ꯍꯥꯞꯇꯣꯏꯕ꯫ ꯑꯗꯨꯒꯅꯦ, ꯑꯩꯒ ꯃꯄꯥꯒꯗꯅ ꯈꯤꯇꯪ꯫ ꯅꯆꯥꯅꯨꯄꯥꯗꯨꯗꯤ ꯃꯥꯒꯤ ꯅꯨꯄꯤꯅ ꯐꯅꯌꯥꯝꯅ ꯄꯤꯖꯔꯕꯅꯤꯅ ꯍꯔꯥꯎꯔꯝꯃꯅꯤꯕꯣ꯫ ꯏꯆꯥꯗꯣ ꯑꯩꯈꯣꯏꯁꯨ ꯄꯤꯖꯅꯤꯡꯉꯤ꯫ ꯑꯗꯨꯕꯨꯅꯦ, ꯏꯆꯥꯗꯣ ꯃꯈꯣꯏꯅ ꯍꯦꯟꯅ ꯅꯨꯡꯁꯤꯔꯕꯗꯧꯅ ꯑꯃꯨꯛꯇꯣꯏꯕ ꯃꯤꯠꯁꯦ ꯅꯥꯕꯅ꯫ ꯃꯄꯥꯒ ꯑꯩꯒ ꯄꯨꯟꯁꯜꯂꯒꯅꯦ, ꯏꯆꯥ ꯅꯨꯄꯥꯒꯤꯗꯨꯅꯕꯨ ꯍꯦꯟꯅ ꯌꯥꯝꯃꯝꯒꯅꯤ꯫ ꯅꯨꯄꯤ ꯑꯃꯅ ꯑꯃꯨꯛ, ꯑꯗꯨꯅꯦ, ꯑꯩꯈꯣꯏꯒ ꯃꯈꯣꯏꯒ ꯌꯥꯝ ꯈꯦꯠꯅꯔꯛꯏ꯫ ꯈꯦꯠꯅꯩ, ꯈꯦꯠꯅꯩ꯫ ꯑꯩꯈꯣꯏꯗꯤꯅꯦ, ꯃꯣꯏꯒꯤ ꯑꯗꯨꯃꯥꯏꯅ ꯇꯧꯖꯔꯛꯇꯦ꯫ ꯑꯩꯈꯣꯏꯅ ꯇꯧꯖꯔꯛꯄꯗꯤ ꯑꯍꯜ ꯂꯃꯟ ꯏꯅꯦꯝ ꯏꯀꯨꯅ ꯀꯔꯤ ꯍꯥꯏꯈꯤꯅꯤ, ꯃꯗꯨ ꯈꯟꯗꯨꯅ ꯌꯥꯝꯅ ꯀꯤꯅ ꯆꯠꯆꯩ꯫ ꯀꯩꯅꯣꯝꯃ ꯆꯥꯔꯁꯨ, ꯏꯟꯖꯥꯡꯃꯛꯇ ꯍꯥꯞꯄꯁꯨ, ꯆꯞ ꯃꯥꯟꯅꯅ ꯑꯗꯨꯝ ꯍꯥꯞꯄꯤꯗꯣ꯫ ꯑꯗꯨꯅꯤꯅꯦ, ꯑꯗꯣ ꯍꯧꯖꯤꯛꯇꯤ ꯑꯣꯏꯗ꯭ꯔꯦꯅꯦ꯫ ꯃꯤ ꯃꯤꯗꯁꯨ ꯂꯩꯕꯖꯥꯠꯅꯤꯗ꯫ ꯑꯃꯅ ꯑꯃ ꯍꯥꯏꯔꯛꯏ, ꯑꯃꯅ ꯑꯃ ꯍꯥꯏꯔꯛꯏ꯫ ꯑꯣ, ꯑꯩꯈꯣꯏꯒꯤꯗꯤꯅꯦ, ꯑꯩꯁꯦ ꯈꯔ ꯉꯥꯡꯒꯜꯂꯤꯗꯅ, ꯅꯈꯣꯏꯅ ꯍꯦꯟꯅ ꯈꯪꯉꯝꯒꯅꯤ꯫ ꯈꯪꯉꯤ, ꯈꯪꯉꯤ꯫ ꯑꯗꯨꯅꯅꯦ, ꯃꯧꯅ ꯑꯁꯣꯏꯕ ꯊꯕꯛ ꯑꯃ ꯇꯧꯔꯛꯄꯁꯤ ꯍꯦꯛꯇ ꯉꯥꯡꯅꯤꯡꯉꯤ, ꯆꯩꯅꯤꯡꯉꯤ꯫ ꯑꯣ, ꯑꯗꯨꯝꯅ ꯇꯧꯔꯤꯗꯣ ꯐꯔꯕꯅꯤ, ꯃꯈꯣꯏꯅꯁꯨ ꯈꯔ ꯀꯤꯅ ꯍꯪꯒꯣꯏꯅ ꯆꯠꯅꯅꯕ꯫ ꯀꯗꯥꯏꯗꯒꯤ ꯀꯤꯕꯅꯣ? ꯁꯦ, ꯃꯆꯤꯟꯁꯦ ꯑꯣꯟꯈꯠ ꯑꯣꯟꯈꯠꯇꯨꯅ ꯈꯨꯝꯂꯤꯕ, ꯈꯪꯉꯕ? ꯏꯁ, ꯃꯆꯤꯟ ꯈꯨꯀꯟ ꯑꯃꯅꯤꯀꯣ꯫ ꯍꯩꯃꯥ, ꯀꯩꯅꯣꯅꯦ ꯍꯥꯏꯁꯤꯕꯣ? ꯅꯪꯁꯨ ꯅꯆꯤꯟꯗꯤ ꯐꯖꯅ ꯀꯟꯕꯅꯤꯅꯦ꯫ ꯍꯣꯏꯅꯦ, ꯀꯜꯂꯤꯗꯅ꯫ ꯑꯗꯣ ꯑꯩꯒꯤ ꯆꯤꯟꯒꯁꯦ ꯂꯩꯍꯧꯔꯦ꯫ ꯑꯩꯈꯣꯏ ꯃꯧꯒꯤ ꯃꯆꯤꯟ ꯈꯨꯀꯟꯗꯣ ꯄꯥꯟꯅꯕ ꯉꯝꯕꯒ ꯅꯠꯇꯦꯗ꯫ ꯑꯣ, ꯏꯆꯦ, ꯏꯆꯦꯗꯒꯤꯁꯨ ꯍꯦꯟꯅ ꯃꯆꯤꯟ ꯀꯜꯂꯕ ꯃꯧ ꯑꯗꯨꯅ, "ꯑꯣ, ꯀꯜꯂꯤꯕꯅꯤꯅꯦ ꯅꯈꯣꯏꯕꯣ꯫ ꯑꯣꯟꯊꯣꯛ ꯐꯖꯅ ꯀꯜꯂꯝꯃꯅꯤꯕꯣ ꯑꯗꯨꯗꯤ꯫ ꯃꯆꯤꯟꯗꯣ ꯀꯜꯂꯛꯀꯅꯤ, ꯈꯨꯝꯃꯛꯀꯅꯤ ꯈꯟꯕꯗꯅꯦ, ꯇꯥꯅꯤꯡꯗꯕꯒꯤ ꯋꯥꯒ ꯑꯝꯇ ꯉꯥꯡꯖꯗ꯭ꯔꯕꯅꯤ ꯑꯩ ꯇꯟꯗꯅ꯫" ꯑꯃꯅ ꯑꯃꯨꯛ ꯍꯥꯏꯔꯛꯏ, "ꯃꯧꯁꯤꯡ ꯑꯁꯤꯅ ꯇꯧꯔꯤꯁꯤ ꯃꯥꯒꯤ ꯃꯥꯒꯤ ꯐꯠꯇꯕ ꯑꯃꯃꯝꯅꯤ꯫ ꯃꯥꯅꯤ, ꯃꯥꯅꯤ, ꯍꯤꯔꯝ ꯑꯃꯗ ꯑꯃꯗ ꯍꯦꯛꯇ ꯃꯥꯟꯅꯗꯦ꯫ ꯑꯩꯈꯣꯏꯅ ꯁꯨꯃꯥꯏꯅ ꯃꯈꯣꯏꯒꯤ ꯃꯔꯝꯗ ꯋꯥꯔꯤ ꯁꯥꯏꯒ ꯈꯪꯂꯕꯗꯤꯅꯦ, ꯏꯃꯥ ꯏꯄꯦꯝꯃ, ꯃꯈꯣꯏꯅ ꯇꯧꯔꯛꯀꯗꯕꯁꯦ꯫ ꯑꯣ, ꯑꯗꯨꯕꯨꯗꯤ ꯂꯣꯏꯔꯦ, ꯃꯈꯣꯏꯅ ꯇꯧꯔꯛꯇꯧꯕ ꯃꯌꯥꯝꯁꯦ꯫" ꯊꯣꯏꯅꯨꯁꯨ ꯂꯩꯔꯤꯕ ꯃꯌꯥꯝ ꯑꯗꯨꯅ ꯃꯧꯒꯤ ꯃꯔꯝꯗ ꯁꯥꯟꯅꯔꯤꯕ ꯋꯥꯔꯤꯁꯤꯡ ꯑꯗꯨ ꯇꯥꯔꯝꯃꯤ꯫ ꯃꯌꯥꯝꯗꯨꯁꯨ ꯂꯣꯏꯕ ꯅꯥꯏꯗꯦ, ꯑꯃꯗꯒꯤ ꯑꯃ, ꯑꯃꯗꯒꯤ ꯑꯃ ꯄꯨꯊꯣꯛ ꯄꯨꯊꯣꯛꯇꯨꯅ ꯁꯥꯟꯅꯩ꯫ ꯊꯣꯏꯅꯨꯁꯨ ꯍꯦꯛ ꯆꯪꯒꯦ ꯍꯥꯏꯕꯗꯨ ꯉꯝꯗꯅ ꯃꯌꯥꯝꯅ ꯋꯥꯔꯤ ꯁꯥꯔꯤꯕꯗꯨ ꯌꯥꯎꯗꯨꯅ ꯂꯩꯔꯝꯃꯤ꯫ ꯊꯣꯏꯅꯨꯅ ꯃꯌꯨꯝꯗ ꯍꯟꯖꯤꯟꯗꯨꯅ ꯂꯥꯛꯄ ꯃꯇꯝꯗ ꯃꯝꯂꯤ ꯃꯝꯂꯤ ꯇꯧꯔꯦ꯫ ꯃꯄꯨꯔꯣꯏꯕ ꯇꯣꯝꯕꯗꯣ ꯃꯥꯡꯒꯣꯜꯗ ꯐꯝꯗꯨꯅ ꯂꯩꯔꯝꯃꯤ꯫ ꯊꯣꯏꯅꯨꯁꯨ ꯃꯥꯡꯒꯣꯜꯗꯨꯗ ꯆꯪꯁꯤꯟꯗꯨꯅ ꯐꯝꯃꯤ꯫ "ꯉꯁꯥꯏꯗꯒꯤ ꯊꯣꯛꯈꯤꯕꯗꯨꯕꯨ ꯍꯧꯖꯤꯛ ꯈꯛꯇ ꯆꯪꯉꯛꯏꯁꯤꯕꯨ ꯅꯪꯕꯨ ꯀꯥꯏ ꯆꯠꯇꯨꯅ ꯂꯩꯔꯨꯔꯒꯦ? ꯁꯣꯝꯗ ꯅꯃꯧ ꯅꯨꯄꯤꯅ ꯅꯪ ꯍꯜꯂꯛꯄ ꯉꯥꯏꯕꯗꯗꯤ ꯑꯁꯨꯛ ꯀꯨꯏꯕꯁꯤꯕꯨ ꯍꯧꯅꯕ꯭ꯔꯅꯦꯍꯦ?" ꯊꯣꯏꯅꯨꯁꯨ ꯈꯨꯝꯂꯛꯂꯝꯃꯤ꯫ "ꯑꯣ, ꯉꯁꯥꯏꯅꯅꯦ ꯄꯣꯠꯆꯩꯁꯤꯡꯁꯦ ꯂꯩꯕ ꯂꯣꯏꯔꯕꯅꯤ, ꯍꯜꯂꯛꯄꯗꯤ ꯌꯥꯔꯕꯅꯤ꯫ ꯑꯗꯨꯗꯅꯦ ꯑꯩꯅ ꯍꯟꯒꯦ ꯍꯥꯏꯗꯅ ꯇꯧꯔꯤꯉꯩꯗ ꯂꯩꯀꯥꯏꯒꯤ ꯏꯆꯦꯁꯤꯡ ꯑꯗꯒꯤ ꯏꯈꯥ ꯊꯥꯕꯁꯤꯡꯁꯨ ꯄꯨꯟꯁꯤꯜꯂꯒ ꯋꯥꯔꯤ ꯁꯥꯗꯨꯅ ꯂꯩꯔꯝꯃꯤ꯫ ꯑꯗꯨꯗ ꯑꯩꯁꯨ ꯃꯈꯣꯏꯅ ꯀꯧꯁꯤꯜꯂꯛꯄ ꯑꯗꯨꯗ ꯑꯩꯁꯨ ꯆꯥꯗꯗꯤ ꯐꯖꯗ꯭ꯔꯦ ꯍꯥꯏꯗꯅ ꯆꯪꯉꯨꯔꯦ꯫ ꯑꯗꯒꯤ ꯋꯥꯔꯤ ꯑꯃꯗꯒꯤ ꯑꯃ ꯃꯊꯪ ꯃꯊꯪ ꯑꯗꯨꯝ ꯀꯨꯏꯊꯈ꯭ꯔꯦꯗꯅ꯫" ꯇꯟꯖꯥꯗꯨꯗ ꯏꯃꯨꯡꯗꯒꯤ ꯂꯥꯏꯖꯁꯨ ꯊꯣꯔꯛꯇꯨꯅ, "ꯏꯃꯥ, ꯍꯜꯂꯛꯄꯤꯔꯦꯗꯅ?" "ꯍꯜꯂꯛꯑꯦ, ꯍꯜꯂꯛꯑꯦ꯫ ꯏꯟꯖꯥꯡ ꯅꯥꯄꯤꯁꯤꯡꯗꯣ ꯁꯤꯗ ꯌꯥꯎꯔꯕꯅꯤ꯫ ꯆꯥꯛꯇꯤ ꯂꯣꯏꯔꯒ ꯂꯩꯔꯕꯅꯦ ꯏꯃꯥ꯫ ꯉꯁꯥꯏꯗꯒꯤ ꯏꯟꯁꯥꯡ ꯊꯣꯡꯅꯅꯕ ꯏꯃꯥ ꯍꯜꯂꯛꯄ ꯉꯥꯏꯔꯤꯅꯦ꯫" "ꯄꯨꯁꯜꯂꯣ, ꯄꯨꯁꯜꯂꯣ꯫" "ꯍꯣꯏ ꯏꯃꯥ꯫" ꯂꯥꯏꯖ ꯏꯟꯁꯥꯡꯁꯤꯡ ꯑꯗꯨ ꯄꯨꯁꯤꯟꯗꯨꯅ ꯆꯪꯈ꯭ꯔꯦ꯫ ꯇꯣꯝꯕꯅ ꯃꯥꯒꯤ ꯅꯨꯄꯤꯗ ꯌꯦꯡꯗꯨꯅ, "ꯅꯪꯁꯨ ꯃꯌꯥꯝꯅ ꯃꯤꯋꯥ ꯉꯥꯡꯅꯕꯗꯨ ꯌꯥꯎꯔꯨꯔꯤꯕꯅꯤꯅꯦ?" "ꯌꯥꯎꯕ ꯅꯠꯇꯦꯗ, ꯁꯨꯝ ꯇꯥꯕꯅꯤ꯫ ꯃꯈꯣꯏ ꯃꯌꯥꯝꯗꯨꯗꯤ ꯍꯧꯖꯤꯛ ꯐꯥꯎꯕ ꯂꯩꯍꯧꯔꯤ꯫ ꯑꯩ ꯍꯥꯟꯅ ꯍꯜꯂꯛꯏꯕꯅꯤ꯫" "ꯑꯃꯨꯛ ꯆꯠꯇꯨꯅ ꯌꯥꯎꯅꯤꯡꯉꯤꯕ꯭ꯔꯣ ꯅꯪꯒꯤꯁꯤꯕꯣ?" "ꯅꯠꯇꯦꯗ, ꯃꯈꯣꯏ ꯄꯥꯕꯁꯤꯃ꯫" ꯇꯣꯝꯕ ꯃꯈꯥ ꯇꯥꯔꯛꯇꯨꯅ, "ꯃꯈꯣꯏꯁꯤꯡ ꯑꯗꯨꯗꯤꯅꯦ, ꯁꯨꯃꯥꯏꯅ ꯑꯗꯨꯝ ꯇꯧꯖꯔꯒ ꯂꯩꯔꯕꯅꯤ꯫ ꯃꯌꯨꯝ ꯃꯌꯨꯝꯁꯤꯡꯗꯣ ꯃꯊꯧ ꯑꯃꯠꯇ ꯂꯩꯇ꯭ꯔꯕ ꯈꯪꯗꯦ꯫ ꯅꯨꯡꯇꯤꯒꯤꯅꯦ ꯑꯗꯨꯝ ꯄꯨꯟꯁꯤꯟ ꯄꯨꯟꯁꯤꯟꯗꯨꯅ ꯃꯥꯒꯤ ꯃꯥꯒꯤ ꯏꯃꯨꯡꯒꯤ ꯃꯔꯝꯗ ꯃꯤꯋꯥ ꯉꯥꯡꯕꯗꯒꯤ ꯍꯦꯟꯗꯣꯔꯛꯇꯅ꯫ ꯈꯨꯜ ꯂꯩꯀꯥꯏꯁꯤꯒꯤ ꯌꯨꯝꯊꯣꯡ ꯁꯨꯅꯅꯕꯒꯤ ꯃꯤꯋꯥꯅꯤ ꯃꯈꯣꯏꯅ ꯉꯥꯡꯉꯝꯗꯣꯏꯁꯦ꯫ ꯃꯤꯋꯥ ꯍꯥꯏꯕꯕꯨꯅꯤ ꯃꯈꯣꯏ ꯄꯥꯕ, ꯃꯈꯣꯏꯅ ꯃꯃꯧ ꯅꯨꯄꯤꯁꯤꯡꯒꯤ ꯃꯔꯝꯗ ꯉꯥꯡꯅꯍꯧꯕ ꯃꯌꯥꯝꯁꯤꯗꯤ ꯑꯃꯨꯛꯇꯣꯏꯕ꯫ ꯐꯖꯅ ꯆꯨꯝꯅꯗꯤ ꯑꯃꯠꯇ ꯉꯥꯡꯉꯝꯃꯣꯏꯅꯦ꯫ ꯉꯥꯡꯗꯦ, ꯉꯥꯡꯗꯦ꯫ ꯀꯩꯒꯤꯅꯣ ꯃꯈꯣꯏꯒꯤ ꯃꯧꯁꯤꯡ ꯑꯗꯨꯅ ꯑꯗꯨ ꯌꯥꯝ ꯐꯠꯇ꯭ꯔꯤꯗꯨꯕꯣ? ꯃꯈꯣꯏꯒ ꯍꯥꯏꯔꯗꯤ ꯑꯩꯈꯣꯏꯒꯤ ꯃꯧꯁꯤꯗꯤ ꯌꯥꯝ ꯐꯔꯦ꯫ ꯃꯈꯣꯏꯅ ꯍꯥꯏꯔꯤꯕꯁꯤꯡ ꯑꯗꯨꯒ ꯌꯥꯝꯅ ꯈꯦꯠꯅꯩ꯫ ꯃꯈꯣꯏꯅ ꯍꯥꯏꯔꯤꯕ ꯑꯗꯨꯒ ꯅꯧꯔꯤꯕꯒꯤꯅꯤ ꯀꯥꯏꯅ꯫ ꯃꯈꯣꯏꯅ ꯑꯃꯨꯛ ꯍꯩꯄꯥ ꯁꯥꯔꯛꯏꯕ? ꯍꯣꯏ, ꯈꯔ ꯂꯩꯔꯒ ꯑꯗꯨꯝ ꯍꯧꯔꯛꯑꯗꯕꯅꯤ ꯁꯤꯅꯤ꯫ ꯑꯩꯗꯤꯅꯦ, ꯄꯥꯈꯠꯂꯤ꯫ ꯑꯩ, ꯅꯪꯅ ꯄꯥꯈꯠꯂꯤꯕꯗꯨꯅ ꯀꯔꯤꯒꯤ? ꯀꯅꯥꯅ ꯈꯪꯅꯤ, ꯃꯈꯣꯏꯒꯤ ꯃꯧ ꯐꯠꯇꯕꯤꯁꯤꯡ ꯑꯗꯨꯒꯤ ꯃꯇꯧ ꯇꯝꯂꯛꯂꯕꯗꯤ? ꯌꯦꯡꯉꯨ, ꯃꯈꯣꯏꯅ ꯍꯥꯏꯔꯤꯗꯣ ꯆꯨꯝꯂꯝꯕꯁꯨ ꯌꯥꯏ꯫ ꯃꯧ ꯐꯠꯇꯦꯅ ꯍꯥꯏꯔꯤꯗꯣ, ꯑꯗꯣ ꯃꯈꯣꯏꯒꯤ ꯃꯧꯁꯤꯡ ꯑꯗꯨ ꯐꯠꯇꯕꯗꯣ, ꯑꯗꯨꯗꯒꯤ ꯃꯈꯣꯏꯅꯅꯦ, ꯄꯥꯎ ꯇꯝꯕꯗꯨꯅ ꯑꯃꯨꯛꯀ ꯍꯦꯟꯅ ꯍꯦꯟꯖꯤꯟ ꯍꯦꯟꯖꯤꯟꯅ ꯇꯝꯂꯝꯒꯗꯧꯔꯤꯕꯅꯤ꯫ ꯁꯨꯡꯇꯧ ꯇꯧꯗꯕꯁꯨ ꯇꯧꯋꯦ ꯍꯥꯏꯅ ꯍꯥꯏꯖꯤꯜꯂꯝꯒꯗꯧꯔꯤꯕꯅꯤ꯫ ꯃꯈꯣꯏꯅ ꯇꯧꯔꯤꯕꯁꯦ ꯃꯧꯕꯨꯅ ꯐꯠꯇ꯭ꯔꯒ ꯃꯈꯣꯏꯅ ꯐꯩ ꯍꯥꯏꯅꯤꯡꯕ ꯑꯗꯨꯒꯤꯅꯤ꯫ ꯈꯪꯗ꯭ꯔꯦꯗ ꯑꯩ ꯃꯈꯣꯏꯒꯤ ꯁꯤꯒꯨꯝꯕ ꯋꯥꯁꯦ꯫ ꯅꯪꯁꯨ ꯃꯤꯋꯥ ꯉꯥꯡꯅꯕ ꯌꯥꯎꯔꯨꯔꯤꯕꯅꯤꯅꯦꯀꯣ꯫ ꯇꯥꯅꯤꯡꯗꯦꯀꯣ ꯃꯈꯣꯏ ꯃꯄꯥ, ꯃꯗꯨꯗ ꯑꯩꯅ ꯌꯥꯎꯅꯤꯡꯗꯅ ꯌꯥꯎꯕ꯭ꯔꯣ? ꯃꯈꯣꯏꯅꯅꯦ ꯀꯧꯁꯤꯜꯂꯛꯄꯅꯤ ꯀꯩꯅꯣ꯫ ꯀꯧꯁꯤꯜꯂꯛꯄꯗ ꯅꯪꯅ ꯆꯪꯉꯨꯔꯤꯕꯅꯤꯅꯦ ꯑꯩꯅ ꯉꯛꯏꯁꯦ꯫ ꯍꯩꯃꯥ, ꯈꯨꯜ ꯂꯩꯀꯥꯏꯅꯤ, ꯈꯔꯁꯨ ꯌꯥꯎꯗ ꯌꯥꯔꯤꯕ꯭ꯔꯣ? ꯃꯈꯣꯏ ꯄꯥꯕꯒꯤ ꯑꯗꯨꯃꯥꯏꯅ ꯇꯧꯔꯗꯤꯅꯦ, ꯃꯤ ꯇꯤꯟꯅꯕꯒ ꯑꯝꯇ ꯌꯥꯔꯔꯣꯏ꯫ ꯑꯣ, ꯃꯤꯋꯥ ꯉꯥꯡꯗꯣꯏ ꯁꯔꯨꯛꯄꯨꯗꯤꯅꯦ, ꯃꯤ ꯇꯤꯟꯅꯗꯕꯅ ꯍꯦꯟꯅ ꯐꯔꯦ꯫ ꯑꯩꯁꯨ ꯅꯨꯡꯇꯤꯒꯤꯗꯤ ꯅꯠꯇꯦꯗꯅ, ꯉꯁꯤ ꯅꯣꯡꯃ ꯐꯥꯗꯣꯛ ꯈꯛꯇꯅꯤ꯫ ꯑꯗꯨꯁꯨ ꯃꯣꯏꯅ ꯀꯧꯁꯤꯜꯂꯛꯄꯒꯤ꯫ ꯍꯩꯅꯕꯤ ꯍꯥꯏꯕꯁꯦ ꯈꯪꯍꯧꯕ ꯅꯠꯇꯦ꯫ ꯅꯣꯡ ꯐꯥꯗꯣꯛꯇꯒꯤꯅꯤ ꯑꯗꯨꯝ ꯍꯩꯅꯈꯤꯗꯣꯔꯤꯕꯁꯦ꯫ ꯊꯣꯏꯅꯨꯅ, "ꯏꯃꯥ ꯍꯦ ꯄꯦꯝꯃ, ꯀꯔꯤ ꯃꯔꯩꯅꯣ ꯈꯪꯗꯤꯌꯦ, ꯌꯦꯠꯆꯅꯤꯡꯃꯟꯕ ꯍꯥꯏꯕꯗꯨꯅꯤ꯫" ꯍꯩ, ꯃꯔꯩꯒꯤ ꯋꯥ ꯅꯠꯇꯦꯅꯦꯍꯦ, ꯑꯐꯕꯗꯣ ꯍꯥꯏꯕꯒꯤ ꯇꯥꯛꯄꯤꯕꯒꯤ ꯋꯥꯅꯤꯅꯦ꯫ ꯑꯣ, ꯃꯈꯣꯏ ꯄꯥꯕꯅ ꯍꯥꯏꯁꯦ ꯑꯩꯁꯦ ꯐꯠꯇ꯭ꯔꯦ ꯁꯤꯔꯣ? ꯍꯩ, ꯅꯉꯣꯟꯗ ꯑꯩꯅ ꯐꯠꯇꯦ ꯍꯥꯏꯈꯤꯕ꯭ꯔꯣ ꯊꯣꯏꯅꯨ? ꯅꯆꯤꯟꯅ ꯊꯣꯛꯅ ꯍꯥꯏꯗ꯭ꯔꯕꯁꯨ ꯍꯥꯏꯕꯒ ꯆꯞ ꯃꯥꯟꯅꯩꯌꯦ ꯃꯈꯣꯏ ꯄꯥꯕꯒꯤ ꯃꯑꯣꯡꯗꯣ꯫ ꯑꯩꯅ ꯍꯥꯏꯕꯅ ꯑꯃ, ꯀꯩꯅꯣ ꯅꯪꯅ ꯃꯔꯩ ꯑꯣꯟꯊꯣꯛꯅ ꯇꯧꯔꯛꯏꯁꯦ? ꯃꯈꯣꯏ ꯄꯥꯕꯕꯨ ꯃꯔꯩ ꯌꯦꯠꯄ ꯌꯥꯝꯅ ꯄꯥꯝꯕꯗꯥꯏꯅꯦ? ꯑꯗꯨꯒꯤ ꯑꯩꯁꯨ ꯌꯦꯠꯂꯤꯕ, ꯈꯪꯉꯕ? ꯃꯁꯤ ꯇꯧꯔꯤꯁꯤ ꯌꯦꯡꯉꯨꯅꯦ꯫ ꯍꯅꯨꯊꯪꯗ ꯃꯆꯤꯟ ꯏꯀꯟ ꯀꯜꯂꯗꯅ꯫ ꯑꯩ, ꯆꯠꯂꯣ, ꯅꯁꯛꯇꯨ ꯌꯦꯡꯅꯤꯡꯗꯦ꯫ ꯆꯪꯈ꯭ꯔꯣ ꯆꯠꯂꯣ ꯏꯃꯨꯡꯗ꯫ ꯑꯣ, ꯍꯧꯖꯤꯛꯇꯤ ꯌꯦꯡꯅꯤꯡꯉꯝꯃꯔꯣꯏꯌꯦ꯫ ꯅꯍꯥꯟꯋꯥꯏ ꯂꯩꯁꯥꯔꯤꯉꯩ ꯃꯇꯝꯗꯗꯤ ꯑꯃꯨꯛꯇꯣꯏꯕ꯫ ꯌꯦꯡꯈꯤꯕꯁꯤꯅ, ꯌꯦꯡꯈꯤꯕꯁꯤꯅ꯫ ꯀꯩꯅꯣꯅꯦ ꯃꯁꯤ ꯍꯅꯨꯕꯤꯁꯤꯅ ꯉꯥꯡꯖ ꯁꯥꯏꯁꯤꯕꯣ? ꯆꯨꯝꯕꯨ ꯆꯨꯝꯗ꯭ꯔꯣ? ꯍꯩ, ꯀꯔꯤꯅꯣꯕ ꯍꯅꯨꯕꯤ ꯅꯪꯕꯣ? ꯅꯆꯥꯁꯤꯡ ꯑꯁꯤꯒꯤ ꯃꯥꯡꯗ ꯏꯀꯥꯏꯕꯒ ꯑꯝꯇ ꯈꯪꯗ꯭ꯔꯕꯣ? ꯃꯈꯣꯏ ꯄꯥꯕꯒꯤ ꯃꯑꯣꯡꯗꯣ ꯍꯦꯛ ꯅꯨꯡꯁꯤꯔꯛꯇꯕ꯫ ꯍꯣꯏꯅꯦ, ꯅꯨꯡꯁꯤꯕꯤꯔꯛꯇ꯭ꯔꯁꯨ ꯌꯥꯔꯦꯅꯦ꯫ ꯑꯣ, ꯌꯥꯔꯅꯤ ꯍꯧꯖꯤꯛꯇꯤ꯫ ꯑꯋꯥꯡꯒꯤ ꯇꯣꯝꯕꯤꯗꯣ ꯂꯨꯝꯕ ꯆꯠꯇꯨꯅ ꯂꯩꯔꯕꯅꯤꯅ꯫ ꯍꯩ, ꯀꯥꯏꯗꯩ ꯋꯥꯅꯣ ꯅꯪꯅ ꯍꯥꯏꯗꯨꯅ? ꯑꯩꯈꯣꯏꯁꯨꯅꯦ, ꯂꯣꯏꯅ ꯈꯪꯕꯖꯥꯠꯅꯤ꯫ ꯊꯣꯏꯅꯅꯦ, ꯈꯪꯁꯤꯟ ꯎꯁꯟꯅꯗꯅ ꯂꯩꯕꯒꯤ ꯋꯥꯅꯤ꯫ ꯍꯩ, ꯀꯩꯅꯣ ꯅꯪꯅ ꯉꯥꯡꯉꯤꯗꯨꯕꯣ? ꯅꯪꯅ ꯈꯜꯂꯤꯗꯨꯕꯨ ꯀꯩꯅꯣ? ꯃꯈꯣꯏ ꯄꯥꯕꯅ ꯅꯨꯃꯤꯗꯥꯡ ꯋꯥꯏꯔꯝ ꯊꯣꯛꯀꯅꯤ ꯍꯥꯏꯗꯅ ꯊꯣꯛꯈ꯭ꯔꯒ, ꯇꯣꯝꯕꯤꯒꯤ ꯆꯥ ꯕꯣꯔꯥ ꯌꯣꯟꯐꯝꯗ ꯍꯦꯛ ꯍꯦꯛ ꯂꯩꯕꯗꯣ ꯑꯩꯁꯨ ꯂꯣꯏꯅ ꯈꯪꯉꯤ꯫ ꯇꯣꯝꯕꯤ ꯌꯦꯡꯅꯅꯕ ꯍꯣꯠꯅꯕꯗ ꯑꯩꯒꯤ ꯁꯛꯁꯤꯗꯤ ꯌꯦꯡꯅꯤꯡꯗ꯭ꯔꯕ ꯅꯠꯇ꯭ꯔꯣ? ꯀꯩꯅꯣꯅꯦ ꯃꯁꯤꯅ ꯉꯥꯡꯖ ꯁꯥꯏꯁꯤꯕꯣ? ꯀꯥꯏ ꯀꯥꯏꯗꯩ ꯋꯥꯅꯣ ꯅꯪꯅ ꯄꯨꯁꯤꯜꯂꯛꯏꯁꯤꯕꯣ? ꯑꯩꯅ ꯑꯁꯦꯡꯕ ꯑꯆꯨꯝꯕ ꯍꯥꯏꯔꯛꯄꯁꯤꯗ ꯉꯛꯑꯝꯃꯅꯤꯅꯦ꯫ ꯍꯩ, ꯊꯣꯏꯅꯨ, ꯇꯥꯅꯤꯡꯗꯦ꯫ ꯍꯅꯨꯊꯪꯗꯅꯦ, ꯀꯔꯤ ꯊꯣꯏꯅ ꯉꯥꯡꯖ ꯁꯥꯏꯅꯣ? ꯑꯣ, ꯈꯪꯉꯦ, ꯈꯪꯉꯦ꯫ ꯅꯨꯃꯤꯗꯥꯡ ꯉꯥꯏꯍꯥꯛ ꯊꯣꯛꯄꯗ ꯃꯗꯨꯗꯤ ꯆꯥ ꯌꯣꯟꯐꯝ ꯑꯗꯨꯗ ꯆꯥ ꯊꯛꯄꯅꯤ꯫ ꯅꯪꯅ ꯉꯥꯡꯉꯤꯗꯨꯕꯨ ꯀꯩꯅꯣ? ꯍꯣ, ꯆꯥꯒꯤ ꯅꯃꯥꯗ ꯏꯔꯥꯡ ꯇꯧꯅꯔꯤꯕꯗꯣ ꯂꯣꯏ ꯈꯪꯉꯤ꯫ ꯍꯩ, ꯅꯪ ꯍꯧꯖꯤꯛ ꯐꯥꯒꯤ ꯐꯥꯒꯤꯗꯒꯤ ꯆꯩ ꯆꯥꯅꯤꯀꯣ, ꯆꯩ ꯆꯥꯅꯤ ꯍꯥꯏꯁꯤꯅꯤ꯫ ꯊꯣꯏꯅꯨꯁꯨ ꯍꯟꯕ ꯀꯧꯕ ꯂꯩꯇꯦ꯫ ꯌꯥꯝ ꯋꯥꯅꯅꯦ ꯑꯗꯨꯃꯥꯏꯅ ꯂꯩꯒꯗꯕꯒꯤ ꯁꯔꯨꯛꯄꯨꯗꯤ ꯌꯨꯝꯗ ꯀꯣꯛ ꯄꯨꯁꯤꯟꯕꯤꯔꯣ꯫ ꯃꯁꯛ ꯃꯇꯧ ꯐꯖꯕꯤ ꯇꯣꯝꯕꯤꯗꯣ ꯑꯩꯈꯣꯏꯅꯦ ꯀꯩꯝꯇ ꯍꯥꯏꯖꯔꯣꯏ꯫ ꯋꯥꯗꯣ ꯍꯥꯏꯔꯝꯂꯒ ꯊꯣꯏꯅꯨꯗꯨ ꯄꯨꯛ ꯍꯧꯒꯠꯇꯨꯅ ꯏꯃꯨꯡꯗ ꯆꯪꯈꯤ꯫ ꯇꯣꯝꯕꯗꯨ ꯃꯆꯤꯟꯗ ꯁꯣꯟꯗꯨꯅ ꯂꯩꯍꯧꯏ꯫ ꯑꯔꯣꯏꯕꯗ ꯃꯥꯅ ꯑꯣꯏꯅ ꯑꯗꯨꯝ ꯆꯨꯝꯁꯜꯂꯝꯃꯒ ꯆꯠꯈ꯭ꯔꯦꯅꯦ꯫ ꯃꯁꯦ ꯃꯔꯤꯗꯤ ꯁꯨꯛꯂꯩ ꯂꯩꯅꯗꯕ ꯇꯣꯝꯕꯤꯒꯤ ꯋꯥ ꯄꯨꯁꯤꯜꯂꯛꯂꯒ ꯃꯁꯤꯒꯤ ꯍꯅꯨꯕꯤꯁꯤꯗꯤ꯫ ꯆꯥꯛꯈꯨꯝꯗꯅ ꯊꯧꯕꯅ, "ꯀꯩꯅꯣ? ꯏꯃꯥꯒ ꯄꯥꯕꯒꯅ ꯃꯄꯥꯟꯗ ꯀꯟꯅ ꯉꯥꯡꯅꯔꯤꯁꯤꯅꯤ?" "ꯈꯪꯗꯦ ꯑꯩꯁꯨ꯫ ꯅꯨꯃꯤꯠ ꯇꯥꯁꯜꯂꯛꯄꯁꯤꯗ ꯂꯈꯝꯕꯤꯒ ꯂꯣꯏꯅ ꯆꯦꯟꯈꯤꯕ ꯇꯥꯔꯦ꯫ ꯑꯩꯗꯤꯅꯦ, ꯏꯃꯥꯒ ꯄꯥꯕꯒꯅ ꯈꯠꯅꯕꯁꯦ ꯇꯥꯕ ꯌꯥꯝ ꯅꯨꯡꯉꯥꯏ꯫" "ꯑꯦ, ꯇꯥꯕ ꯅꯨꯡꯉꯥꯏ ꯀꯥꯏꯗꯅ ꯈꯥꯝꯗꯣꯛꯀꯦꯗꯤ ꯍꯥꯏꯗꯗꯅ?" "ꯑꯗꯣ ꯍꯧꯖꯤꯛꯇꯤ ꯇꯣꯛꯈ꯭ꯔꯁꯤꯗꯤ꯫ ꯀꯩꯅꯣ ꯅꯪꯅ ꯊꯣꯡꯗꯣꯏ ꯇꯧꯔꯤꯗꯨꯕꯣ?" "ꯀꯥꯡꯁꯣꯏ ꯑꯣꯏꯅ ꯇꯧꯁꯤꯜꯂꯒꯦ꯫" "ꯐꯔꯦ, ꯐꯔꯦ꯫ ꯑꯗꯨꯗꯤ ꯆꯥꯛ ꯂꯣꯏꯕ ꯉꯥꯏꯕ ꯑꯣꯏꯅꯅꯦ, ꯑꯩ ꯑꯁ꯭ꯋꯥꯏꯐꯥꯎꯗ ꯊꯣꯛꯎꯈꯤꯒꯦ꯫" "ꯍꯣꯏ, ꯑꯗꯣ ꯄꯪꯀꯨꯏꯗꯤ ꯀꯨꯏꯔꯛꯀꯅꯨꯀꯣ꯫" "ꯍꯣꯏ, ꯍꯣꯏ꯫" ꯑꯁꯨꯝꯅ ꯊꯧꯕꯗꯨ ꯊꯣꯛꯈ꯭ꯔꯦ꯫ ꯉꯥꯏꯍꯥꯛꯀꯤ ꯃꯇꯨꯡꯗ ꯆꯥꯛꯈꯨꯝ ꯑꯗꯨꯗ ꯊꯣꯏꯕ ꯆꯪꯂꯛꯏ꯫ "ꯏꯇꯩꯃ, ꯀꯩ ꯍꯥꯏꯒꯦ ꯊꯣꯏꯕ?" "ꯑꯩꯒꯤ ꯆꯥꯛꯇꯣ ꯊꯤꯔꯨꯔꯅꯨ꯫" "ꯍꯩꯃꯥ, ꯀꯩꯗꯧꯔꯒꯦ?" "ꯑꯩ ꯄꯥꯔꯤ ꯍꯣꯏꯗ ꯆꯥꯎꯔꯒꯦ꯫" "ꯍꯣꯏ, ꯍꯣꯏ꯫" ꯑꯁꯤ ꯍꯥꯏꯔꯝꯗꯨꯅ ꯊꯣꯏꯕꯁꯨ ꯊꯣꯛꯈ꯭ꯔꯦ꯫ ꯅꯣꯡꯃꯒꯤ ꯅꯨꯃꯤꯠ ꯑꯃꯅꯤ, ꯑꯌꯨꯛꯀꯤ ꯃꯇꯝꯅꯤ꯫ ꯇꯣꯝꯕꯒ ꯊꯣꯏꯅꯨꯒꯗꯨ ꯁꯨꯃꯥꯡ ꯑꯗꯨꯗ ꯋꯥꯔꯤ ꯁꯥꯗꯨꯅ ꯂꯩ꯫ "ꯃꯃꯥ꯫" "ꯀꯩꯗꯧꯔꯒꯦ?" "ꯏꯆꯥꯅꯨꯄꯥ ꯑꯇꯣꯝꯕꯁꯤ ꯅꯨꯄꯤ ꯊꯤꯕꯒꯤ ꯃꯇꯝ ꯆꯞ ꯆꯥꯔꯦꯅꯦꯍꯦ꯫" "ꯆꯞ ꯆꯥꯔꯦ꯫" "ꯃꯥꯗꯪ ꯌꯨꯝ ꯄꯥꯟꯁꯤꯜꯂꯕꯗꯤ ꯑꯩꯁꯨ ꯋꯥꯈꯜꯁꯦ ꯈꯔꯗꯤ ꯌꯥꯡꯉꯅꯤ꯫" ꯇꯣꯝꯕ ꯃꯈꯥ ꯇꯥꯔꯛꯇꯨꯅ, "ꯃꯥꯕꯨ ꯃꯥꯒꯤ ꯈꯪꯅ ꯆꯥꯟꯅꯕꯒ ꯂꯩꯕ ꯖꯥꯠꯂꯣ?" "ꯑꯣ, ꯑꯗꯨꯝꯕ ꯑꯝꯇ ꯂꯩꯇꯦ ꯍꯥꯏꯕꯅꯤ꯫" "ꯅꯪꯅ ꯀꯝꯗꯧꯅ ꯈꯪꯉꯤꯕ?" "ꯑꯣ, ꯑꯩꯁꯦ ꯃꯃꯥꯅꯦ꯫" "ꯃꯃꯥꯅꯦ ꯍꯥꯏꯕꯕꯨꯗꯤ ꯑꯩꯁꯨ ꯈꯪꯉꯤꯅꯦꯍꯦ꯫ ꯑꯗꯨꯗ ꯀꯝꯗꯧꯅ ꯈꯪꯂꯤꯕꯅꯣ ꯍꯥꯏꯕꯒꯤ ꯋꯥꯅꯤ꯫" "ꯑꯣ, ꯅꯆꯥꯅꯨꯄꯥꯗ ꯑꯩꯅ ꯍꯪꯉꯕꯅꯤ, ꯂꯩꯇꯦ ꯍꯥꯏꯕꯅꯤ꯫" "ꯊꯣꯏꯅꯨ, ꯅꯪꯒꯤ ꯋꯥꯁꯤ ꯆꯨꯝꯗꯤ ꯆꯨꯝꯃꯦꯀꯣ?" "ꯍꯣꯏ, ꯆꯨꯝꯃꯦ, ꯑꯁꯦꯡꯕꯅꯤ꯫ ꯅꯆꯥꯅꯨꯄꯥꯒꯤ ꯃꯆꯤꯟꯗꯒꯤ ꯍꯥꯏꯔꯛꯑꯕꯅꯤ꯫" "ꯅꯪꯗꯤ ꯀꯔꯝꯕ ꯃꯇꯝꯗ, ꯀꯔꯝ ꯀꯥꯟꯗ ꯍꯪꯉꯤꯕ?" "ꯏꯆꯥꯅꯨꯄꯥ ꯑꯇꯣꯝꯕꯁꯦ ꯅꯨꯄꯤ ꯊꯤꯕ ꯃꯇꯝ ꯆꯥꯔꯦ ꯈꯪꯕ ꯀꯨꯏꯔꯦ ꯑꯩꯗꯤ꯫ ꯃꯈꯣꯏ ꯄꯥꯕꯗꯤ ꯍꯧꯖꯤꯛꯇ ꯈꯪꯗ ꯉꯥꯏꯔꯤ ꯃꯥꯜꯂꯤ꯫" "ꯃꯁꯤꯗꯤꯕ꯫" "ꯑꯗꯨꯅꯅꯦ, ꯑꯁꯦꯡꯕ ꯑꯃ ꯈꯪꯉꯒꯦ ꯍꯥꯏꯗꯅ ꯍꯪꯕ ꯀꯨꯏꯔꯕꯅꯤ꯫" "ꯐꯔꯦ, ꯐꯔꯦ, ꯃꯗꯨꯃ ꯈꯪꯉꯕꯗꯤ ꯏꯆꯥꯅꯨꯄꯥꯒꯤ ꯃꯧꯗꯣ ꯑꯩꯈꯣꯏꯅ ꯊꯤꯕꯤꯕ ꯇꯥꯔꯦꯗꯅ꯫" "ꯃꯈꯣꯏ ꯄꯥꯕ꯫" "ꯀꯩꯗꯧꯔꯒꯦ?" "ꯅꯨꯄꯤ ꯑꯃꯗꯤ ꯂꯩꯔꯕꯅꯤ꯫" "ꯀꯅꯥ ꯀꯝꯗꯧꯕꯅꯣ? ꯀꯔꯤꯅꯣꯗꯣ ꯃꯌꯦꯛ ꯁꯦꯡꯅ ꯍꯥꯏꯌꯨꯅꯦ꯫" "ꯑꯋꯥꯡ ꯈꯨꯜꯗꯒꯤꯅꯦ, ꯏꯄꯥꯝꯂꯣꯝꯒꯤ ꯏꯅꯝꯃꯁꯤꯡꯅ ꯁꯤꯜꯂꯛꯄꯅꯤ꯫ ꯅꯨꯄꯤ ꯃꯆꯥꯗꯣ ꯃꯁꯛ ꯃꯇꯧꯁꯨ ꯌꯥꯝꯅ ꯐꯖꯩ ꯍꯥꯏ꯫ ꯃꯈꯣꯏ ꯃꯆꯤꯟ ꯃꯅꯥꯎ ꯑꯍꯨꯝꯅꯦ ꯍꯥꯏ, ꯅꯨꯄꯥ ꯑꯅꯤ ꯑꯗꯨꯒ ꯅꯨꯄꯤꯗꯨꯃꯒ꯫ ꯑꯄꯣꯛꯄ ꯃꯄꯥꯗꯤ ꯂꯩꯔꯤ ꯍꯥꯏ, ꯑꯗꯨꯒ ꯃꯃꯥꯗꯨꯗꯤ ꯂꯩꯈꯤꯗ꯭ꯔ ꯃꯥꯜꯂꯦ꯫ ꯏꯃꯨꯡ ꯑꯗꯨꯒꯤ ꯅꯨꯄꯤꯒꯤ ꯊꯧꯗꯥꯡ ꯄꯨꯝꯕ ꯃꯥꯅ ꯂꯧꯗꯨꯅ ꯂꯩꯔꯤꯕꯅꯤ ꯍꯥꯏ꯫ ꯃꯃꯤꯡꯅꯅꯦ ꯇꯣꯝꯕꯤ ꯀꯧꯋꯦ ꯍꯥꯏꯌꯦ꯫" "ꯃꯤꯕꯨ ꯐꯕ ꯖꯥꯠꯂꯅꯦ?" "ꯃꯧ ꯐꯠꯇꯕꯗꯤ ꯑꯩꯗꯤ ꯄꯥꯝꯗꯦ꯫ ꯃꯧ ꯑꯍꯜꯒꯤ ꯑꯁꯨꯃꯥꯏꯅ ꯐꯔꯗꯤ ꯐꯔꯦ꯫" "ꯐꯅꯤꯗ, ꯀꯩꯗꯧꯕꯒꯤ ꯐꯔꯣꯏꯗꯧꯔꯤꯅꯣ? ꯃꯧ ꯑꯍꯜꯁꯤꯁꯨꯅꯦ, ꯌꯨꯝꯂꯣꯝꯒꯤ ꯏꯅꯝꯃ ꯍꯣꯏꯅ ꯁꯤꯜꯂꯛꯄꯅꯤ꯫ ꯑꯗꯨꯅ ꯃꯈꯣꯏꯅ ꯁꯤꯜꯂꯛꯄꯕꯨ ꯀꯩꯗꯧꯕꯩ ꯐꯔꯣꯏꯗꯣꯏꯅꯣ? ꯃꯈꯣꯏꯅꯁꯨꯅꯦ, ꯅꯨꯄꯤ ꯃꯆꯥꯗꯣ ꯌꯥꯝꯅ ꯐꯩ ꯍꯥꯏ꯫" "ꯃꯗꯨꯒꯤ ꯋꯥꯗꯣ ꯈꯟꯅꯕ ꯌꯥꯏ꯫" "ꯈꯟꯅꯕ ꯅꯠꯇꯦ, ꯁꯦꯡꯅ ꯁꯦꯡꯅ ꯍꯥꯏꯅꯔꯁꯤ꯫" "ꯑꯗꯨꯕꯨ ꯅꯍꯥꯟ ꯃꯈꯩ ꯑꯩꯉꯣꯟꯗ ꯍꯥꯏꯗ꯭ꯔꯤ ꯀꯩꯒꯤꯅꯣ?" "ꯍꯩꯃꯥ, ꯑꯗꯣ ꯉꯁꯤ ꯍꯥꯏꯔꯤꯁꯤꯗꯤ꯫" "ꯉꯁꯤ ꯑꯩꯅ ꯍꯧꯗꯣꯛꯑꯝꯗ꯭ꯔꯗꯤ ꯇꯣꯛꯑꯦꯅꯦ ꯑꯗꯨꯗꯤ꯫" "ꯑꯩꯁꯨꯅꯦ, ꯃꯈꯣꯏ ꯄꯥꯕꯅ ꯅꯆꯥꯅꯨꯄꯥꯒꯤ ꯋꯥ ꯍꯧꯗꯣꯔꯛꯂꯕ ꯀꯥꯟꯗ ꯍꯧꯗꯣꯛꯀꯦ ꯍꯥꯏꯗꯅ ꯂꯩꯕꯅꯤ꯫ ꯑꯁꯣꯝꯒꯁꯨ ꯐꯖꯅ ꯋꯥ ꯂꯣꯏꯊꯣꯛꯅꯕ ꯅꯠꯇꯦ꯫ ꯃꯈꯣꯏ ꯄꯥꯕ ꯌꯥꯎꯗꯅ ꯀꯃꯥꯏꯅ ꯋꯥ ꯂꯣꯏꯊꯣꯛꯅꯗꯣꯏꯅꯣ? ꯁꯨꯝ ꯆꯥꯎꯔꯥꯛꯄ ꯑꯃ ꯍꯥꯏꯅꯗꯨꯅ ꯂꯩꯕꯒꯤ ꯋꯥꯅꯤ꯫ ꯃꯗꯨꯅ ꯍꯦꯛꯇ ꯑꯣꯏꯔꯅꯤ ꯍꯥꯏꯕꯁꯨ ꯂꯩꯇꯦꯗ꯫ ꯃꯈꯣꯏ ꯄꯥꯕꯁꯤꯅꯅꯦ, ꯃꯔꯩ ꯑꯃ ꯌꯦꯠꯇꯣꯏꯒꯤ ꯑꯗꯨꯝ ꯇꯧꯔꯒ ꯂꯩꯔꯗꯅ꯫" "ꯍꯩ, ꯃꯔꯩꯒꯤ ꯋꯥ ꯅꯠꯇꯦꯅꯦ꯫" "ꯌꯥꯝ ꯑꯣꯏꯔꯝꯃꯔꯣꯏ꯫ ꯍꯌꯦꯡ ꯌꯨꯝꯂꯣꯝꯗ ꯆꯠꯇꯨꯅ ꯀꯔꯤꯅꯣ ꯍꯥꯏꯕꯗꯣ ꯇꯥꯟꯅꯔꯨꯔꯁꯤ꯫" "ꯑꯗꯨꯅ ꯐꯔꯅꯤ꯫" ꯅꯨꯄꯤ ꯃꯆꯥꯗꯨꯅꯕꯨ ꯐꯔꯕꯗꯤ ꯏꯃꯧ ꯅꯨꯄꯤ ꯍꯦꯛꯇ ꯑꯣꯏꯔꯗꯕꯅꯤ꯫ "ꯑꯣ, ꯍꯌꯦꯡꯗꯣ ꯆꯞ ꯆꯥꯕ ꯑꯃ ꯍꯥꯏꯅꯔꯒꯅꯦ, ꯌꯥꯕꯨ ꯌꯥꯅꯔꯕꯗꯤ ꯑꯐꯕ ꯅꯨꯃꯤꯠ ꯑꯃ ꯌꯦꯡꯂꯒ ꯅꯨꯄꯤ ꯃꯆꯥꯗꯣ ꯍꯥꯏꯖꯕ ꯆꯠꯅꯅꯕ꯫" "ꯌꯥꯕꯨ ꯌꯥꯔꯕꯗꯤ ꯃꯗꯨ ꯍꯦꯛꯇ ꯇꯧꯔꯗꯕꯅꯤ꯫ ꯑꯐꯕ ꯊꯕꯛ ꯍꯥꯏꯕꯁꯤꯗꯤ ꯄꯟꯊꯗꯨꯅ ꯂꯩꯕ ꯀꯥꯟꯅꯗꯦ꯫" "ꯑꯗꯨꯅꯤ꯫" "ꯑꯗꯣ ꯉꯥꯏꯈꯣ, ꯑꯃꯨꯛ ꯀꯩꯗꯧꯔꯒꯦ?" "ꯋꯥꯐꯝꯁꯦ ꯅꯆꯥꯅꯨꯄꯥꯗ ꯍꯥꯟꯅ ꯍꯧꯗꯣꯛꯑꯒ ꯃꯥꯒꯤ ꯑꯄꯥꯝ ꯄꯥꯝꯗ ꯍꯥꯟꯅ ꯈꯪꯗꯣꯛꯄꯅ ꯐꯔꯣꯏꯗ꯭ꯔꯣ? ꯍꯌꯦꯡꯋꯥꯏ ꯋꯥ ꯂꯣꯏꯁꯤꯟꯅꯔꯨꯔꯒ ꯑꯃꯨꯛ ꯅꯆꯥꯅꯨꯄꯥꯅ ꯄꯥꯝꯃꯤ ꯄꯥꯝꯗꯦ, ꯌꯥꯅꯤꯡꯉꯤ ꯌꯥꯅꯤꯡꯗꯦꯅ ꯇꯧꯔꯛꯂꯕꯗꯤ ꯑꯃꯨꯛ ꯀꯝꯗꯧꯅꯤ? ꯑꯗꯨꯅꯅꯦ, ꯅꯆꯥꯅꯨꯄꯥꯒꯤ ꯃꯔꯣꯜ ꯑꯃ ꯇꯥꯕꯅ ꯐꯒꯅꯤ꯫" ꯊꯣꯏꯅꯨ ꯃꯣꯃꯣꯟ ꯇꯧꯗꯨꯅ, "ꯅꯆꯥꯅꯨꯄꯥꯒꯤ ꯃꯆꯤꯟꯗꯤꯅꯦ, ꯑꯩꯅ ꯅꯍꯥꯟꯅ ꯍꯪꯉꯕꯅꯤ꯫" "ꯅꯪꯅ ꯍꯪꯉꯦꯕ?" "ꯍꯣꯏ, ꯍꯪꯉꯕꯅꯤ꯫" "ꯃꯥꯗꯤ ꯀꯔꯤ ꯍꯥꯏꯒꯦ?" "ꯑꯣ, ꯏꯃꯥꯒ ꯄꯥꯕꯒꯅ ꯁꯤꯟꯕꯗꯣ ꯑꯗꯨꯝ ꯌꯥꯔꯦ ꯍꯥꯏꯗꯅ ꯈꯨꯝꯂꯛꯂꯕꯅꯤ꯫" "ꯃꯥꯅꯕꯨ ꯌꯥꯔꯕꯗꯤ ꯋꯥ ꯂꯣꯏꯔꯦ ꯀꯩꯅꯣ꯫ ꯃꯧ ꯑꯅꯤ ꯁꯨꯔꯗꯤꯅꯦ, ꯑꯩꯁꯨ ꯊꯕꯛ ꯈꯔ ꯀꯣꯝꯃꯅꯤ꯫" "ꯈꯔ ꯀꯣꯝꯖꯔꯅꯤ ꯅꯪꯁꯨ꯫ ꯑꯗꯨꯗ ꯑꯩꯅ ꯌꯥꯝꯅ ꯄꯥꯈꯠꯄ ꯑꯃ ꯂꯩꯌꯦ꯫" "ꯀꯔꯤꯅꯣꯅꯦ ꯅꯪꯅ ꯄꯥꯈꯠꯂꯤꯕꯕꯣ?" "ꯑꯣ, ꯑꯩꯈꯣꯏꯅꯗꯤ ꯃꯧ ꯑꯅꯤ ꯁꯨꯔꯅꯤ ꯍꯥꯏꯗꯅ ꯍꯔꯥꯎꯔꯤꯕ꯫ ꯍꯧꯖꯤꯛ ꯃꯧ ꯑꯃꯈꯛꯇ ꯁꯨꯕꯁꯦ ꯁꯤꯒꯤ ꯐꯕꯒꯤ ꯋꯥꯅꯤ꯫ ꯍꯌꯦꯡꯋꯥꯏ ꯑꯅꯤ ꯁꯨꯖꯤꯜꯂꯛꯂꯒ ꯃꯧ ꯑꯅꯤꯗꯣ ꯅꯨꯡꯁꯤꯅꯔꯣꯏꯗ꯭ꯔꯥ ꯁꯤꯅꯤ ꯑꯩꯅ ꯄꯥꯈꯠꯂꯤꯁꯦ꯫ ꯃꯆꯤꯜ ꯃꯅꯥꯎ ꯐꯥꯎꯕ ꯅꯨꯡꯁꯤꯅꯗ꯭ꯔꯕꯗꯤ ꯅꯨꯡꯁꯤꯅꯗꯦ ꯍꯥꯏꯅꯔꯤꯕꯅꯤ꯫ ꯃꯧ ꯃꯈꯣꯏ ꯑꯅꯤꯅ ꯅꯨꯡꯁꯤꯅꯕ ꯉꯝꯗ꯭ꯔꯗꯤ ꯏꯃꯨꯡꯁꯦ ꯏꯔꯥꯡ ꯊꯣꯛꯀꯗꯣꯏꯅꯤ꯫ ꯏꯃꯨꯡ ꯏꯔꯥꯡ ꯊꯣꯛꯂꯕꯗꯤ ꯂꯣꯏꯔꯦ, ꯌꯨꯝꯁꯦ ꯌꯨꯝ ꯑꯣꯏꯅ ꯄꯥꯜꯂꯣꯏꯗꯧꯔꯤꯕꯅꯤ꯫ ꯌꯨꯝꯕꯥꯟ ꯃꯊꯣꯡ ꯆꯥꯗꯕ ꯌꯨꯝ ꯍꯥꯏꯕꯗꯣ ꯑꯣꯏꯒꯗꯧꯔꯤꯕꯅꯤ꯫ ꯃꯗꯨꯒꯤ ꯈꯜꯂꯨꯕꯗ ꯋꯥꯈꯜ ꯋꯥꯗꯕꯁꯨ ꯉꯝꯗꯦ꯫ ꯅꯨꯡꯁꯤꯅꯅ ꯂꯩꯔꯤꯕ ꯃꯆꯤꯟ ꯃꯅꯥꯎ ꯑꯅꯤꯁꯦ ꯍꯦꯛꯇ ꯅꯨꯡꯁꯤꯅꯔꯣꯏꯗꯧꯔꯤꯕꯅꯤ ꯌꯥꯅꯔꯛꯇ꯭ꯔꯕꯗꯤ꯫ ꯀꯩꯁꯨ ꯇꯧꯔꯣꯏꯗ ꯑꯗꯨꯝꯅ꯫ ꯑꯣ, ꯇꯧꯕꯨꯗꯤ ꯇꯧꯔꯦ ꯍꯥꯏꯕꯕꯨꯅꯦ, ꯁꯨꯝ ꯄꯥꯈꯠꯄꯒꯤ ꯋꯥꯅꯤ꯫ ꯍꯌꯦꯡ ꯈꯠꯅ ꯆꯩꯅꯕ ꯊꯣꯛꯇ꯭ꯔꯤꯉꯩꯗ ꯇꯣꯉꯥꯟ ꯇꯣꯉꯥꯟ ꯀꯣꯛ ꯄꯤꯖꯔꯒ ꯂꯣꯏꯔꯦꯗꯅ꯫ ꯑꯩꯗꯤꯅꯦ, ꯑꯗꯨꯝꯅ ꯇꯧꯕꯗꯣ ꯄꯥꯝꯗꯦ꯫ ꯃꯆꯤꯟ ꯃꯅꯥꯎ ꯑꯅꯤꯈꯛꯇ ꯂꯩꯕꯗꯅꯦ, ꯑꯁꯨꯝꯅ ꯇꯣꯉꯥꯟ ꯇꯣꯉꯥꯟ ꯂꯩꯍꯟꯕꯗꯣ꯫ ꯂꯩꯍꯟꯒꯅꯤ ꯍꯥꯏꯕꯒꯤ ꯋꯥ ꯅꯠꯇꯦꯅꯦ ꯑꯩꯅ ꯍꯥꯏꯁꯦ꯫ ꯅꯪꯅ ꯑꯗꯨꯝꯅ ꯈꯟꯕꯗꯣ ꯍꯌꯦꯡ ꯇꯉꯥꯏ ꯐꯗ꯭ꯔꯗꯤ ꯍꯥꯏꯕꯒꯤ ꯋꯥꯅꯤ꯫ ꯑꯣ, ꯃꯄꯨ ꯃꯥꯅ ꯆꯥꯟꯕꯤꯗꯨꯅꯅꯦ, ꯑꯩꯒꯤ ꯏꯃꯨꯡꯁꯤꯃꯇꯪꯗꯤ ꯀꯥꯏꯍꯟꯕꯤꯗꯕꯤ꯫ ꯌꯥꯔꯦ, ꯀꯩꯗꯧꯔꯒꯦ? ꯅꯪꯅ ꯄꯪꯈꯟꯗ ꯈꯟꯖꯤꯜ꯫ ꯑꯐꯕ ꯉꯥꯛꯇ ꯑꯗꯨꯝ ꯊꯣꯛꯂꯛꯀꯅꯤ꯫ ꯑꯣ, ꯈꯟꯖꯤꯟꯕꯒꯤ ꯋꯥ ꯅꯠꯇꯤꯌꯦ꯫ ꯌꯨꯝ ꯑꯃꯃꯝꯗꯒꯤ ꯂꯥꯛꯄꯅꯤꯅ ꯋꯥꯈꯜꯁꯨ ꯊꯃꯣꯏꯁꯨ ꯆꯥꯟꯅꯕ ꯍꯦꯛꯇ ꯋꯥꯠꯀꯗꯧꯔꯤꯕꯅꯤ꯫ ꯑꯗꯨꯗꯤ ꯀꯩꯅꯣ ꯅꯪꯅ ꯄꯥꯝꯃꯤꯁꯤꯕꯣ? ꯏꯆꯥꯅꯨꯄꯥ ꯑꯇꯣꯝꯕꯁꯤ ꯅꯨꯄꯤ ꯊꯤꯍꯜꯂꯒꯨꯝꯁꯦ ꯍꯥꯏꯔꯣ? ꯃꯧ ꯑꯅꯤ ꯁꯨꯔꯗꯤ ꯌꯨꯝ ꯀꯥꯏꯅꯤ ꯍꯥꯏꯗꯅ꯫ ꯑꯣ, ꯑꯗꯨ ꯍꯥꯏꯕ ꯅꯠꯇꯦ꯫ ꯌꯦꯡꯉꯣꯏ, ꯅꯪꯅ ꯍꯦꯟꯅ ꯈꯟꯕꯒꯤꯅꯤ꯫ ꯑꯗꯨꯝꯅ ꯀꯩꯗꯧꯅꯨꯡꯗ ꯈꯟꯒꯅꯨ꯫ ꯃꯤ ꯃꯧ ꯇꯔꯨꯛ ꯇꯔꯦꯠ ꯁꯨꯕ ꯐꯥꯎꯕ ꯌꯥꯝꯅ ꯅꯨꯡꯁꯤꯅꯅ ꯂꯩꯗ꯫ ꯍꯣꯏꯗ, ꯈꯟꯖꯤꯜꯂꯨꯔꯒ ꯀꯩꯗꯧꯅꯤ ꯍꯥꯏꯒꯦ? ꯃꯁꯤꯗꯤꯕ꯫ ꯍꯌꯦꯡꯗꯣ ꯌꯨꯝꯂꯣꯝꯗ ꯉꯟꯇꯥꯅ ꯆꯠꯅꯕ ꯇꯧꯁꯤ꯫ ꯅꯣꯡꯃ ꯅꯤꯅꯤꯒꯤ ꯃꯇꯨꯡꯗꯅꯤ ꯊꯧꯕꯒ ꯂꯥꯏꯖꯒꯗꯨ ꯇꯨꯝꯂꯝꯗꯥꯏꯒꯤ ꯋꯥꯔꯤ ꯁꯥꯗꯨꯅ ꯂꯩꯔꯝꯃꯤ꯫ ꯊꯧꯕꯅ, "ꯅꯣꯡꯁꯤꯅꯅꯦ, ꯆꯨꯒꯦ ꯍꯥꯏꯔꯒꯅ ꯆꯨꯔꯨꯗꯅ, ꯃꯇꯠ ꯃꯇꯠ ꯑꯃꯨꯛꯅ ꯍꯥꯡꯅꯤ, ꯑꯃꯨꯛꯅ ꯍꯦꯛꯇ ꯆꯨꯊꯔꯛꯀꯅꯤ꯫ ꯊꯕꯛꯀꯅꯦ ꯅꯤꯡꯊꯤꯅ ꯁꯨꯐꯝ ꯅꯣꯝꯐꯝ ꯑꯝꯇ ꯈꯪꯗ꯭ꯔꯦ꯫ ꯍꯥꯏꯒꯨꯝꯃꯗꯅ ꯍꯩꯅꯗꯕꯅ ꯂꯣꯏꯔꯦ꯫ ꯊꯕꯛ ꯑꯃꯠꯇ ꯇꯧꯐꯝ ꯈꯪꯗ꯭ꯔꯦ꯫ ꯑꯗꯨꯅꯤꯅꯦ ꯃꯈꯣꯏ ꯇꯥꯗꯅ ꯂꯧ ꯏꯁꯤꯡ ꯌꯥꯎꯗꯦ, ꯅꯣꯡ ꯆꯨ ꯆꯨ ꯍꯥꯏꯕꯗꯣ, ꯑꯗꯨꯗ ꯆꯨꯔꯛꯏꯕꯅꯤ꯫ ꯑꯗꯣ ꯍꯧꯖꯤꯛꯇꯤ ꯍꯥꯡꯕ ꯌꯥꯔꯦ꯫ ꯁꯨꯃꯥꯏ ꯁꯨꯝ ꯆꯨꯔ ꯂꯩꯔꯗꯤ ꯏꯁꯤꯡ ꯍꯦꯟꯅ ꯑꯃꯨꯛ ꯆꯥꯎꯁꯤꯜꯂꯛꯇꯣꯏꯅꯤ꯫ ꯈꯪꯖꯗ꯭ꯔꯦꯗ, ꯂꯧ ꯎꯕ ꯍꯩꯇꯕ ꯑꯩꯗꯤ꯫ ꯈꯪꯉꯣꯏ, ꯈꯪꯉꯣꯏ꯫" ꯂꯥꯏꯖꯅ ꯃꯈꯥ ꯇꯥꯔꯛꯇꯨꯅ, "ꯑꯗꯣ ꯃꯈꯣꯏ ꯇꯥꯗ, ꯀꯩꯗꯧꯔꯒꯦ? ꯑꯩꯈꯣꯏ ꯊꯣꯏꯕꯒꯤ ꯂꯨꯍꯣꯡꯕꯒꯤ ꯋꯥꯐꯝꯗꯨꯕꯨ ꯀꯔꯤ ꯍꯥꯏꯅꯔꯦ ꯍꯥꯏꯒꯦ?" "ꯍꯩꯃꯥ, ꯅꯪꯕꯨ ꯈꯪꯗ꯭ꯔꯤꯕꯣ?" "ꯈꯪꯗ꯭ꯔꯤ꯫ ꯊꯕꯛ ꯃꯌꯥꯝꯁꯤꯗ ꯏꯃꯥꯒ ꯉꯥꯛꯇ ꯋꯥꯔꯤ ꯁꯥꯕ ꯐꯥꯎꯕ ꯁꯪꯗꯦ꯫ ꯏꯃꯥꯅ ꯃꯔꯣꯜ ꯑꯃ ꯁꯪꯗꯕꯒ, ꯑꯩꯅ ꯃꯔꯣꯜ ꯑꯃ ꯁꯪꯗꯕꯒ꯫ ꯋꯥ ꯂꯣꯏꯁꯤꯟꯅꯔꯦꯅ ꯍꯥꯏꯕꯅꯤ꯫ ꯍꯌꯦꯡ ꯑꯍꯜꯁꯤꯡꯗꯣ ꯃꯥꯡꯒꯣꯜ ꯀꯥꯔꯨꯔꯅꯤ ꯍꯥꯏꯕꯅꯤ꯫" "ꯑꯗꯨꯗꯤ ꯂꯨꯍꯣꯡꯉꯅꯤꯅꯦ?" "ꯈꯔ ꯊꯨꯅ ꯍꯣꯡꯒꯗꯕ ꯃꯥꯜꯂꯤ꯫" "ꯀꯩꯒꯤꯅꯣ ꯊꯨꯅ ꯍꯣꯡꯗꯣꯏꯗꯤ?" "ꯃꯣꯏ ꯑꯁꯣꯝꯗꯒꯤ ꯊꯨꯅ ꯍꯣꯡꯅꯤꯡꯕ ꯑꯣꯏꯔ ꯃꯥꯜꯂꯦ꯫" ꯂꯥꯏꯖ ꯃꯣꯃꯣꯟ ꯇꯧꯗꯨꯅ, "ꯊꯧꯕ ꯂꯨꯍꯣꯡꯉꯗꯤ ꯌꯥꯝ ꯐꯔꯅꯤ꯫ ꯃꯧ ꯏꯇꯣꯝꯇ ꯂꯩꯕꯁꯦ ꯅꯨꯡꯉꯥꯏꯇꯦ꯫ ꯃꯧ ꯑꯅꯤ ꯁꯨꯔꯗꯤ ꯇꯥꯊꯣꯛ ꯇꯥꯁꯤꯟ ꯇꯧꯗꯅ ꯐꯖꯅ ꯂꯩꯃꯤꯟꯅꯕ ꯌꯥꯔꯦ꯫" ꯑꯗꯣ ꯑꯩꯅ ꯅꯉꯣꯟꯗ ꯍꯥꯏꯒꯗꯕꯗꯤ, ꯃꯧ ꯑꯅꯤ ꯁꯨꯔꯦ ꯍꯥꯏꯗꯅ ꯈꯠꯅꯕ ꯌꯥꯗꯦ, ꯅꯨꯡꯁꯤꯅꯅ ꯂꯩꯒꯗꯕꯅꯤ꯫" "ꯀꯩꯅꯣ, ꯀꯩꯗꯧꯕꯩ ꯅꯨꯡꯁꯤꯅꯔꯣꯏꯗꯣꯏꯅꯣ? ꯍꯦꯛ ꯄꯣꯛꯃꯤꯟꯅꯕ ꯏꯆꯤꯜ ꯏꯅꯥꯎꯒꯨꯝꯅ ꯂꯩꯒꯗꯣꯏꯅꯤ꯫" "ꯑꯗꯨꯅꯤ, ꯑꯗꯨꯝꯅ ꯂꯩꯒꯗꯕꯅꯤ꯫" "ꯑꯩꯕꯨ ꯀꯔꯝꯕ ꯅꯨꯄꯤ ꯃꯥꯜꯂꯒꯦ? ꯑꯗꯨꯝꯅꯒ ꯇꯧꯒꯗꯕ ꯃꯥꯜꯂꯨꯔꯕ꯭ꯔꯕ?" "ꯃꯥꯟꯗꯦꯗ, ꯁꯨꯝ ꯍꯥꯏꯕꯅꯤ꯫ ꯑꯩꯒꯤ ꯃꯒꯨꯟꯗꯤ ꯃꯈꯣꯏ ꯇꯥꯗꯅ ꯍꯦꯟꯅ ꯈꯪꯉꯝꯒꯅꯤ꯫" "ꯑꯗꯨꯕꯨꯗꯤ ꯈꯪꯉꯤꯗ, ꯈꯨꯜ ꯂꯩꯀꯥꯏ ꯁ꯭ꯋꯥꯏꯗ ꯈ꯭ꯋꯥꯏꯗꯒꯤ ꯑꯐꯕ ꯃꯧꯅꯤ ꯍꯥꯏꯕꯗ ꯍꯥꯏꯅꯔꯤꯕꯅꯤꯅꯦ꯫" ꯂꯥꯏꯖ ꯃꯣꯃꯣꯟ ꯇꯧꯗꯨꯅ, "ꯑꯗꯨꯅꯤ꯫ ꯑꯗꯨꯗ ꯁꯨꯝ ꯑꯩꯅ ꯐꯠꯇꯕ ꯊꯣꯛꯍꯟꯅꯤꯡꯗꯕꯒꯤ ꯍꯥꯏꯕꯅꯤꯗ꯫ ꯅꯪꯅ ꯇꯧꯔꯣꯏ ꯍꯥꯏꯕꯗꯨꯗꯤ ꯑꯩꯁꯨ ꯈꯪꯉꯤ꯫ ꯌꯥꯝ ꯂꯩꯗꯅ, ꯍꯧꯖꯤꯛ ꯃꯧ ꯃꯁꯦꯟ ꯅꯨꯡꯁꯤꯅꯗꯕ, ꯑꯃꯅ ꯑꯃ ꯌꯦꯡꯁꯤꯟꯅꯗꯨꯅ, ꯃꯈꯣꯏ ꯃꯁꯦꯟ ꯅꯨꯡꯁꯤꯅꯗꯗꯨꯅ, ꯃꯗꯨꯅ ꯃꯔꯝ ꯑꯣꯏꯔꯒ ꯃꯆꯤꯟ ꯃꯅꯥꯎ ꯀꯥꯏꯅꯍꯟꯕ, ꯈꯠꯅꯍꯟꯕ, ꯑꯗꯨꯒꯨꯝꯕ ꯃꯌꯥꯝ ꯑꯃ ꯊꯣꯛꯇꯨꯅ ꯂꯩꯔꯤꯕꯅꯤ꯫ ꯑꯩꯅꯅꯦ, ꯃꯗꯣ ꯑꯩꯈꯣꯏꯒꯤ ꯏꯃꯨꯡꯁꯤꯗ ꯊꯣꯛꯍꯟꯅꯤꯡꯗꯕꯒꯤꯅꯤ꯫" "ꯑꯩꯁꯨ ꯈꯪꯉꯦ ꯃꯈꯣꯏ ꯇꯥꯗ꯫ ꯑꯗꯨꯒꯨꯝꯕꯗꯤ ꯀꯩꯗꯧꯅꯨꯡꯗ ꯊꯣꯛꯍꯜꯂꯣꯏꯗ꯫ ꯑꯗꯣ ꯑꯗꯨꯝꯅ ꯇꯧꯕꯗꯣ ꯅꯨꯄꯥꯒꯤ ꯃꯈꯥꯁꯨ ꯌꯥꯝꯅ ꯄꯣꯜꯂꯤꯗ꯫" "ꯑꯗꯨꯕꯨꯗꯤ ꯅꯪꯅ ꯍꯥꯏꯗꯣ ꯌꯥꯝ ꯆꯨꯝꯃꯤ꯫ ꯑꯗꯣ ꯃꯈꯣꯏ ꯇꯥꯗ, ꯏꯅꯥꯎꯅꯨꯄꯤ ꯑꯣꯏꯒꯗꯧꯔꯤꯕꯗꯨꯕꯨ ꯃꯁꯛ ꯃꯇꯧꯕꯨ ꯀꯝꯗꯧꯕꯖꯥꯠꯅꯣ?" "ꯏꯃꯥꯍꯣꯏ, ꯏꯅꯦꯍꯣꯏꯅ ꯍꯥꯏꯅꯕ ꯁꯨꯝ ꯇꯥꯕꯗ ꯅꯪꯒꯨꯝꯅ ꯃꯁꯛ ꯐꯖꯩ ꯍꯥꯏꯅꯦ꯫" "ꯑꯁ, ꯆꯨꯝꯅ ꯑꯗꯨꯝ ꯐꯖꯩ ꯍꯥꯏꯕ ꯌꯥꯕꯗꯨꯕꯨ ꯑꯩ ꯑꯃꯨꯛ ꯇꯞꯁꯤꯜꯂꯛꯏ꯫ ꯏꯃꯥꯍꯣꯏꯅ ꯇꯞꯄꯗꯨꯗ ꯑꯩꯁꯨ ꯇꯞꯄꯅꯤ ꯀꯩꯅꯣ꯫ ꯑꯗꯣ ꯃꯃꯤꯡꯕꯨ ꯀꯔꯤ ꯀꯧꯖꯥꯠꯅꯣ?" "ꯃꯃꯤꯡꯗꯣ ꯇꯣꯝꯕꯤ ꯍꯥꯏꯕ ꯑꯣꯏꯔ ꯃꯥꯜꯂꯦ꯫" ꯂꯥꯏꯖꯗꯨ ꯃꯥꯏꯊꯣꯡ ꯈꯖꯤꯛ ꯁꯨꯛꯆꯤꯜꯂꯤ ꯃꯥꯒꯤ ꯅꯨꯄꯤꯒꯤ ꯃꯑꯣꯡꯗꯨꯗ꯫ "ꯀꯩꯗꯧꯔꯦ ꯁꯨꯛꯇꯣꯔꯛꯏꯗꯨꯅ?" "ꯀꯩꯁꯨ ꯇꯧꯗꯦ꯫ ꯑꯗꯣ ꯃꯈꯣꯏ ꯇꯥꯗ ꯀꯔꯤ ꯂꯝꯗꯩꯅꯣ?" "ꯑꯋꯥꯡ ꯈꯨꯜꯗꯒꯤꯅꯦ꯫ ꯅꯈꯣꯏ ꯈꯨꯜꯒ ꯊꯪꯅꯕꯗꯣ꯫ ꯍꯌꯦꯡ ꯅꯄꯥꯝ ꯆꯠꯄꯗ ꯄꯨꯟꯅ ꯄꯨꯟꯅ ꯍꯧꯅꯗꯨꯅ ꯅꯆꯤꯟ ꯅꯅꯥꯎ ꯆꯠꯃꯤꯟꯅꯕ ꯌꯥꯔꯦ꯫" ꯂꯥꯏꯖꯗꯨ ꯃꯥꯏꯊꯣꯡ ꯍꯦꯟꯅ ꯁꯨꯛꯇꯨꯅ, "ꯑꯋꯥꯡ ꯈꯨꯜꯗꯒꯤꯅꯦ ꯍꯥꯏꯕ?" "ꯃꯥꯅꯦ꯫" "ꯃꯆꯤꯟ ꯃꯅꯥꯎꯗꯤ ꯀꯌꯥꯅꯤ ꯍꯥꯏꯒꯦ?" "ꯑꯍꯨꯝ ꯑꯣꯏꯔ ꯃꯥꯜꯂꯦ꯫ ꯅꯨꯄꯤ ꯃꯇꯣꯝꯇ ꯑꯣꯏꯔ ꯃꯥꯜꯂꯦ꯫" ꯂꯥꯏꯖꯗꯨ ꯃꯥꯅ ꯈꯪꯕꯒꯨꯝꯅ, "ꯃꯃꯥ ꯂꯩꯇ꯭ꯔꯕ ꯅꯠꯇ꯭ꯔꯣ?" "ꯂꯩꯇ꯭ꯔꯦ ꯍꯥꯏꯕꯅꯤ꯫" "ꯃꯄꯥꯗꯨꯒꯤ ꯃꯃꯤꯡꯗꯣ ꯅꯤꯡꯊꯧꯔꯦꯜ ꯀꯧꯕ꯭ꯔꯥ?" "ꯍꯩꯃꯥ, ꯅꯪꯗꯤ ꯀꯃꯥꯏ ꯈꯪꯉꯤꯕ?" "ꯑꯁ, ꯁꯨꯝ ꯏꯃꯥꯍꯣꯏꯅ ꯍꯥꯏꯅꯕꯗꯣ ꯇꯥꯕꯅꯦꯕ꯫" "ꯅꯤꯡꯊꯧꯔꯦꯜ ꯀꯧꯕꯅꯤ꯫ ꯃꯄꯥꯗꯣ ꯑꯃꯥꯏꯕ ꯑꯐꯥꯎꯕ ꯑꯃꯅꯤ꯫ ꯃꯤꯅ ꯃꯁꯛ ꯌꯥꯝꯅ ꯈꯪꯅꯕꯅꯤ꯫" ꯂꯥꯏꯖꯗꯣ ꯈꯨꯝꯃꯛꯇꯦ, ꯇꯨꯃꯤꯟ ꯂꯩ꯫ ꯊꯧꯕꯅ ꯃꯈꯥ ꯇꯥꯗꯨꯅ, "ꯅꯈꯣꯏ ꯏꯃꯥꯁꯨ ꯑꯃꯥꯏꯕꯤ ꯑꯐꯥꯎꯕꯤ ꯃꯃꯤꯡ ꯆꯠꯄꯤꯅꯤꯗꯣ꯫ ꯅꯈꯣꯏ ꯑꯅꯤ ꯅꯆꯤꯟ ꯅꯅꯥꯎꯅꯤ ꯍꯥꯏꯕꯗ ꯆꯞ ꯆꯥꯔꯦ꯫" ꯂꯥꯏꯖ ꯅꯣꯛꯐꯦꯠ ꯇꯧꯁꯤꯟꯅꯗꯨꯅ, "ꯆꯞ ꯆꯥꯔꯦ꯫" ꯊꯧꯕꯅ, "ꯑꯗꯣ ꯂꯥꯏꯖ, ꯇꯨꯝꯅꯕ ꯇꯧꯔꯁꯤꯀꯣ, ꯑꯩ ꯌꯥꯝ ꯇꯨꯝꯅꯤꯡꯉꯤ꯫" "ꯑꯗꯣ ꯃꯈꯣꯏ ꯇꯥꯗ?" ꯊꯧꯕꯗꯤ ꯇꯨꯝꯅꯤꯡꯉꯦ ꯍꯥꯏꯗꯨꯅ ꯇꯨꯝꯈ꯭ꯔꯦ꯫ ꯂꯥꯏꯖ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ꯫ "ꯑꯣ, ꯇꯣꯝꯕꯤ, ꯅꯪ ꯑꯣꯏꯔꯦꯀꯣ ꯌꯨꯝꯁꯤꯗ ꯂꯥꯛꯇꯣꯏꯁꯦ?" ꯅꯣꯡꯃꯒꯤ ꯅꯨꯃꯤꯠ ꯑꯃꯅꯤ ꯂꯥꯏꯖ ꯃꯄꯥꯝꯗ ꯂꯥꯛꯇꯨꯅ ꯃꯃꯥ ꯑꯌꯤꯡꯕꯤꯒ ꯋꯥꯔꯤ ꯁꯥꯟꯅꯔꯝꯃꯤ꯫ ꯃꯃꯥ ꯑꯌꯤꯡꯕꯤꯅ, "ꯅꯠꯇꯦ, ꯅꯪꯕꯨ ꯅꯍꯥꯟꯅ ꯏꯃꯥꯗ ꯂꯥꯛꯇꯨꯅ ꯍꯥꯏꯕ ꯌꯥꯗ꯭ꯔꯣ?" "ꯏꯃꯥ, ꯑꯩꯁꯨ ꯊꯕꯛ ꯆꯤꯟꯃꯟꯗꯅ ꯂꯥꯛꯀꯦ ꯇꯧꯔꯒ ꯂꯥꯛꯇ꯭ꯔꯦ꯫ ꯃꯇꯝꯁꯦ ꯀꯥꯏꯊꯣꯛꯄ ꯁꯪꯗꯕꯒꯤꯅꯤ꯫" "ꯍꯩ, ꯅꯪꯒꯤ ꯊꯕꯛꯇꯨꯅ ꯍꯦꯟꯅ ꯂꯨꯕ ꯅꯠꯇꯦ꯫" "ꯏꯃꯥ, ꯅꯪꯕꯨ ꯃꯗꯨꯕꯨ ꯑꯝꯇ ꯈꯪꯍꯧꯗ꯭ꯔꯕꯣ? ꯊꯤꯡꯍꯧꯅꯕ ꯇꯧꯗ꯭ꯔꯤꯗꯨꯕꯣ?" "ꯏꯃꯥ, ꯑꯩꯅ ꯍꯥꯟꯅ ꯈꯪꯂꯝꯂꯕꯗꯤꯅꯦ, ꯊꯤꯡꯉꯝꯒꯗꯕꯅꯤ꯫ ꯀꯅꯥꯅ ꯈꯪꯅꯤ, ꯃꯈꯣꯏ ꯑꯣꯏꯔꯝꯒꯅꯤ ꯍꯥꯏꯕꯗꯤ ꯈꯜꯂꯨꯗꯦ꯫ ꯃꯈꯣꯏꯒꯤ ꯋꯥꯈꯜ ꯅꯣꯡꯃꯇꯁꯨ ꯈꯜꯂꯨꯗꯦ꯫ ꯑꯗꯨꯕꯨ ꯑꯩꯅ ꯈꯪꯂꯛꯄ ꯃꯇꯝꯗꯗꯤ ꯂꯨꯍꯣꯡꯅꯕ ꯑꯍꯜ ꯂꯃꯟꯁꯤꯡꯅ ꯋꯥꯐꯝ ꯄꯨꯝꯕ ꯂꯣꯏꯅ ꯂꯣꯏꯁꯤꯟꯅꯗꯨꯅ ꯂꯩꯔꯝꯂꯦ꯫ ꯑꯍꯜ ꯂꯃꯟꯅ ꯌꯥꯅꯔꯝꯂꯕ ꯋꯥꯗꯨꯗ ꯏꯃꯥ, ꯑꯩꯅ ꯀꯔꯤ ꯍꯥꯏꯔꯨꯗꯣꯏꯅꯣ? ꯑꯩꯁꯨ ꯉꯛꯂꯤꯕꯅꯤ, ꯃꯈꯣꯏꯒꯤ ꯏꯃꯨꯡ ꯑꯣꯏꯔꯝꯕꯗꯨꯗ꯫ ꯑꯣꯟꯊꯣꯛꯄ ꯏꯃꯨꯡ ꯑꯃꯒ ꯏꯆꯥꯒ ꯃꯧ ꯑꯣꯏꯃꯤꯟꯅꯗꯧꯔꯤꯗ꯫ ꯑꯩ ꯃꯗꯨꯏ ꯅꯨꯄꯤꯗꯨꯒ ꯂꯩꯃꯤꯟꯅꯅꯤ ꯈꯜꯂꯨꯕꯗꯅꯦ, ꯏꯁꯥꯁꯦ ꯌꯥꯝ ꯍꯩꯅꯗꯦ ꯏꯃꯥ꯫ ꯏꯃꯥꯁꯨꯅꯤ, ꯃꯈꯣꯏꯒꯤ ꯃꯄꯥꯗꯨꯒ ꯊꯦꯡꯅꯒꯗꯕꯗꯣ ꯌꯥꯝꯅ ꯇꯜꯂꯤ꯫ ꯏꯃꯥ, ꯍꯧꯖꯤꯛꯄꯨ ꯀꯩꯝꯇ ꯇꯧꯕ ꯌꯥꯔꯔꯣꯏꯗ꯭ꯔꯣ?" ꯃꯃꯥ ꯑꯌꯤꯡꯕꯤꯅ, "ꯂꯨꯍꯣꯡꯒꯗꯕ ꯅꯣꯡꯃ ꯅꯤꯅꯤ ꯈꯛꯇ ꯉꯥꯏꯔꯕ ꯃꯇꯝ ꯑꯁꯤꯗ ꯀꯩꯅꯣ ꯑꯩꯈꯣꯏꯅ ꯇꯧꯗꯣꯏꯁꯤꯕꯣ?" "ꯏꯃꯥ, ꯏꯃꯥꯕꯨ ꯑꯃꯥꯏꯕꯤ ꯑꯐꯥꯎꯕꯤ ꯅꯠꯇ꯭ꯔꯣ? ꯍꯩꯃꯥ, ꯑꯣꯏ ꯍꯥꯏꯗꯅ ꯃꯈꯣꯏꯅ ꯏꯆꯝ ꯆꯝꯕ ꯏꯃꯨꯡ ꯑꯣꯏꯔꯗꯤ ꯐꯩ꯫ ꯑꯩꯅ ꯇꯧꯔꯒ ꯃꯄꯥꯗꯨꯅ ꯇꯨꯃꯤꯟꯅ ꯂꯩꯒꯗ꯭ꯔꯣ?" ꯂꯥꯏꯖꯁꯨ ꯁꯥꯎꯅꯤꯡꯅ ꯍꯧꯈꯤꯕ ꯊꯧꯗꯣꯛꯁꯤꯡ ꯑꯗꯨ ꯅꯤꯡꯁꯤꯡꯗꯨꯅ, "ꯃꯇꯝ ꯑꯗꯨꯗ ꯑꯩꯅ ꯅꯨꯡꯁꯤꯅꯖꯒꯗꯕ ꯅꯨꯄꯥꯗꯣ ꯃꯥꯅ ꯃꯨꯟꯗꯨꯅ ꯈꯪꯅꯈꯤꯕꯅꯤ꯫ ꯑꯗꯨꯝꯅ ꯇꯧꯕꯗꯒꯤ ꯑꯩꯅ ꯁꯥꯎꯗꯨꯅ ꯏꯃꯥ ꯏꯕꯥꯅꯤ ꯇꯧꯔꯒ ꯊꯨꯒꯥꯏꯅꯕ ꯍꯣꯠꯅꯈꯤꯕꯅꯤ꯫ ꯊꯨꯒꯥꯏꯕꯁꯨ ꯉꯝꯈꯤ꯫ ꯃꯗꯨꯗꯒꯤ ꯃꯥꯅ ꯁꯥꯎꯔꯒ ꯑꯩꯈꯣꯏꯒꯤ ꯏꯃꯨꯡꯗ ꯑꯃꯗꯤ ꯃꯔꯨ ꯑꯣꯏꯅ ꯑꯩꯕꯨ ꯃꯥꯡꯅꯅꯕ ꯁꯤꯜꯂꯛꯈꯤꯕꯅꯤ꯫ ꯃꯈꯣꯏ ꯏꯃꯨꯡ ꯑꯃꯗꯤ ꯑꯩꯈꯣꯏ ꯏꯃꯨꯡ ꯌꯦꯡꯊꯤꯅꯕꯗꯨꯅ ꯃꯔꯝ ꯑꯣꯏꯔꯒ ꯃꯈꯣꯏꯒꯤꯅ ꯃꯃꯥ ꯑꯗꯨꯒ ꯑꯩꯒꯤꯅ ꯄꯥꯕ ꯂꯩꯈꯤꯗꯕꯅꯤ꯫ ꯃꯔꯝ ꯑꯁꯤꯅ ꯃꯈꯣꯏꯁꯨ ꯑꯩꯈꯣꯏꯁꯨ ꯌꯨꯝ ꯍꯣꯡꯗꯨꯅ ꯂꯩꯅꯈꯤꯕꯅꯤ꯫ ꯏꯃꯥꯒꯤ ꯏꯕꯦꯝꯃ, ꯃꯇꯝꯗꯨꯗ ꯇꯣꯝꯕꯤ ꯃꯍꯥꯛꯅ ꯑꯩꯉꯣꯟꯗ ꯍꯥꯏꯈꯤ, ꯑꯩꯒꯤ ꯄꯨꯟꯁꯤꯁꯤꯕꯨ ꯅꯨꯡꯉꯥꯏꯕ ꯁꯨꯡꯉꯝ ꯉꯝꯍꯜꯂꯣꯏ ꯍꯥꯏꯅ꯫ ꯃꯥꯒꯤ ꯅꯨꯡꯁꯤꯅꯕ ꯊꯨꯒꯥꯏꯕꯒꯤꯗꯃꯛꯇ ꯑꯩꯒꯤ ꯏꯃꯨꯡꯕꯨ ꯃꯥꯡ ꯇꯥꯛꯍꯟꯈꯤꯕꯅꯤ꯫ ꯑꯗꯨꯒ ꯍꯧꯖꯤꯛꯅ ꯑꯃꯨꯛ ꯃꯃꯥ ꯑꯌꯤꯡꯕꯤꯅ, "ꯑꯩꯈꯣꯏꯅꯅꯦ, ꯃꯈꯣꯏꯒ ꯂꯝꯕꯤ ꯇꯣꯉꯥꯟꯈ꯭ꯔꯕꯅꯤ꯫ ꯍꯧꯖꯤꯛꯅ ꯑꯃꯨꯛ, ꯏꯃꯥ, ꯃꯈꯣꯏꯒꯤꯁꯦ ꯊꯑꯣꯏꯅ ꯇꯧꯔꯛꯏꯕ ꯍꯥꯏꯕꯗꯨꯔꯥ?" "ꯏꯃꯥꯒꯤ ꯏꯕꯦꯝꯃ, ꯊꯑꯣꯏꯅ ꯇꯧꯕꯗꯤ ꯃꯥꯟꯗꯦ꯫ ꯑꯩꯈꯣꯏꯅ ꯃꯈꯣꯏꯗ ꯅꯛꯁꯤꯟꯅꯤꯡꯗ꯭ꯔꯤꯕ ꯑꯁꯤꯒꯨꯝꯅ ꯃꯈꯣꯏꯅꯁꯨ ꯑꯩꯈꯣꯏꯗ ꯅꯛꯁꯤꯟꯕ ꯄꯥꯝꯒꯗꯕ ꯅꯠꯇꯦ꯫ ꯃꯄꯥꯗꯣ ꯑꯃꯥꯏꯕ ꯑꯐꯥꯎꯕꯅꯤ꯫ ꯑꯗꯨꯒ ꯑꯩꯁꯨꯅꯦ, ꯍꯤꯔꯝ ꯑꯃꯗ ꯍꯦꯛꯇ ꯏꯕꯥꯅꯤꯗꯣ ꯍꯦꯟꯖꯤꯟꯅꯕ ꯉꯝꯕ ꯅꯠꯇꯦ꯫" "ꯑꯗꯨꯗꯤ ꯏꯃꯥ, ꯃꯈꯣꯏꯗ ꯍꯥꯟꯅ ꯈꯪꯍꯟꯕꯅ ꯐꯔꯣꯏꯗ꯭ꯔꯣ? ꯃꯈꯣꯏꯒꯤ ꯈꯣꯡꯐꯝꯗꯣ ꯍꯟꯗꯣꯛꯈꯤꯅꯕ?" "ꯏꯃꯥ, ꯑꯩꯅ ꯃꯁꯤ ꯍꯥꯏꯔꯤꯕꯁꯤꯒꯤ ꯃꯔꯝꯗꯤ ꯃꯈꯣꯏꯕꯨ ꯀꯤꯗꯨꯅ ꯍꯥꯏꯕꯗꯤ ꯅꯠꯇꯦ꯫ ꯏꯃꯥ ꯂꯩꯔꯤꯉꯩꯗ ꯑꯩꯅ ꯀꯅꯥꯕꯨꯁꯨ ꯀꯤꯕ ꯂꯩꯇꯦ꯫ ꯑꯗꯨꯕꯨ ꯑꯩꯒꯤ ꯌꯨꯝꯕꯥꯟꯕꯒꯤ ꯄꯨꯟꯁꯤ ꯑꯁꯤꯗ ꯃꯈꯜ ꯑꯃꯠꯇꯒꯤ ꯏꯔꯥꯡ ꯑꯗꯣ ꯑꯩ ꯊꯣꯛꯍꯟꯅꯤꯡꯗꯦ꯫ ꯌꯥꯝꯅ ꯋꯥꯏ ꯁꯪꯅ ꯂꯩꯅꯤꯡꯉꯤ꯫ ꯃꯈꯣꯏꯅ ꯌꯨꯝ ꯑꯗꯨꯗ ꯆꯪꯂꯛꯄ ꯍꯥꯏꯕꯁꯦ ꯑꯐꯕ ꯑꯣꯏꯒꯗꯕ ꯅꯠꯇꯦ꯫ ꯏꯃꯥ, ꯃꯃꯥꯡꯗ ꯑꯗꯨꯛ ꯊꯤꯅ ꯌꯥꯅꯈꯤꯗ꯭ꯔꯒ ꯃꯧ ꯃꯁꯦꯟꯅꯤ ꯍꯥꯏꯗꯨꯅ ꯀꯝꯗꯧꯅ ꯅꯨꯡꯁꯤꯅꯅ ꯂꯩꯕ ꯉꯝꯒꯅꯤ?" "ꯏꯃꯥꯒꯤ ꯏꯕꯦꯝꯃ, ꯑꯩꯅ ꯀꯩꯗꯧꯅꯨꯡꯗ ꯃꯥꯕꯨ ꯅꯨꯡꯁꯤꯕ ꯉꯝꯂꯣꯏ꯫ ꯃꯥꯅ ꯃꯔꯝ ꯑꯣꯏꯔꯒ ꯑꯩꯕꯨ ꯄꯣꯛꯄꯤꯕ ꯄꯥꯕ ꯂꯩꯈꯤꯗꯕꯅꯤ꯫ ꯑꯩꯈꯣꯏꯕꯨ ꯊꯥꯗꯣꯛꯇꯨꯅ ꯆꯠꯈꯤꯕꯅꯤ꯫ ꯑꯗꯨꯒ ꯃꯥꯅꯁꯨ ꯑꯩꯕꯨ ꯀꯩꯗꯧꯅꯨꯡꯗ ꯅꯨꯡꯁꯤꯕ ꯉꯝꯂꯣꯏ꯫ ꯌꯨꯝꯗꯨꯗ ꯏꯕꯥꯅꯤ ꯅꯨꯡꯁꯤꯅꯅ ꯂꯩꯕ ꯍꯥꯏꯕꯗꯨꯗꯤ ꯀꯩꯗꯧꯅꯨꯡꯗ ꯑꯣꯏꯊꯣꯛꯂꯣꯏ꯫ ꯌꯦꯡꯉꯣꯏ, ꯏꯃꯥ ꯋꯥ ꯍꯥꯏꯒꯦ꯫ ꯑꯃꯥꯏꯕ ꯅꯤꯡꯊꯧꯔꯦꯜ ꯑꯗꯣ ꯑꯩꯅ ꯃꯁꯛ ꯃꯨꯟꯅ ꯈꯪꯏ꯫ ꯑꯩꯈꯣꯏꯅ ꯃꯈꯣꯏꯒꯤ ꯈꯣꯡꯐꯝ ꯑꯗꯣ ꯍꯟꯗꯣꯛꯑꯣ ꯍꯥꯏꯔꯨꯕ ꯃꯇꯝꯗ ꯃꯈꯣꯏꯅ ꯑꯩꯈꯣꯏꯁꯨ ꯎꯁꯤꯠꯂꯣꯏ꯫ ꯃꯔꯝꯗꯤ ꯑꯩꯈꯣꯏꯅ ꯃꯣꯏ ꯀꯤꯔꯦ ꯃꯇꯥꯒꯨꯝꯅꯅꯦ꯫ ꯑꯗꯨꯒ ꯑꯩꯈꯣꯏꯅ ꯍꯥꯏꯔꯨꯕ ꯃꯇꯝꯗ ꯍꯔꯥꯎ ꯍꯔꯥꯎ ꯌꯥꯔꯛꯀꯗꯕ ꯅꯠꯇꯦ꯫ ꯅꯣꯡꯃ ꯅꯤꯅꯤ ꯈꯛꯇ ꯉꯥꯏꯔꯕ ꯃꯇꯝ ꯑꯁꯤꯗ ꯈꯪꯅ ꯈꯪꯅ ꯃꯈꯣꯏꯁꯨ ꯑꯗꯨꯝ ꯂꯥꯛꯀꯅꯤ꯫ ꯍꯥꯏꯔꯨꯔꯒ ꯏꯃꯥ ꯏꯆꯥꯒꯤ ꯋꯥ ꯃꯥꯡꯗꯨꯅ ꯇꯣꯛꯀꯅꯤ꯫ ꯑꯗꯨꯗꯤ ꯏꯃꯥ, ꯍꯧꯖꯤꯛ ꯑꯩꯈꯣꯏ ꯀꯩꯗꯧꯒꯅꯤ? ꯀꯔꯤꯕꯨ ꯇꯧꯔꯨꯅꯤ? ꯃꯈꯣꯏꯒ ꯃꯥꯌꯣꯛꯅꯕ ꯇꯥꯔꯦꯗꯅ꯫ ꯃꯈꯣꯏꯒ ꯃꯥꯌꯣꯛꯅꯕ? ꯃꯥꯌꯣꯛꯅꯕ ꯇꯥꯕꯅꯤ꯫ ꯏꯃꯥꯅ ꯃꯈꯣꯏꯒ ꯃꯥꯌꯣꯛꯅꯕ ꯃꯇꯝꯗ ꯑꯀꯤꯕ ꯀꯔꯤꯁꯨ ꯂꯩꯇꯦ꯫ ꯌꯦꯡꯉꯣꯏ, ꯏꯆꯥꯗ ꯊꯣꯛꯂꯛꯀꯗꯕ ꯐꯠꯇꯕ ꯄꯨꯝꯕ ꯏꯃꯥꯅ ꯂꯣꯏꯅ ꯉꯥꯛꯊꯣꯛꯀꯅꯤ꯫ ꯑꯌꯤꯡꯕꯤ ꯃꯆꯥꯅꯨꯄꯤꯕꯨ ꯊꯦꯝꯖꯤꯟꯕꯤꯗꯨꯅ, "ꯌꯦꯡꯉꯣꯏ, ꯏꯃꯥ ꯂꯩꯔꯤꯁꯤꯗꯤ꯫ ꯃꯁꯤꯒꯤꯗꯃꯛꯇꯗꯤ ꯀꯩꯁꯨ ꯈꯟꯒꯅꯨ꯫ ꯏꯃꯥ ꯂꯩꯔꯤꯁꯤꯅꯤ꯫ ꯏꯃꯥ ꯂꯩꯔꯤꯉꯩꯗ ꯅꯪꯅ ꯋꯥꯈꯜ ꯋꯥꯗꯨꯅ ꯂꯩꯒꯗꯕ ꯅꯠꯇꯦ꯫ ꯏꯆꯥꯒꯤꯗꯃꯛꯇ ꯏꯃꯥꯅ ꯇꯧꯕ ꯉꯝꯂꯣꯏꯗꯕ ꯀꯔꯤꯝꯇ ꯂꯩꯇꯦ꯫" ꯂꯥꯏꯖꯥꯁꯨ ꯃꯥꯒꯤ ꯑꯁꯥꯎꯕ ꯋꯥꯈꯜ ꯑꯗꯨ ꯈꯔ ꯐꯥꯊꯗꯨꯅ, "ꯍꯣꯏ ꯏꯃꯥ꯫ ꯌꯦꯡꯉꯣꯏ, ꯁꯤꯒꯤ ꯋꯥꯐꯝꯁꯦ ꯅꯈꯣꯏꯒꯤ ꯏꯃꯨꯡꯒꯤ ꯃꯤꯗꯤ ꯈꯪꯗꯕ ꯅꯠꯇ꯭ꯔꯣ?" "ꯈꯪꯗꯦ ꯏꯃꯥ꯫" "ꯈꯪꯍꯟꯕ ꯌꯥꯗꯦ꯫ ꯅꯄꯨꯔꯣꯏꯕꯅꯦ ꯍꯥꯏꯗꯅ ꯊꯧꯕꯗꯣ ꯑꯃꯨꯛ ꯈꯪꯍꯜꯂꯝꯒꯅꯤ꯫" "ꯈꯪꯍꯜꯂꯣꯏꯌꯦ, ꯏꯃꯥ꯫" "ꯑꯗꯨꯅꯤ, ꯈꯪꯍꯟꯕ ꯌꯥꯗꯦꯀꯣ꯫" "ꯍꯣꯏ, ꯏꯃꯥ꯫" "ꯑꯗꯣ ꯅꯪꯁꯨ ꯊꯦꯡꯈ꯭ꯔꯅꯤ, ꯆꯠꯅꯕ ꯇꯧꯔꯣ꯫" "ꯏꯃꯥ, ꯑꯩ ꯉꯁꯤꯗꯤ ꯌꯨꯝꯁꯤꯗ ꯂꯩꯔꯗꯕꯅꯤ, ꯍꯌꯦꯡ ꯉꯟꯇꯥꯅ ꯍꯜꯂꯒꯦ꯫" "ꯌꯥꯗꯧꯔꯤꯕ꯭ꯔꯅꯦ ꯅꯪꯕꯣ?" "ꯌꯥꯅꯤ, ꯏꯃꯥ, ꯀꯩꯁꯨ ꯇꯧꯔꯣꯏ꯫" "ꯌꯨꯝꯒꯤ ꯑꯍꯜ ꯂꯃꯟꯁꯤꯡꯗꯗꯤ ꯍꯥꯏꯔꯝꯕ ꯅꯠꯇ꯭ꯔꯣ?" "ꯍꯣꯏ, ꯏꯃꯥ, ꯅꯌꯥ ꯅꯨꯄꯥꯗꯁꯨ ꯂꯣꯏꯅ, ꯃꯈꯣꯏ ꯂꯣꯏꯅꯃꯛꯇ ꯍꯥꯏꯔꯝꯃꯤ꯫" "ꯐꯔꯦ, ꯐꯔꯦ, ꯅꯪꯅꯕꯨꯅꯦ ꯅꯤꯡꯊꯤꯅ ꯍꯥꯏꯔꯝꯂꯕꯗꯤ ꯉꯁꯤꯒꯤ ꯅꯨꯃꯤꯠꯁꯤꯃ ꯏꯃꯥ ꯏꯆꯥ ꯋꯥꯔꯤ ꯇꯥꯟꯅꯗꯨꯅ ꯑꯍꯥꯎꯕ ꯑꯃ ꯆꯥꯔꯒ ꯅꯨꯡꯉꯥꯏꯅ ꯂꯩꯊꯣꯛꯄ ꯍꯥꯏꯕꯗꯨꯅꯤ꯫" ꯂꯥꯏꯖꯁꯨ ꯇꯞꯅ, "ꯍꯣꯏ, ꯏꯃꯥ꯫" ꯑꯁꯨꯝꯅ ꯅꯣꯡꯃ ꯅꯤꯅꯤꯒꯤ ꯃꯇꯨꯡꯗꯗꯤ ꯊꯣꯏꯕꯒ ꯇꯣꯝꯕꯤꯒꯁꯨ ꯂꯨꯍꯣꯡꯂꯝꯃꯤ꯫ ꯇꯣꯝꯕꯤꯁꯨ ꯂꯥꯏꯖꯅ ꯃꯐꯝꯁꯤꯗ ꯃꯧ ꯑꯣꯏꯗꯨꯅ ꯂꯩꯔꯝꯕ ꯑꯗꯨꯗ ꯑꯉꯛꯄ ꯐꯥꯎꯏ, ꯑꯗꯨꯕꯨ ꯑꯅꯤꯃꯛ ꯍꯥꯟꯅꯒꯤ ꯊꯧꯗꯣꯛ ꯑꯗꯨ ꯂꯣꯠꯁꯤꯟꯅꯗꯨꯅ ꯑꯃꯅ ꯑꯃꯗ ꯋꯥ ꯉꯥꯡꯅꯗꯦ꯫ ꯇꯣꯝꯕꯤꯁꯨ ꯃꯄꯥꯝꯗ ꯂꯥꯛꯇꯨꯅ ꯃꯄꯥꯗ ꯄꯥꯎ ꯄꯨꯝꯅꯃꯛ ꯇꯝꯃꯤ꯫ ꯇꯣꯝꯕꯤꯅ, "ꯕꯥꯕꯥ, ꯑꯩꯗꯤ ꯃꯥꯒꯤ ꯃꯁꯛꯇꯣ ꯎꯕꯒ ꯄꯪꯁꯥꯎꯗ ꯁꯥꯎꯅꯤꯡꯉꯤ꯫" "ꯏꯄꯥꯒꯤ ꯇꯣꯝꯕꯤ, ꯉꯥꯏꯈꯣ, ꯁꯥꯎꯒꯠꯈꯤꯅꯨ, ꯑꯃꯨꯛꯇ ꯇꯞꯊꯧ꯫ ꯏꯄꯥ ꯏꯆꯥ ꯋꯥꯔꯤ ꯅꯤꯡꯊꯤꯅ ꯁꯥꯁꯤ꯫" ꯇꯣꯝꯕꯤꯗꯣ ꯃꯁꯥꯗꯣ ꯏꯁꯥꯎ ꯁꯥꯎꯅꯤꯡꯅ ꯂꯩꯔꯝꯃꯤ꯫ ꯃꯄꯥꯅ ꯑꯁꯨꯝꯅ ꯍꯥꯏꯔꯤ, "ꯂꯥꯏꯖꯗꯣ ꯑꯩꯈꯣꯏꯗꯤ ꯍꯥꯟꯅ ꯌꯨꯝ ꯑꯁꯤꯗ ꯃꯧ ꯑꯣꯏꯗꯨꯅ ꯂꯩ ꯍꯥꯏꯕꯗꯤ ꯈꯪꯗꯦ꯫ ꯑꯣꯏꯔꯝꯒꯅꯤ ꯍꯥꯏꯕꯁꯨ ꯅꯣꯡꯃꯇ ꯈꯜꯂꯨꯗꯦ꯫ ꯃꯈꯣꯏꯒ ꯑꯩꯈꯣꯏꯒ ꯂꯥꯞꯅꯈꯤꯕ ꯆꯍꯤ ꯀꯌꯥ ꯐꯥꯔꯦ꯫ ꯆꯍꯤ ꯌꯥꯝꯅ ꯍꯧꯈ꯭ꯔꯦ꯫ ꯃꯈꯣꯏꯒꯤ ꯏꯃꯨꯡꯗ ꯃꯧ ꯑꯃ ꯂꯩ ꯍꯥꯏꯕꯗꯤ ꯈꯪꯏ, ꯑꯗꯨꯕꯨ ꯂꯥꯏꯖ ꯑꯣꯏꯔꯝꯒꯅꯤ ꯍꯥꯏꯕꯗꯤ ꯈꯜꯂꯨꯗꯕꯅꯤ꯫" "ꯕꯥꯕꯥ, ꯌꯨꯝꯗꯨꯗ ꯃꯧ ꯑꯣꯏꯔꯒ ꯃꯥ ꯂꯩ ꯈꯪꯂꯝꯂꯕꯗꯤ ꯑꯩ ꯆꯪꯉꯝꯃꯣꯏꯗꯕꯅꯤ꯫ ꯃꯥꯅ ꯇꯧꯈꯤꯕ ꯊꯕꯛ ꯃꯌꯥꯝꯗꯨꯒ ꯍꯥꯏꯔꯨꯔꯕꯗꯤꯅꯦ, ꯑꯩ ꯏꯁꯥꯁꯦ ꯃꯈꯣꯏ ꯎꯕ ꯃꯇꯝꯗ ꯄꯪꯁꯥꯎꯗ ꯁꯥꯎꯅꯤꯡꯏ, ꯎꯕ ꯉꯝꯗꯦ꯫ ꯀꯩꯒꯤꯅꯣ ꯈꯪꯗꯦ, ꯃꯁꯤꯒꯤ ꯅꯨꯄꯤꯁꯤꯒ ꯑꯩꯒ ꯑꯃꯨꯛ ꯊꯦꯡꯅꯍꯜꯂꯤꯁꯦ꯫" "ꯌꯦꯡꯉꯣꯏ, ꯏꯄꯥꯒꯤ ꯏꯕꯦꯝꯃ, ꯏꯆꯥꯅ ꯁꯥꯎꯅꯤꯡꯂꯤꯕ ꯃꯗꯣ ꯏꯄꯥꯁꯨ ꯈꯪꯏ꯫ ꯃꯈꯣꯏꯅ ꯃꯔꯝ ꯑꯣꯏꯔꯒ ꯅꯃꯥꯗꯣ ꯑꯩꯈꯣꯏ ꯃꯌꯥꯝꯕꯨ ꯊꯥꯗꯣꯛꯇꯨꯅ ꯆꯠꯈ꯭ꯔꯤꯕꯅꯤ꯫ ꯉꯁꯤ ꯐꯥꯎꯕ ꯊꯃꯣꯏ ꯑꯁꯤꯗ ꯆꯩꯅꯥ ꯐꯪꯗꯨꯅ ꯂꯩꯔꯤꯕꯅꯤ꯫" "ꯕꯥꯕꯥ꯫" "ꯏꯆꯥꯁꯤꯗꯤ ꯀꯩꯝꯇ ꯈꯟꯕ ꯌꯥꯗꯦ, ꯅꯨꯡꯉꯥꯏꯅ ꯂꯩꯊꯣꯛ꯫ ꯃꯈꯣꯏꯅ ꯄꯨꯡꯍꯦꯟꯗ ꯍꯦꯟꯖꯤꯟꯕ ꯌꯥꯕ ꯅꯠꯇꯦꯀꯣ꯫ ꯃꯈꯣꯏꯒ ꯄꯥꯕꯒ ꯃꯥꯌꯣꯛ ꯌꯥꯕꯗꯤ ꯏꯔꯥꯏ ꯂꯥꯏꯕ ꯊꯕꯛꯅꯤ꯫ ꯃꯈꯣꯏꯅ ꯍꯧꯔꯛꯂꯕꯁꯨ ꯄꯥꯕꯅ ꯍꯦꯟꯅ ꯃꯈꯣꯏꯅ ꯇꯧꯔꯛꯂꯤꯕ ꯑꯗꯨꯗꯒꯤ ꯍꯦꯟꯖꯤꯟꯅ ꯇꯧꯒꯗꯧꯔꯤꯕꯅꯤ꯫ ꯅꯪ ꯄꯥꯕ ꯂꯩꯔꯤꯉꯩꯗ ꯅꯪꯅ ꯀꯔꯤꯒꯤ ꯋꯥꯒꯅꯤ? ꯏꯆꯥꯒꯤ ꯃꯐꯝꯗ ꯊꯣꯛꯂꯛꯄ ꯐꯠꯇꯕ ꯄꯨꯝꯕ ꯄꯥꯕꯅ ꯂꯣꯏꯅ ꯉꯥꯛꯊꯣꯛꯀꯅꯤ꯫ ꯃꯈꯣꯏꯅ ꯍꯦꯟꯖꯤꯟꯕ ꯉꯝꯍꯜꯂꯨ꯫ ꯏꯆꯥꯁꯤꯗꯤ ꯋꯥꯈꯜ ꯋꯥꯒꯅꯨ꯫ ꯅꯪ ꯇꯥꯆꯧꯍꯣꯏꯁꯨ ꯂꯩꯔꯤꯗꯅ꯫" "ꯕꯥꯕꯥ, ꯌꯨꯝ ꯄꯥꯜꯂꯕ ꯃꯇꯨꯡꯗꯗꯤ ꯑꯩ ꯏꯪꯅ ꯆꯤꯛꯅ ꯂꯩꯅꯤꯡꯕꯅꯤ꯫ ꯑꯗꯨꯕꯨ ꯃꯈꯣꯏꯒ ꯑꯃꯨꯛ ꯊꯦꯡꯅꯔꯦ꯫ ꯏꯄꯥꯁꯨ ꯅꯪꯅ ꯏꯪꯅ ꯆꯤꯛꯅ ꯂꯩꯕꯗꯣ ꯄꯥꯝꯃꯤꯅꯦ꯫ ꯑꯗꯨꯕꯨ ꯃꯈꯣꯏꯒ ꯊꯦꯡꯅꯔꯦ꯫ ꯃꯄꯨ ꯃꯥꯅ ꯊꯦꯡꯅꯧ ꯇꯝꯂꯝꯕꯅꯤꯅ ꯊꯣꯛꯂꯛꯄ ꯈꯨꯗꯤꯡꯃꯛ ꯃꯥꯌꯣꯛ ꯌꯥꯕ ꯇꯥꯔꯦꯗꯅ꯫" "ꯍꯣꯏ ꯄꯥꯕ꯫" ꯅꯤꯡꯊꯧꯔꯦꯜ ꯃꯈꯥ ꯇꯥꯗꯨꯅ, "ꯌꯦꯡꯉꯣꯏ, ꯏꯄꯥ ꯋꯥ ꯍꯥꯏꯒꯦ꯫" "ꯍꯣꯏ ꯄꯥꯕ꯫" "ꯌꯨꯝꯗꯨꯗ ꯂꯩꯔꯤꯕ ꯅꯀꯨ ꯅꯅꯦꯝꯕꯨ ꯂꯨꯅ ꯇꯧꯗꯨꯅ ꯅꯪꯉꯣꯟꯗ ꯍꯦꯟꯅ ꯅꯨꯡꯁꯤꯍꯜꯂꯛꯅꯕ ꯍꯣꯠꯅꯒꯗꯕ꯫ ꯃꯥꯗꯤ ꯍꯥꯟꯅ ꯌꯨꯝ ꯑꯗꯨꯗ ꯂꯩꯔꯛꯂꯕꯅꯤ꯫ ꯑꯍꯜ ꯑꯅꯤꯗꯨꯅ ꯀꯔꯤ ꯄꯥꯝꯃꯤ, ꯀꯔꯤ ꯄꯥꯝꯗꯦ ꯍꯥꯏꯕ ꯂꯣꯏꯅ ꯈꯪꯉꯝꯒꯅꯤ꯫ ꯑꯗꯨꯅ ꯃꯥꯅ ꯍꯦꯜꯍꯟꯕ ꯌꯥꯕ ꯅꯠꯇꯦ꯫ ꯅꯅꯦꯝ ꯅꯀꯨꯕꯨ ꯅꯪꯅ ꯁꯨꯝꯅꯅꯕ ꯍꯣꯠꯅꯒꯗꯕꯅꯤ꯫" "ꯍꯣꯏ ꯄꯥꯕ, ꯑꯩ ꯍꯣꯠꯅꯒꯦ꯫" "ꯃꯗꯨꯒꯤꯗꯤ ꯏꯆꯥꯅ ꯀꯩꯝꯇ ꯈꯟꯒꯅꯨ꯫ ꯅꯪꯅ ꯁꯨꯝꯕ ꯉꯝꯗ꯭ꯔꯦꯗꯅ ꯄꯥꯕꯗ ꯍꯥꯏꯔꯣ, ꯄꯥꯕ ꯇꯧꯒꯦ꯫" "ꯍꯣꯏ ꯄꯥꯕ, ꯃꯥꯅ ꯑꯩꯉꯣꯟꯗꯒꯤ ꯍꯦꯟꯖꯤꯟꯕ ꯉꯝꯒꯗꯕ ꯅꯠꯇꯦꯗ꯫" "ꯑꯗꯨꯅꯤꯗꯅ ꯏꯆꯥꯁꯤꯗꯤ꯫" ꯅꯤꯡꯊꯧꯔꯦꯜ ꯃꯈꯥ ꯇꯥꯗꯨꯅ, "ꯅꯪꯅ ꯃꯊꯪ ꯂꯥꯛꯄꯗꯅꯦ, ꯅꯅꯦꯝꯄꯣꯛꯀꯤ ꯐꯅꯦꯛ ꯃꯆꯦꯠ ꯑꯃ ꯄꯨꯗꯨꯅ ꯂꯥꯛꯎ꯫" "ꯍꯣꯏ ꯄꯥꯕ꯫" "ꯌꯦꯡꯉꯣꯏ, ꯏꯄꯥꯒꯤ ꯏꯕꯦꯝꯃ, ꯅꯪꯁꯨ ꯆꯠꯅꯅꯕ ꯇꯧ, ꯊꯦꯡꯈꯤꯅꯤ꯫ ꯍꯧꯖꯤꯛꯇꯤ ꯅꯅꯦꯝ ꯅꯀꯨꯅ ꯌꯥꯅꯅꯕ ꯆꯠꯀꯗꯕ ꯃꯇꯝ꯫ ꯑꯗꯨꯅ ꯃꯐꯝ ꯑꯁꯤꯗ ꯀꯨꯏꯅ ꯂꯩꯊꯣꯛꯀꯅꯨ, ꯌꯨꯝꯗ ꯍꯟꯅꯅꯕ ꯇꯧ꯫ ꯑꯗꯨꯒ ꯃꯐꯝꯁꯤꯗ ꯇꯣꯏꯅ ꯆꯠꯂꯤ ꯍꯥꯏꯕ ꯀꯅꯥꯝꯇꯗ ꯈꯪꯍꯟꯕ ꯌꯥꯔꯣꯏ꯫ ꯊꯕꯛ ꯑꯃ ꯆꯠꯄ ꯁꯥꯔꯒ ꯂꯥꯛꯎ꯫ ꯏꯃꯨꯡꯒꯤ ꯃꯤ ꯑꯃꯅ ꯍꯦꯛꯇ ꯈꯪꯈꯤꯕꯗ ꯃꯄꯥꯝꯗ ꯇꯣꯏꯅ ꯆꯠꯂꯤ ꯍꯥꯏꯗꯨꯅ ꯆꯤꯡꯅꯈꯤꯅꯤ꯫ ꯑꯗꯨꯒ ꯑꯍꯜ ꯂꯃꯟꯁꯤꯡꯅꯁꯨ ꯅꯨꯡꯁꯤꯔꯛꯑꯣꯏꯀꯣ꯫ ꯄꯪꯒꯅꯨ, ꯏꯄꯥꯒꯤ ꯏꯕꯦꯝꯃ, ꯄꯪꯒꯅꯨ꯫" "ꯍꯣꯏ ꯄꯥꯕ꯫" "ꯆꯠꯂꯣ, ꯆꯠꯂꯣ꯫ ꯅꯪ ꯇꯥꯆꯧꯗ ꯊꯤꯜꯍꯜꯂꯣ꯫ ꯅꯇꯣꯝꯇ ꯍꯟꯈꯤꯅꯨꯀꯣ, ꯃꯤ ꯐꯠꯇꯦ꯫" "ꯍꯣꯏ ꯄꯥꯕ꯫" ꯑꯁꯨꯝꯅ ꯇꯣꯝꯕꯤꯁꯨ ꯑꯃꯨꯛ ꯍꯟꯈꯤꯔꯝꯃꯤ꯫ ꯅꯨꯃꯤꯗꯥꯡꯒꯤ ꯃꯇꯝꯅꯤ꯫ ꯊꯣꯏꯕꯒ ꯇꯣꯝꯕꯤꯒꯗꯨ ꯋꯥꯔꯤ ꯁꯥꯗꯨꯅ ꯂꯩꯔꯝꯃꯤ꯫ ꯊꯣꯏꯕꯅ, "ꯅꯨꯃꯤꯗꯥꯡꯒꯤ ꯏꯟꯖꯥꯡꯗꯨꯕꯨ ꯀꯅꯥꯅ ꯊꯣꯡꯉꯤꯅꯣ?" "ꯀꯩꯗꯧꯔꯒꯦ? ꯍꯥꯏꯗ ꯍꯥꯏꯔꯛꯎꯅꯦ꯫ ꯀꯩꯗꯧꯔꯒꯦ? ꯅꯇꯩꯃꯅ ꯊꯣꯡꯕꯅꯤ꯫" "ꯍꯥꯎꯋꯦ ꯍꯥꯏꯒꯦ ꯇꯧꯕꯅꯤꯗ꯫ ꯑꯩꯈꯣꯏ ꯏꯇꯩꯃꯁꯦ ꯆꯥꯛ ꯏꯟꯖꯥꯡ ꯊꯣꯡꯕꯗꯤ ꯌꯥꯝ ꯍꯩꯕꯅꯤ꯫" ꯃꯄꯨꯔꯣꯏꯕꯒꯤ ꯋꯥꯗꯨꯗ ꯇꯣꯝꯕꯤꯗꯨ ꯃꯁꯥꯗ ꯌꯥꯝꯅ ꯁꯥꯎꯅꯤꯡꯕ ꯑꯃ ꯐꯥꯎꯔꯝꯃꯤ꯫ ꯍꯥꯟꯅꯗꯒꯤ ꯑꯗꯨꯛꯀꯤ ꯃꯇꯤꯛ ꯅꯨꯡꯁꯤꯅꯗꯅ ꯂꯩꯕ ꯃꯔꯝꯅ ꯃꯄꯨꯔꯣꯏꯕꯅ ꯂꯥꯏꯖꯕꯨ ꯊꯥꯒꯠꯂꯛꯄ ꯃꯇꯝꯗ ꯑꯗꯨꯛꯀꯤ ꯃꯇꯤꯛ ꯁꯥꯎꯅꯤꯡꯕ ꯐꯥꯎꯔꯤꯕꯅꯤ꯫ "ꯅꯈꯣꯏ ꯅꯇꯩꯃꯁꯦ ꯐꯕ꯭ꯔꯥ?" "ꯎꯝ, ꯌꯥꯝ ꯐꯕꯅꯤ꯫" "ꯑꯣ, ꯀꯩꯅꯣ ꯅꯪꯅ ꯑꯗꯨꯃꯥꯏꯅ ꯍꯪꯉꯤꯗꯨꯅ?" "ꯆꯨꯝꯅ ꯁꯨꯝ ꯍꯪꯕꯅꯤ꯫ ꯐꯕꯅꯤ ꯌꯥꯝꯅ꯫ ꯏꯃꯥꯒ ꯄꯥꯕꯒꯅꯁꯨ ꯌꯥꯝꯅ ꯂꯨꯅ ꯇꯧꯕꯅꯤ꯫ ꯑꯩꯈꯣꯏ ꯁ꯭ꯋꯥꯏ ꯈꯨꯜꯁꯤꯗꯁꯨ ꯏꯇꯩꯃꯃꯨꯛ ꯐꯕ ꯂꯩꯇꯦꯅ ꯍꯥꯏꯅꯔꯤꯕꯅꯤ꯫" ꯇꯣꯝꯕꯤꯗꯨ ꯈꯨꯝꯗꯦ, ꯇꯨꯃꯤꯟꯅ ꯂꯩꯔꯝꯃꯤ꯫ ꯊꯣꯏꯕ ꯃꯈꯥ ꯇꯥꯔꯛꯇꯨꯅ, "ꯌꯦꯡꯉꯣꯏ ꯇꯣꯝꯕꯤ, ꯑꯩꯈꯣꯏ ꯏꯃꯨꯡꯁꯤꯗ ꯂꯩꯔꯤꯕꯁꯦ ꯃꯧ ꯑꯅꯤꯈꯛꯇꯅꯤ꯫ ꯑꯗꯨꯅ ꯏꯇꯩꯃꯒ ꯅꯪꯒ ꯌꯥꯝꯅ ꯅꯨꯡꯁꯤꯅꯅ ꯂꯩꯒꯗꯕꯅꯤ꯫ ꯈꯠꯅ ꯆꯩꯅꯕ ꯊꯣꯛꯍꯟꯕ ꯌꯥꯕ ꯅꯠꯇꯦ꯫ ꯃꯤꯒꯤ ꯃꯥꯡꯗ ꯐꯖꯕ ꯅꯠꯇꯦ ꯈꯠꯅ ꯆꯩꯅꯕ ꯍꯥꯏꯕꯗꯣ꯫ ꯍꯦꯛ ꯄꯣꯛꯃꯤꯟꯅꯕ ꯅꯆꯤꯟ ꯅꯅꯥꯎꯒꯨꯝꯅ ꯂꯩꯃꯤꯟꯅꯒꯗꯕꯅꯤ꯫ ꯏꯇꯩꯃꯅ ꯅꯪꯉꯣꯟꯗ ꯈꯣꯟ ꯈꯖꯤꯛ ꯀꯟꯅ ꯆꯩꯔꯕꯁꯨ ꯅꯪꯅꯅꯦ ꯑꯣꯟꯈꯠꯇꯨꯅ ꯈꯨꯝꯕ ꯌꯥꯗꯦ, ꯈꯪꯉꯕ?" ꯇꯣꯝꯕꯤꯗꯨ ꯈꯨꯝꯅꯤꯡꯗꯅ ꯈꯨꯝꯂꯛꯏ, "ꯍꯣꯏ, ꯅꯨꯡꯁꯤꯅꯕ ꯍꯥꯏꯕꯁꯤꯗꯒꯤ ꯍꯦꯟꯕ ꯑꯃꯠꯇ ꯂꯩꯇꯕꯅꯤ꯫ ꯇꯥ ꯊꯣꯏꯕ, ꯇꯨꯝꯅꯕ ꯇꯧꯔꯁꯤꯔꯥ? ꯅꯪꯕꯨ ꯇꯨꯝꯅꯤꯡꯉꯕꯣ?" "ꯇꯨꯝꯅꯤꯡꯉꯦ꯫" "ꯍꯣꯏ, ꯍꯣꯏ, ꯇꯨꯝꯃꯁꯤ, ꯇꯨꯝꯃꯁꯤ꯫" ꯑꯌꯨꯛꯀꯤ ꯃꯇꯝꯅꯤ꯫ ꯇꯣꯝꯕꯤꯗꯨ ꯁꯨꯃꯥꯡꯗ ꯋꯥꯏ ꯇꯩꯗꯨꯅ ꯂꯩ꯫ ꯊꯣꯏꯅꯨꯁꯨ ꯁꯨꯃꯥꯡꯗꯨꯗ ꯃꯁꯝ ꯍꯥꯠꯇꯨꯅ ꯂꯩ꯫ ꯇꯥꯟꯖꯥꯗꯨꯗ ꯂꯥꯏꯖꯗꯨ ꯏꯃꯨꯡꯗꯒꯤ ꯊꯣꯛꯂꯛꯇꯨꯅ, "ꯏꯃꯥ!" "ꯀꯔꯤ ꯍꯥꯏꯒꯦ?" ꯂꯥꯏꯖ ꯃꯣꯃꯣꯟ ꯇꯧꯗꯨꯅ, "ꯏꯃꯥ, ꯑꯌꯨꯛꯁꯦ ꯀꯩ ꯏꯟꯖꯥꯡ ꯊꯣꯡꯉꯨꯒꯦ? ꯏꯃꯥꯅ ꯆꯥꯅꯤꯡꯕꯗꯣ ꯍꯥꯏꯕꯤꯌꯨ꯫ ꯅꯃꯧꯅ ꯆꯥꯛ ꯊꯣꯡꯕ ꯍꯧꯔꯒꯦ ꯇꯧꯕꯅꯤ꯫" ꯋꯥꯏ ꯇꯩꯗꯨꯅ ꯂꯩꯔꯤꯕꯤ ꯇꯣꯝꯕꯤꯅ, "ꯏꯆꯦ, ꯆꯥꯛꯇꯣ ꯑꯩꯅ ꯑꯣꯏꯅ ꯊꯣꯡꯕ ꯇꯥꯕꯅꯤ꯫ ꯏꯆꯦꯅ ꯉꯔꯥꯡꯁꯨ ꯊꯣꯡꯕꯅꯤꯅ꯫" ꯂꯥꯏꯖ ꯅꯣꯛꯁꯤꯟꯅꯗꯨꯅ, "ꯏꯆꯦ ꯑꯗꯨꯝ ꯊꯣꯡꯕꯤꯔꯒꯦ꯫" ꯇꯣꯝꯕꯤꯗꯣ ꯂꯥꯏꯖꯒꯤ ꯃꯇꯧꯗꯨꯗ ꯌꯥꯝ ꯁꯥꯎꯅꯤꯡꯉꯝꯃꯤ꯫ ꯋꯥꯈꯟꯗ ꯃꯇꯣꯝꯇꯁꯨ ꯈꯜꯂꯝꯃꯤ, "ꯑꯐꯕꯒꯁꯨ ꯁꯥꯔꯤ꯫ ꯃꯥꯅ ꯈꯜꯂꯤꯕ ꯋꯥꯈꯜꯁꯦ ꯑꯩꯅ ꯈꯪꯂꯣꯏꯗꯕꯁꯤ ꯃꯉꯥꯏꯔꯦ꯫" ꯃꯅꯦꯝ ꯊꯣꯏꯅꯨꯅ, "ꯈꯪꯗꯦꯅꯦꯍꯦ, ꯅꯆꯤꯟ ꯅꯅꯥꯎ ꯆꯪꯗꯅ ꯆꯥꯅꯤꯡꯕꯗꯣ ꯍꯦꯛꯇ ꯊꯣꯡꯉꯨ꯫ ꯏꯃꯥꯒꯤꯗꯤ ꯏꯌꯥꯗ ꯌꯥꯏ꯫" ꯂꯥꯏꯖꯅ ꯇꯣꯝꯕꯤꯗ ꯑꯣꯟꯁꯤꯟꯗꯨꯅ, "ꯏꯅꯥꯎ, ꯅꯪꯕꯨ ꯀꯔꯤ ꯆꯥꯅꯤꯡꯒꯦ? ꯅꯪꯅ ꯆꯥꯅꯤꯡꯕꯗꯣ ꯍꯥꯏꯌꯣ, ꯏꯆꯦ ꯊꯣꯡꯒꯦ꯫" "ꯏꯆꯦ, ꯑꯩꯗꯤ ꯏꯌꯥꯗ ꯌꯥꯏꯗ꯫ ꯏꯆꯦꯅ ꯑꯃꯕꯨ ꯊꯣꯡꯂꯕꯗꯤ ꯑꯗꯨꯝ ꯍꯥꯎꯏ꯫" "ꯐꯔꯦ, ꯐꯔꯦ, ꯑꯗꯨꯗꯤ ꯏꯆꯦ ꯌꯦꯡꯉꯒ ꯊꯣꯡꯉꯨꯔꯒꯦꯀꯣ꯫" ꯋꯥꯗꯣ ꯍꯥꯏꯔꯝꯂꯒ ꯂꯥꯏꯖ ꯆꯪꯈ꯭ꯔꯦ꯫ ꯇꯣꯝꯕꯤ ꯃꯥꯗꯤ ꯏꯁꯥꯎ ꯁꯥꯎꯅꯤꯡꯅ ꯂꯩꯍꯧꯔꯤ꯫ "ꯅꯆꯦꯁꯤ ꯌꯥꯝ ꯐꯕꯅꯤ꯫ ꯅꯆꯤꯟ ꯅꯅꯥꯎꯅ ꯑꯁꯨꯝꯅ ꯅꯨꯡꯁꯤꯅꯅ ꯂꯩꯕꯁꯤ ꯏꯅꯦꯝꯒꯤ ꯊꯃꯣꯏ ꯄꯦꯜꯂꯤ꯫" ꯇꯣꯝꯕꯤꯗꯤ ꯃꯅꯦꯝꯒꯤ ꯂꯥꯏꯖꯕꯨ ꯐꯩ ꯍꯥꯏꯕ ꯋꯥꯍꯩ ꯑꯗꯨꯗ ꯁꯥꯎꯅꯤꯡꯉꯤ, ꯑꯗꯨꯕꯨ ꯑꯁꯥꯎꯕꯗꯨ ꯎꯠꯊꯣꯛꯇꯅ ꯆꯤꯟꯕꯥꯜꯗ ꯃꯣꯃꯣꯟ ꯇꯧꯗꯨꯅ, "ꯍꯣꯏ ꯏꯃꯥ꯫" ꯅꯣꯡꯃ ꯅꯨꯡꯊꯤꯜꯒꯤ ꯃꯇꯝꯅꯤ꯫ ꯊꯣꯏꯅꯨꯗꯨ ꯃꯥꯡꯒꯣꯜ ꯑꯗꯨꯗ ꯃꯉꯛꯁꯝ ꯑꯗꯨꯗ ꯅꯣꯛꯃꯤ ꯅꯣꯛꯃꯤ ꯂꯤꯛ ꯑꯃ ꯁꯤꯗꯨꯅ ꯂꯩ꯫ ꯇꯟꯖꯥꯗꯨꯗ ꯂꯥꯏꯖꯗꯨ ꯏꯃꯨꯡꯗꯒꯤ ꯊꯣꯛꯂꯛꯏ꯫ ꯃꯗꯨ ꯎꯕꯗ ꯊꯣꯏꯅꯨꯅ ꯍꯥꯏꯔꯛꯏ, "ꯃꯧ ꯑꯍꯟ, ꯅꯪꯕꯨ ꯁꯤꯗ ꯑꯃꯨꯛꯇ ꯂꯥꯎꯅꯦꯍꯦ꯫" ꯂꯥꯏꯖꯁꯨ ꯃꯅꯦꯝ ꯊꯣꯏꯅꯨꯒꯤ ꯃꯅꯥꯛꯇ ꯆꯪꯉꯛꯇꯨꯅ, "ꯀꯩ ꯍꯥꯏꯒꯦ ꯏꯃꯥ?" "ꯌꯦꯡꯉꯨꯅꯦꯍꯦ, ꯏꯃꯥꯒꯤ ꯂꯤꯛꯁꯦ ꯐꯖꯕ꯭ꯔꯣ?" "ꯌꯥꯝ ꯐꯖꯩꯌꯦ ꯏꯃꯥ꯫" "ꯏꯃꯥꯗ ꯄꯛꯄ꯭ꯔꯣ?" "ꯌꯥꯝ ꯄꯛꯑꯦ ꯏꯃꯥ꯫ ꯑꯗꯣ ꯁꯤꯕꯨ ꯀꯥꯏꯗꯩꯅꯣ? ꯑꯁꯦꯡꯕꯔꯣ ꯏꯃꯥ?" "ꯑꯁꯦꯡꯕ ꯁꯅꯥꯅꯤ, ꯑꯁꯦꯡꯕ꯫" "ꯑꯁꯦꯡꯕꯅꯦ ꯍꯥꯏꯕ꯫ ꯅꯅꯥꯎ ꯅꯨꯄꯤ ꯇꯣꯝꯕꯤꯅꯅꯦ ꯏꯃꯥꯒꯤ ꯁꯥꯕꯤꯕꯅꯦꯌꯦ꯫" ꯋꯥꯗꯨ ꯇꯥꯕꯗ ꯂꯥꯏꯖꯗꯨ ꯃꯥꯏꯊꯣꯡ ꯑꯗꯨ ꯁꯨꯛꯏ꯫ ꯃꯅꯦꯝ ꯊꯣꯏꯅꯨꯗꯤ ꯃꯈꯥ ꯇꯥꯗꯨꯅ, "ꯅꯅꯥꯎ ꯅꯨꯄꯤꯁꯦ ꯑꯍꯥꯟꯕꯗꯗꯤ ꯋꯥꯒ ꯏꯉꯥꯡ ꯉꯥꯡꯗ꯭ꯔꯗꯅ ꯃꯕꯨꯛꯀ ꯌꯥꯝꯅ ꯂꯨꯔꯝꯒꯗꯕ ꯃꯥꯜꯂꯨꯔꯦ꯫ ꯑꯗꯨꯒꯗꯤ ꯃꯥꯗꯤ ꯌꯥꯝꯅ ꯐꯕꯤ, ꯃꯕꯨꯛꯆꯦꯜ ꯆꯥꯎꯕꯤ ꯑꯃ ꯑꯣꯏꯔꯒ ꯂꯩꯔꯝꯂꯦꯗꯅ꯫ ꯅꯨꯡꯁꯤꯕꯅ ꯑꯃꯨꯛ ꯇꯣꯏꯕ꯫" ꯃꯅꯦꯝꯅ ꯇꯣꯝꯕꯤꯕꯨ ꯊꯥꯒꯠꯄ ꯎꯕꯗ ꯂꯥꯏꯖ ꯌꯥꯝ ꯁꯥꯎꯅꯤꯡꯉꯝꯃꯤ꯫ ꯊꯣꯏꯅꯨꯅ, "ꯁꯦ ꯁꯦ, ꯂꯤꯛꯁꯦ ꯑꯝꯇ ꯁꯤꯖꯤꯜꯂꯛꯎ꯫" "ꯍꯣꯏ ꯏꯃꯥ꯫" ꯂꯥꯏꯖ ꯃꯅꯦꯝꯒꯤ ꯂꯤꯛꯇꯨ ꯁꯤꯖꯤꯟꯕꯤꯔꯝꯃꯤ꯫ ꯊꯣꯏꯅꯨꯗꯤ ꯍꯔꯥꯎꯅ, "ꯀꯌꯥꯗ ꯅꯨꯡꯁꯤꯔꯦꯁꯦ, ꯃꯅꯦꯝ ꯑꯩꯒꯤꯗꯃꯛꯇ ꯂꯤꯛꯀ ꯁꯥꯕꯤꯗꯅ꯫ ꯏꯆꯥꯅꯨꯄꯥꯁꯤꯡ ꯑꯁꯤꯅ ꯐꯥꯎꯕ ꯄꯩꯁꯥ ꯆꯤꯟꯕꯅꯤꯅ ꯁꯥꯕꯤꯕ ꯉꯝꯕ ꯅꯠꯇꯦ꯫ ꯀꯨꯏꯔꯕꯅꯤ ꯏꯃꯥꯅ ꯁꯅꯥꯒꯤ ꯂꯤꯛ ꯑꯃ ꯁꯤꯅꯤꯡꯕꯁꯦ꯫ ꯉꯁꯤꯗꯤꯅꯦ, ꯏꯃꯥꯒꯤ ꯅꯤꯡꯕꯗꯣ ꯊꯨꯡꯂꯦ꯫" ꯂꯥꯏꯖꯗꯤ ꯃꯅꯦꯝꯅ ꯍꯥꯏꯔꯤꯕꯗꯨ ꯃꯣꯃꯣꯟ ꯅꯣꯛꯇꯨꯅ ꯇꯥꯁꯤꯟꯅꯔꯝꯃꯤ, ꯑꯗꯨꯕꯨ ꯊꯃꯣꯏꯗꯗꯤ ꯑꯗꯨꯛꯀꯤ ꯃꯇꯤꯛ ꯁꯥꯎꯅꯤꯡꯂꯝꯃꯤ꯫ ꯅꯣꯡꯃꯒꯤ ꯅꯨꯃꯤꯠ ꯑꯃꯅꯤ꯫ ꯅꯨꯃꯤꯠ ꯑꯁꯤꯗꯤ ꯊꯣꯏꯅꯨ ꯃꯈꯣꯏꯒꯤ ꯌꯨꯝꯗ ꯀꯅꯥꯝꯇ ꯂꯩꯔꯝꯗꯦ, ꯂꯥꯏꯖꯒ ꯇꯣꯝꯕꯤꯒ ꯅꯠꯇꯅ꯫ ꯅꯨꯡꯊꯤꯜꯒꯤ ꯃꯇꯝꯗ ꯇꯣꯝꯕꯤ ꯁꯨꯃꯥꯡꯗ ꯃꯥꯒꯤ ꯐꯧꯗꯨꯅ ꯂꯩꯔꯤꯕ ꯐꯤꯁꯤꯡ ꯑꯗꯨ ꯂꯧꯁꯤꯟꯗꯨꯅ ꯂꯩ꯫ ꯇꯟꯖꯥꯗꯨꯗ ꯂꯥꯏꯖꯁꯨ ꯏꯃꯨꯡꯗꯒꯤ ꯊꯣꯔꯛꯂꯝꯃꯤ꯫ ꯇꯣꯝꯕꯤ ꯃꯆꯦ ꯂꯩꯔꯤꯕꯗꯨ ꯎꯁꯤꯟꯅꯗꯅ ꯆꯪꯈꯤꯒꯦ ꯇꯧꯏ꯫ ꯂꯥꯏꯖꯅ, "ꯉꯥꯏꯈꯣ ꯅꯪ꯫" ꯇꯣꯝꯕꯤꯁꯨ ꯆꯞ ꯂꯦꯞꯇꯨꯅ, "ꯑꯩꯕꯨꯔꯣ ꯏꯆꯦ?" "ꯃꯥꯅꯤ, ꯅꯪꯕꯨꯅꯦ ꯑꯩꯅ ꯍꯥꯏꯁꯦ꯫" "ꯀꯩ ꯍꯥꯏꯒꯦ ꯏꯆꯦ?" "ꯀꯩ ꯍꯥꯏꯒꯦ ꯏꯆꯦ ꯀꯥꯏꯅ? ꯀꯩꯅꯣ ꯅꯪꯅ ꯏꯃꯨꯡꯁꯤꯗ ꯇꯧꯔꯤꯁꯦ?" "ꯑꯩꯅ ꯀꯩꯗꯧꯔꯒꯦ?" "ꯀꯩꯗꯧꯔꯒꯦ ꯀꯥꯏꯗꯅ? ꯅꯪꯅ ꯏꯃꯨꯡꯁꯤꯗ ꯇꯧꯔꯤꯁꯦ ꯑꯩꯅ ꯈꯪꯉꯣꯏ ꯎꯔꯣꯏꯅ ꯈꯟꯕ꯭ꯔꯣ? ꯍꯥ? ꯏꯃꯥꯒꯤ ꯂꯤꯛꯀꯥꯁꯦ ꯅꯪꯅ ꯁꯥꯖꯤꯟꯗꯅ ꯆꯨꯝꯅ ꯆꯨꯝꯅ ꯄꯪꯂꯩꯗ ꯂꯩꯕ ꯀꯩꯗꯧꯒꯦ? ꯏꯃꯥꯁꯦ ꯅꯪꯅ ꯁꯨꯝꯅꯅꯦꯕ ꯍꯣꯠꯅꯔꯤꯕ ꯀꯔꯤꯒꯤꯅꯣ?" "ꯑꯩꯗꯤ ꯆꯨꯝꯅ ꯂꯩꯅ꯫ ꯏꯆꯦꯅ ꯍꯥꯟꯅ ꯍꯧꯔꯛꯄ ꯅꯠꯇ꯭ꯔꯣ?" "ꯏꯁ, ꯑꯩꯅ ꯀꯔꯝ ꯀꯥꯟꯗ ꯍꯧꯔꯤꯕ?" "ꯂꯣꯏ ꯈꯪꯉꯤꯗ, ꯀꯅꯥꯅ ꯀꯔꯤ ꯇꯧꯕ꯫ ꯃꯁꯤꯗ ꯈꯨꯗꯣꯝꯕꯤ ꯊꯤꯟ ꯊꯤꯟꯗꯨꯅ ꯇꯥꯛꯄꯒꯤ ꯃꯊꯧ ꯇꯥꯗꯕ꯭ꯔꯥ ꯍꯥꯏꯅ ꯈꯜꯂꯤ꯫ ꯏꯃꯥꯅꯦ, ꯏꯅꯦꯝꯄꯣꯛꯅꯦ꯫ ꯑꯩꯅ ꯏꯅꯦꯝꯄꯣꯛꯀꯤ ꯂꯤꯛ ꯃꯆꯥ ꯑꯃꯈꯛ ꯁꯥꯖꯕꯁꯤꯕꯨ ꯀꯌꯥꯃꯨꯛ ꯌꯥꯝꯅ ꯀꯥꯏꯔꯒꯦ? ꯀꯩꯁꯨ ꯀꯥꯏꯗꯕ꯭ꯔꯥ ꯍꯥꯏꯅ ꯈꯜꯂꯤꯗ꯫ ꯃꯁꯤꯗ ꯑꯗꯨ ꯌꯥꯝꯅ ꯀꯜꯂꯛꯄ ꯐꯥꯎꯔꯤꯗꯨꯕꯨ ꯏꯆꯦꯁꯨ ꯑꯃꯀꯣ ꯏꯃꯥꯒꯤ ꯁꯥꯕ ꯌꯥꯗ꯭ꯔꯣ?" "ꯍꯦ, ꯀꯔꯤ ꯋꯥꯈꯜꯂꯣꯟꯗ ꯅꯪꯅ ꯏꯃꯥꯒꯤ ꯂꯤꯛ ꯁꯥꯔꯤꯅꯣ ꯍꯥꯏꯕꯗꯣ ꯑꯩꯅ ꯆꯞ ꯆꯥꯅ ꯈꯪꯉꯤ꯫ ꯑꯐꯕ ꯁꯥꯅꯅꯕ ꯍꯣꯠꯅꯒꯅꯨ꯫ ꯅꯪꯅ ꯈꯟꯕꯗꯣ ꯑꯩꯅ ꯈꯪꯉꯣꯏ ꯍꯥꯏꯅ ꯈꯟꯕ꯭ꯔꯣ? ꯆꯨꯝꯅ ꯁꯥꯔꯝꯂꯕꯗꯤ ꯑꯩꯅ ꯀꯩꯁꯨ ꯍꯥꯏꯒꯗꯕ ꯅꯠꯇꯦ꯫" "ꯏꯁ, ꯏꯆꯦꯗꯤ ꯌꯥꯝ ꯈꯪꯉꯤꯗ꯫" "ꯑꯃꯅ ꯀꯅꯥꯅꯣ ꯀꯔꯤꯅꯣ ꯍꯥꯏꯕꯗꯣ ꯈꯪꯅꯔꯕ ꯉꯥꯛꯇꯅꯤ꯫ ꯆꯨꯝꯅ ꯆꯨꯝꯅ ꯂꯩꯅꯁꯤ꯫ ꯑꯩꯕꯨ ꯏꯆꯦꯗ ꯀꯩꯗꯧꯔꯒꯦ? ꯀꯩꯁꯨ ꯇꯧꯈꯤꯕ ꯂꯩꯇꯦꯅ꯫ ꯆꯨꯝꯅ ꯂꯩꯅ ꯑꯩꯗꯤ꯫ ꯌꯨꯝꯁꯤꯗ ꯅꯪꯅ ꯂꯥꯛꯇ꯭ꯔꯤꯉꯩ ꯃꯇꯝꯗ ꯌꯨꯝꯁꯦ ꯏꯪꯅ ꯅꯨꯡꯉꯥꯏꯅ ꯂꯩꯔꯝꯈ꯭ꯔꯕꯖꯥꯠꯅꯤ꯫ ꯑꯩꯕꯨ ꯐꯠꯇꯕꯤ ꯇꯥꯍꯟꯅꯕ ꯍꯣꯠꯅꯔꯛꯀꯅꯨ꯫ ꯅꯪ ꯂꯥꯛꯄꯗꯒꯤ ꯏꯃꯨꯡꯁꯦ ꯀꯥꯏꯍꯟꯒꯅꯨ꯫ ꯏꯆꯦꯅ ꯅꯕꯨꯛ ꯐꯠꯇꯕꯒꯤ ꯄꯪꯈꯟꯗ ꯈꯟꯖꯤꯟꯖꯔꯒ ꯑꯩꯅ ꯌꯨꯝꯁꯦ ꯊꯨꯒꯥꯏꯒꯦ ꯍꯥꯏꯈ꯭ꯔꯕꯣ? ꯑꯩꯒꯤꯁꯨ ꯂꯩꯐꯝ ꯊꯣꯛꯄ ꯅꯤꯇꯤ ꯅꯤꯌꯣꯝ ꯀꯥꯏꯗꯅ ꯂꯩꯔꯤꯅ꯫ ꯏꯆꯦꯗ ꯑꯩꯅ ꯐꯠꯇꯕ ꯇꯥꯍꯟꯅꯕ ꯀꯔꯤ ꯍꯣꯠꯅꯔꯒꯦ? ꯏꯅꯦꯝꯅ ꯑꯩꯉꯣꯟꯗ ꯅꯨꯡꯁꯤꯕꯁꯦ ꯀꯩ ꯀꯥꯏꯔꯒꯦ? ꯑꯩꯁꯦ ꯃꯃꯧ ꯅꯨꯄꯤ꯫ ꯃꯁꯤꯗ ꯏꯆꯦꯅ ꯀꯜꯂꯛꯇꯅ ꯑꯩꯕꯨ ꯏꯃꯨꯡ ꯀꯥꯏꯅꯅꯕ ꯁꯤꯟꯕꯤ ꯇꯥꯍꯟꯒꯅꯨ꯫ ꯑꯩꯅ ꯄꯨꯛ ꯐꯠꯇ꯭ꯔꯒ ꯀꯥꯏꯅ꯫ ꯅꯪꯗꯤ ꯀꯌꯥꯝ ꯐꯕ ꯅꯨꯄꯤ ꯑꯣꯏꯔꯗꯅ? ꯑꯩꯗꯤ ꯐꯩ, ꯅꯪꯅꯦ ꯐꯠꯇ꯭ꯔꯤꯁꯦ꯫ ꯑꯩꯉꯣꯟꯗꯒ ꯅꯪ ꯃꯥ ꯀꯥꯏꯗꯅ꯫ ꯍꯩ, ꯅꯨꯄꯥ ꯃꯨꯜꯂꯒ ꯀꯣꯏꯕꯤ꯫ ꯍꯥꯍꯥꯌꯣ, ꯅꯨꯄꯥ ꯃꯨꯟꯕꯤ ꯀꯥꯏꯅ꯫ ꯅꯪꯅ ꯅꯨꯄꯥꯗꯣ ꯐꯪꯗ꯭ꯔꯒ ꯑꯩꯉꯣꯟꯗ ꯅꯨꯄꯥ ꯃꯨꯟꯕꯤ ꯇꯥꯍꯜꯂꯗꯅ꯫ ꯃꯤꯒꯤ ꯅꯨꯡꯁꯤꯅꯕꯗ ꯀꯜꯂꯛꯇꯨꯅ ꯃꯤꯍꯧꯗꯨꯅ ꯊꯨꯒꯥꯏꯕ ꯉꯝꯕꯤ꯫ ꯍꯧꯈꯤꯕ ꯋꯥ ꯌꯥꯝ ꯀꯣꯊꯣꯛꯅꯒꯨꯝꯁꯤ꯫ ꯀꯅꯥꯅ ꯍꯥꯟꯅ ꯍꯧꯔꯛꯄꯅꯣ? ꯏꯆꯦꯅ ꯍꯥꯟꯅ ꯍꯧꯔꯛꯄ ꯅꯠꯇ꯭ꯔꯣ? ꯅꯪ ꯈꯠꯅꯕ ꯌꯥꯝꯅ ꯄꯥꯝꯕꯒꯤ ꯋꯥꯅꯤꯅꯦ꯫ ꯍꯣ, ꯑꯩꯈꯣꯏꯗꯤ ꯄꯥꯝꯖꯗꯦ, ꯄꯥꯝꯖꯗꯦ꯫ ꯄꯥꯝꯗ꯭ꯔꯗꯤꯅꯦ, ꯈꯠꯅꯕ ꯍꯧꯔꯛꯀꯅꯨ꯫ ꯑꯦ, ꯈꯠꯅꯕꯁꯤꯕꯨ ꯀꯅꯥꯅ ꯍꯧꯔꯛꯀꯦ? ꯏꯆꯦꯅ ꯍꯥꯟꯅ ꯍꯧꯔꯛꯄ ꯅꯠꯇ꯭ꯔꯣ? ꯑꯩꯗꯤ ꯑꯩꯒꯤ ꯊꯣꯛꯄ ꯑꯗꯨꯝ ꯂꯩꯅ꯫ ꯈꯠꯅꯕ ꯌꯥꯝꯅ ꯍꯧꯅꯒꯨꯝꯁꯤ꯫ ꯑꯩ ꯑꯩꯒꯤ ꯊꯣꯛꯄ ꯂꯩꯅꯁꯤꯀꯣ꯫ ꯋꯥꯗꯣ ꯍꯥꯏꯔꯒ ꯇꯣꯝꯕꯤꯗꯣ ꯏꯃꯨꯡꯗ ꯐꯠ ꯆꯪꯈꯤ꯫ ꯂꯥꯏꯖꯅ ꯌꯥꯝꯅ ꯁꯥꯎꯅ, "ꯃꯁꯤ ꯅꯨꯄꯤꯁꯦ ꯑꯩꯉꯣꯟꯗ ꯌꯥꯝꯅ ꯌꯦꯠꯀꯗꯧꯔꯤ꯫ ꯌꯥꯝꯅ ꯎꯁꯤꯠꯂꯣꯏꯗꯧꯔꯤ꯫ ꯑꯩꯅ ꯈꯠꯅ ꯆꯩꯅꯕ ꯌꯦꯠꯅꯕ ꯄꯥꯝꯗꯕꯒꯤ ꯇꯨꯃꯤꯟꯅ ꯁꯨꯝ ꯂꯩꯕꯤꯕꯅꯤ꯫ ꯃꯁꯦ ꯍꯧꯖꯤꯛꯇꯤ ꯏꯇꯤꯛ ꯈꯪꯍꯟꯕ ꯇꯥꯔꯦ꯫ ꯋꯥꯐꯝ ꯄꯨꯝꯕ ꯏꯃꯥꯗ ꯍꯌꯦꯡꯃꯛ ꯆꯠꯇꯨꯅ ꯇꯥꯟꯅꯒꯅꯤ꯫ ꯍꯧꯖꯤꯛꯇꯤ ꯑꯩꯒꯤ ꯏꯃꯥꯁꯨ ꯍꯥꯟꯅꯗꯒꯤ ꯃꯍꯩ ꯍꯩꯕ ꯌꯥꯝꯅ ꯍꯦꯟꯒꯠꯂꯦ꯫ ꯅꯈꯣꯏꯗꯤ ꯏꯂꯥꯏ ꯂꯥꯏꯅ ꯃꯥꯏꯊꯤꯕ ꯄꯤꯕ ꯉꯝꯒꯅꯤ꯫" ꯁꯣꯝꯗꯁꯨ ꯇꯣꯝꯕꯤꯗꯨ ꯁꯥꯎꯅ, "ꯃꯥꯅ ꯑꯩꯉꯣꯟꯗ ꯍꯥꯟꯅ ꯈꯠꯅꯕ ꯍꯧꯔꯛꯂꯕꯅꯤꯅ ꯑꯩꯁꯨ ꯇꯨꯃꯤꯟꯅ ꯂꯩꯊꯣꯛꯄ ꯆꯨꯝꯗꯦ꯫ ꯅꯣꯡꯃ ꯅꯤꯅꯤꯁꯤꯗ ꯑꯩ ꯄꯥꯕ ꯎꯅꯔꯨꯗꯕ ꯌꯥꯗꯦ꯫ ꯃꯥꯅ ꯈꯠꯅꯕ ꯍꯧꯔꯛꯂꯤꯕ ꯑꯁꯤꯗꯤꯅꯦ, ꯑꯩ ꯇꯨꯃꯤꯟꯅ ꯂꯩꯊꯣꯛꯑꯣꯏ꯫ ꯃꯃꯥꯗꯨꯒ ꯀꯩ ꯀꯩꯅꯣ ꯃꯥ ꯁꯣꯏꯗꯅ ꯇꯥꯟꯅꯔꯝꯒꯅꯤ꯫ ꯑꯩꯁꯨ ꯄꯥꯕꯒ ꯇꯥꯟꯅꯍꯧꯗꯕ ꯌꯥꯗꯦ꯫ ꯃꯥꯅ ꯉꯝꯍꯟꯕ ꯌꯥꯕ ꯅꯠꯇꯦ꯫" ꯑꯁꯨꯝꯅ ꯇꯣꯝꯕꯤꯒꯤ ꯋꯥꯈꯜꯗꯁꯨ ꯂꯦꯞꯈꯤꯔꯝꯃꯤ꯫ ꯃꯊꯪꯒꯤ ꯅꯨꯃꯤꯠꯇ ꯂꯥꯏꯖ ꯃꯃꯥꯒꯤ ꯃꯅꯥꯛꯇ ꯂꯥꯛꯇꯨꯅ ꯋꯥꯐꯝ ꯄꯨꯝꯕ ꯇꯥꯟꯅꯔꯝꯃꯤ꯫ ꯂꯥꯏꯖꯅ, "ꯏꯃꯥ, ꯃꯥꯒꯤ ꯃꯑꯣꯡꯗꯣ ꯑꯩ ꯌꯥꯝ ꯁꯥꯎꯅꯤꯡꯉꯤ꯫ ꯑꯩ ꯅꯍꯥꯟ ꯃꯈꯩꯗꯤ ꯈꯠꯅꯕ ꯇꯜꯂꯦ ꯍꯥꯏꯗꯨꯅ ꯆꯨꯝꯅ ꯁꯨꯝ ꯂꯩꯔꯝꯕꯅꯤ꯫ ꯑꯗꯨꯕꯨ ꯉꯔꯥꯡ ꯅꯍꯥꯟ ꯈꯛꯇ ꯂꯥꯛꯄ ꯃꯥꯒꯨꯝꯕ ꯑꯃꯅꯁꯨ ꯏꯅꯦꯝꯄꯣꯛꯄꯨ ꯁꯨꯝꯗꯨꯅ ꯇꯧꯈꯤꯕ꯫ ꯑꯩꯁꯦ ꯌꯥꯝ ꯁꯥꯎꯅꯤꯡꯉꯤ꯫ ꯏꯅꯦꯝꯄꯣꯛꯇꯣ ꯑꯩꯉꯣꯟꯗ ꯍꯥꯟꯅ ꯑꯣꯟꯁꯤꯜꯂꯝꯕꯅꯤ, ꯑꯗꯨꯕꯨ ꯍꯧꯖꯤꯛꯇꯤ ꯃꯧ ꯑꯇꯣꯝꯕꯤ ꯑꯇꯣꯝꯕꯤ ꯍꯥꯏꯗꯅ ꯇꯧꯔꯒ ꯂꯩꯈ꯭ꯔꯦ꯫ ꯃꯈꯣꯏ ꯃꯄꯥ ꯃꯆꯥ ꯇꯥꯟꯅꯗꯨꯅ ꯀꯔꯤꯒꯨꯝꯕ ꯑꯃ ꯁꯣꯏꯗꯅ ꯇꯧꯔꯝꯒꯅꯤ꯫ ꯃꯁꯤꯒꯤ ꯐꯤꯕꯝꯁꯤꯗ ꯑꯩꯈꯣꯏꯅ ꯇꯨꯃꯤꯟꯅ ꯂꯩꯊꯣꯛꯄ ꯍꯥꯏꯕꯁꯦ ꯑꯐꯕ ꯑꯣꯏꯔꯣꯏ ꯏꯃꯥ꯫ ꯑꯩꯒꯤ ꯄꯨꯟꯁꯤꯗ ꯌꯥꯝꯅ ꯁꯣꯛꯂꯛꯀꯅꯤ꯫ ꯑꯣ, ꯃꯈꯣꯏꯅ ꯍꯥꯟꯅ ꯁꯤꯒꯨꯝꯕꯁꯦ ꯍꯧꯔꯛꯑꯕ? ꯍꯧꯔꯛꯑꯦ ꯏꯃꯥ꯫ ꯑꯩꯈꯣꯏ ꯇꯨꯃꯤꯟꯅ ꯂꯩꯔꯒꯨꯝꯁꯦ꯫ ꯑꯩꯅ ꯁꯤꯒꯨꯝꯕ ꯊꯕꯛꯁꯦ ꯀꯌꯥ ꯇꯧꯅꯤꯡꯗꯕꯅꯤ꯫ ꯏꯃꯥ, ꯇꯧꯅꯤꯡꯗꯦ ꯍꯥꯏꯗꯅ ꯃꯈꯣꯏꯅ ꯍꯧꯔꯛꯂꯒ ꯁꯨꯝ ꯇꯨꯃꯤꯟꯅ ꯂꯩꯁꯜꯂꯁꯦ ꯍꯥꯏꯔꯣ? ꯑꯩꯈꯣꯏꯅ ꯇꯨꯃꯤꯟꯅ ꯂꯩꯔꯗꯤ ꯑꯩꯈꯣꯏꯗꯅꯦ ꯌꯥꯝꯅ ꯁꯣꯛꯂꯛꯀꯅꯤ꯫ ꯃꯈꯣꯏꯅ ꯎꯁꯤꯠꯇꯕ ꯁꯨꯝ ꯁꯨꯝ ꯍꯦꯟꯖꯜꯂꯛꯀꯅꯤ꯫ ꯃꯃꯥ ꯑꯌꯤꯡꯕꯤꯅ, ꯃꯈꯣꯏꯅ ꯍꯧꯔꯛꯂꯕꯅꯤꯅ ꯑꯩꯈꯣꯏꯅ ꯀꯔꯤꯒꯤ ꯇꯨꯃꯤꯟꯅ ꯂꯩꯗꯣꯏꯅꯣ? ꯑꯩꯈꯣꯏꯁꯨ ꯍꯧꯖꯤꯛ ꯍꯧꯕ ꯇꯥꯔꯦꯗꯅ꯫ ꯏꯃꯥ, ꯍꯧꯖꯤꯛ ꯀꯩꯗꯧꯅꯤ? ꯂꯩꯔꯝꯃꯨ ꯁꯤꯗ꯫ ꯋꯥꯗꯣ ꯍꯥꯏꯔꯒ ꯑꯌꯤꯡꯕꯤ ꯀꯥ ꯑꯃꯗ ꯆꯪꯈꯤ꯫ ꯂꯥꯏꯖ ꯃꯃꯥꯕꯨ ꯊꯣꯛꯂꯛꯄ ꯉꯥꯏꯗꯨꯅ ꯂꯩ꯫ ꯉꯥꯏꯍꯥꯛꯀꯤ ꯃꯇꯨꯡꯗ ꯃꯃꯥꯁꯨ ꯑꯃꯨꯛ ꯊꯣꯔꯛꯇꯨꯅ, "ꯁꯦ, ꯃꯁꯤ ꯆꯦꯠꯅ ꯄꯥꯏꯁꯤꯜꯂꯨ꯫ ꯇꯥꯍꯧꯍꯟꯕ ꯌꯥꯕ ꯅꯠꯇꯦ꯫" "ꯍꯣꯏ, ꯏꯃꯥ꯫" "ꯃꯗꯨꯗꯨꯅꯅꯦ, ꯍꯣꯔꯦꯟ ꯅꯀꯨꯕꯣꯛꯀꯤ ꯆꯥꯛ ꯁꯔꯨꯛꯇ ꯂꯣꯟꯅ ꯇꯨꯃꯤꯟꯅ ꯀꯅꯥꯝꯇ ꯎꯍꯟꯗꯅ ꯍꯥꯞꯄꯨ꯫" "ꯍꯣꯏ, ꯏꯃꯥ꯫ ꯏꯅꯦꯝꯄꯣꯛꯀꯤꯗꯤ?" "ꯅꯅꯦꯝꯄꯣꯛꯀꯤꯗꯤ ꯉꯥꯏꯈꯣ꯫" "ꯀꯩꯒꯤꯅꯣ, ꯏꯃꯥ? ꯑꯩꯗꯤ ꯏꯅꯦꯝꯄꯣꯛꯀꯤꯅ ꯍꯦꯟꯅ ꯄꯥꯝꯃꯤ꯫" "ꯌꯦꯡꯉꯣꯏ, ꯅꯅꯦꯝꯄꯣꯛꯀꯤꯗꯤ ꯍꯧꯖꯤꯛ ꯇꯧꯕ ꯌꯥꯈꯤꯔꯣꯏ꯫ ꯑꯃꯗꯨꯅ ꯍꯥꯟꯅ ꯇꯧꯈ꯭ꯔꯕꯅꯤꯅꯅꯦ, ꯑꯩꯈꯣꯏꯅ ꯄꯣꯠ ꯊꯥꯔꯨꯕ ꯃꯇꯝꯗ ꯆꯪꯉꯣꯏ꯫ ꯑꯗꯨꯅ ꯃꯇꯝ ꯈꯔ ꯃꯈꯣꯏꯒꯤꯗꯣ ꯃꯌꯥꯛ ꯆꯝꯊꯕ ꯉꯥꯏꯗꯨꯅ ꯂꯩꯇꯕ ꯌꯥꯔꯣꯏ꯫ ꯃꯌꯥꯛ ꯍꯦꯛ ꯆꯝꯊꯕꯒ ꯏꯃꯥ ꯇꯧꯒꯦ꯫" "ꯍꯣꯏ, ꯏꯃꯥ꯫" "ꯅꯪꯅꯦ, ꯃꯗꯨ ꯄꯨꯔꯒ ꯆꯠꯂꯨ꯫ ꯁꯣꯏꯗꯅ ꯇꯧꯀꯣ꯫" "ꯍꯣꯏ, ꯏꯃꯥ꯫" "ꯀꯅꯥꯝꯇ ꯎꯍꯟꯕ ꯌꯥꯕ ꯅꯠꯇꯦꯀꯣ꯫" "ꯍꯣꯏ, ꯏꯃꯥ꯫" ꯑꯁꯨꯝꯅ ꯂꯥꯏꯖꯗꯨ ꯆꯠꯈꯤꯔꯝꯃꯤ, ꯑꯗꯨꯒ ꯅꯨꯃꯤꯠ ꯑꯁꯤꯗꯒꯤ ꯃꯍꯥꯛ ꯀꯅꯥꯁꯨ ꯈꯪꯍꯟꯗꯅ ꯃꯃꯥꯅ ꯍꯥꯏꯕ ꯊꯕꯛ ꯑꯗꯨ ꯄꯥꯡꯊꯣꯛꯂꯝꯃꯤ꯫ ꯑꯁꯨꯝꯅ ꯅꯣꯡꯃ ꯅꯤꯅꯤ ꯑꯁꯤꯗ ꯑꯌꯤꯡꯕꯤꯅ ꯊꯥꯔꯛꯄ ꯃꯍꯩ ꯑꯗꯨ ꯄꯥꯟꯗꯨꯅ ꯇꯣꯝꯕꯤꯗꯨ ꯃꯃꯧ ꯅꯨꯄꯤ ꯂꯥꯏꯖꯒꯤ ꯃꯤꯆꯪꯗ ꯂꯩꯈꯤꯔꯝꯃꯤ꯫ ꯑꯗꯨꯒ ꯃꯃꯧ ꯅꯨꯄꯤ ꯇꯣꯝꯕꯤꯕꯨꯅ ꯊꯤꯅ ꯊꯤꯅ ꯉꯥꯡꯕ ꯍꯧꯔꯛꯂꯝꯃꯤ꯫ ꯑꯍꯣꯡꯕꯁꯤ ꯎꯕꯗ ꯇꯣꯝꯕꯤ ꯊꯤꯟꯊꯕ ꯇꯧꯗꯅ ꯃꯌꯨꯝꯗ ꯃꯄꯥꯕꯨ ꯎꯅꯕ ꯂꯥꯛꯂꯝꯃꯤ꯫ ꯊꯤꯟꯊꯕ ꯇꯧꯗꯅ ꯇꯣꯝꯕꯤꯁꯨ ꯃꯄꯥꯕꯨ ꯎꯅꯕ ꯂꯥꯛꯂꯝꯃꯤ꯫ ꯇꯣꯝꯕꯤ ꯃꯄꯥꯗ ꯋꯥꯐꯝ ꯑꯗꯨ ꯇꯝꯂꯝꯃꯤ꯫ "ꯕꯥꯕꯥ, ꯃꯥꯒꯤ ꯂꯥꯏꯖ ꯍꯥꯏꯕ ꯅꯨꯄꯤꯁꯦ ꯁꯨꯝ ꯍꯦꯟꯖꯤꯜꯂꯛꯑꯦ꯫ ꯑꯩꯁꯦ ꯅꯍꯥꯟꯗꯒꯤ ꯂꯥꯛꯀꯦ ꯇꯧꯔꯒ ꯐꯔꯛ ꯑꯃ ꯇꯥꯔꯨꯔꯦ꯫ ꯍꯟꯗꯛ ꯃꯔꯛꯁꯦ ꯑꯩꯈꯣꯏ ꯏꯀꯨꯕꯣꯛꯇꯣ ꯃꯥꯗꯣ ꯍꯥꯟꯅꯒ ꯌꯥꯝ ꯃꯥꯟꯅꯗ꯭ꯔꯦ꯫ ꯂꯥꯏꯖꯒꯤ ꯃꯤꯆꯪ ꯆꯪꯗꯨꯅ ꯂꯩꯈ꯭ꯔꯦ꯫ ꯑꯗꯨꯒ ꯑꯩꯕꯨꯅ ꯑꯩꯅ ꯇꯧꯕ ꯊꯕꯛ ꯈꯨꯗꯤꯡꯃꯛꯇ ꯆꯩꯗꯣꯏꯒꯤ ꯉꯥꯡꯗꯣꯏꯒꯤ ꯇꯧꯔꯒ ꯑꯗꯨꯝ ꯂꯩꯔꯤ꯫ ꯑꯩ ꯌꯥꯝ ꯁꯥꯎꯅꯤꯡꯉꯤ ꯄꯥꯕ꯫" "ꯀꯔꯤꯅꯣꯅꯦ? ꯃꯗꯨꯒꯨꯝꯕ ꯊꯕꯛ ꯑꯗꯨꯕꯨ ꯃꯈꯣꯏꯅ ꯍꯥꯟꯅ ꯍꯧꯔꯛꯑꯕ?" "ꯍꯧꯔ ꯃꯥꯜꯂꯦ ꯄꯥꯕ꯫ ꯅꯅꯦꯝꯕꯣꯛꯇꯤ ꯀꯩꯝꯇ ꯇꯧꯗ꯭ꯔꯣ?" "ꯏꯅꯦꯝꯕꯣꯛꯇꯤ ꯇꯧꯗꯦ ꯄꯥꯕ꯫" "ꯀꯔꯤꯅꯣ ꯃꯈꯣꯏꯅ ꯑꯗꯨꯒꯨꯝꯕ ꯊꯕꯛ ꯇꯧꯕ ꯍꯧꯔꯛꯂꯤꯕꯗꯤ? ꯅꯤꯡꯊꯤꯅ ꯆꯨꯝꯅ ꯂꯩꯕ ꯌꯥꯗꯕ꯭ꯔꯣ? ꯃꯁꯤꯒꯨꯝꯕ ꯊꯕꯛ ꯇꯧꯕꯁꯦ ꯃꯈꯣꯏ ꯃꯃꯥ ꯃꯆꯥꯗꯨꯕꯨ ꯀꯌꯥꯝ ꯄꯥꯝꯕꯖꯥꯠꯅꯣ?" "ꯄꯥꯕ, ꯑꯩꯅ ꯁꯨꯝ ꯈꯟꯕꯗ ꯍꯟꯗꯛ ꯑꯩꯅ ꯏꯅꯦꯝꯕꯣꯛꯀꯤ ꯂꯤꯛ ꯁꯥꯕꯗꯨꯗ ꯏꯅꯦꯝꯕꯣꯛꯇꯣ ꯌꯥꯝ ꯍꯔꯥꯎꯕꯅꯤ꯫ ꯃꯔꯝ ꯑꯁꯤꯅ ꯂꯥꯏꯖꯒꯤ ꯋꯥꯈꯜꯗ ꯂꯥꯟꯅ ꯈꯟꯗꯨꯅ ꯊꯕꯛꯁꯦ ꯇꯧꯔꯛꯄ ꯃꯥꯜꯂꯤ꯫" "ꯑꯃꯕꯨ ꯑꯣꯏꯔꯣ ꯑꯃꯕꯨ ꯑꯣꯏꯔꯣ, ꯃꯈꯣꯏꯅ ꯑꯗꯨꯝꯅ ꯍꯧꯔꯛꯂꯕꯅꯤꯅ ꯑꯩꯈꯣꯏꯁꯨ ꯇꯧꯕ ꯇꯥꯔꯦꯗꯅ꯫" "ꯑꯗꯨꯃꯛꯅꯦ ꯄꯥꯕ, ꯑꯩꯅ ꯄꯥꯝꯕꯁꯨ꯫ ꯃꯥꯅ ꯑꯩꯉꯣꯟꯗ ꯎꯁꯤꯠꯇꯕꯗꯤ ꯌꯥꯔꯣꯏ꯫ ꯏꯀꯨꯕꯣꯛꯅꯒ ꯑꯩꯉꯣꯟꯗ ꯊꯤꯅ ꯉꯥꯡꯍꯟꯗꯨꯅ ꯑꯩꯅꯦ ꯃꯥꯕꯨ ꯂꯦꯝꯅ ꯇꯣꯛꯄ ꯄꯥꯝꯗꯦ꯫" "ꯉꯥꯏꯈꯣ, ꯉꯥꯏꯈꯣ, ꯇꯨꯃꯤꯟ ꯂꯩꯌꯨ, ꯏꯄꯥ ꯊꯕꯛ ꯇꯧꯈꯤ꯫" "ꯍꯣꯏ ꯄꯥꯕ꯫" ꯅꯤꯡꯊꯧꯔꯦꯜꯗꯨ ꯏꯃꯨꯡꯗ ꯆꯪꯈꯤ꯫ ꯉꯥꯏꯍꯥꯛꯀꯤ ꯃꯇꯨꯡꯗ ꯑꯃꯨꯛ ꯊꯣꯔꯛꯇꯨꯅ, "ꯌꯦꯡꯉꯣꯏ, ꯏꯄꯥ ꯋꯥ ꯍꯥꯏꯒꯦ꯫ ꯁꯤꯅꯅꯦ, ꯂꯥꯏꯖꯒꯤ ꯅꯨꯄꯥ, ꯅꯪꯒꯤꯅ ꯅꯇꯩꯒꯤ ꯆꯥꯛ ꯁꯔꯨꯛꯇꯣ ꯑꯗꯨꯗ ꯇꯨꯃꯤꯟꯅ ꯍꯥꯞꯄꯨ꯫" "ꯃꯥꯒꯤ ꯆꯥꯛ ꯁꯔꯨꯛꯇꯤ ꯂꯥꯏꯖꯅ ꯑꯗꯨꯝ ꯁꯪꯗꯨꯅ ꯂꯩ꯫" "ꯃꯥꯒꯤꯗꯣ ꯁꯪꯂꯤꯕ ꯀꯥꯏꯗꯨꯅꯤꯅꯦ?" "ꯃꯥꯅꯦ ꯄꯥꯕ, ꯃꯗꯨ ꯐꯅ ꯑꯣꯏꯗꯨꯅꯁꯨ ꯍꯥꯞꯇꯕ ꯌꯥꯗꯦ꯫ ꯉꯁꯤ ꯅꯠꯇ꯭ꯔꯕꯁꯨ ꯅꯣꯡꯃ ꯅꯤꯅꯤ ꯆꯪꯂꯕꯁꯨ ꯀꯩꯁꯨ ꯀꯥꯏꯗꯦ꯫ ꯃꯌꯥꯛ ꯆꯝꯊꯒꯗꯕ ꯂꯩꯇꯦ꯫ ꯇꯟꯖꯥ ꯌꯦꯡꯂꯒ ꯑꯗꯨꯝ ꯍꯥꯞꯄꯨ꯫" "ꯍꯣꯏ ꯄꯥꯕ꯫" "ꯑꯗꯨꯒ ꯁꯤꯅꯅꯦ, ꯅꯄꯨꯔꯣꯏꯕꯒꯤ ꯐꯃꯨꯡ ꯃꯈꯥꯒꯤ ꯇꯨꯝꯐꯝꯗꯣ ꯑꯗꯨꯗ ꯊꯝꯃꯨ꯫" "ꯅꯌꯥꯅꯨꯄꯥꯒꯤꯅ ꯀꯔꯤꯒꯤꯅꯣ ꯄꯥꯕ?" "ꯃꯈꯣꯏꯅ ꯄꯣꯠꯁꯦꯝ ꯇꯧꯔꯛꯄꯗ ꯆꯪꯗꯅꯕꯅꯤ꯫" "ꯁꯤꯅꯤ ꯑꯩꯅ ꯄꯥꯝꯃꯤꯁꯦ ꯄꯥꯕ꯫" ꯅꯤꯡꯊꯧꯔꯦꯜ ꯃꯈꯥ ꯇꯥꯗꯨꯅ, "ꯑꯩꯅ ꯅꯅꯦꯝꯄꯣꯛꯀꯤ ꯐꯅꯦꯛ ꯃꯆꯦꯠ ꯄꯨꯔꯛꯑꯣ ꯍꯥꯏꯕꯗꯨ ꯄꯨꯔꯛꯄ꯭ꯔꯥ?" "ꯄꯨꯔꯛꯑꯦ ꯄꯥꯕ꯫" "ꯀꯗꯥꯏ? ꯄꯤꯔꯛꯑꯣ꯫" ꯇꯣꯝꯕꯤ ꯃꯥꯅ ꯄꯨꯔꯛꯄꯗꯨ ꯂꯧꯊꯣꯛꯇꯨꯅ ꯃꯄꯥꯗ ꯄꯤꯔꯝꯃꯤ꯫ ꯅꯤꯡꯊꯧꯔꯦꯜ ꯃꯗꯨꯕꯨ ꯂꯧꯗꯨꯅ ꯃꯆꯤꯟꯗ ꯃꯨꯔꯨꯝ ꯃꯨꯔꯨꯝ ꯁꯣꯜꯂꯤ, ꯑꯗꯨꯒ, "ꯁꯦ, ꯁꯤꯅꯅꯦ, ꯅꯅꯦꯝꯕꯣꯛꯀꯤ ꯀꯥꯗ ꯃꯐꯝ ꯑꯃꯗ ꯍꯦꯛꯇ ꯊꯝꯃꯨ꯫" "ꯍꯣꯏ ꯄꯥꯕ꯫" "ꯑꯗꯨ ꯌꯦꯡꯉꯣꯏ, ꯃꯇꯨꯡ ꯈꯖꯤꯛꯇꯪ ꯍꯦꯛ ꯑꯍꯣꯡꯕ ꯂꯥꯛꯄꯒ ꯏꯄꯥꯒꯤ ꯅꯥꯛꯇ ꯆꯦꯜꯂꯛꯀꯗꯕꯅꯤ꯫" "ꯍꯣꯏ ꯄꯥꯕ꯫" "ꯄꯥꯕ, ꯌꯨꯝꯗ ꯆꯠꯀꯦ ꯍꯥꯏꯗꯨꯅ ꯊꯣꯛꯂꯛꯄ ꯅꯠꯇꯦ, ꯑꯗꯨꯅ ꯑꯩ ꯆꯠꯂꯒꯦ꯫ ꯀꯨꯏꯅ ꯂꯩꯔꯗꯤ ꯃꯈꯣꯏꯅ ꯆꯤꯡꯅꯈꯤꯅꯤ꯫" "ꯍꯣ ꯍꯣꯏ, ꯆꯠꯂꯣ, ꯆꯠꯂꯣ꯫" ꯑꯁꯨꯝꯅ ꯇꯣꯝꯕꯤꯁꯨ ꯃꯄꯥꯒꯤ ꯅꯥꯛꯇ ꯆꯠꯈ꯭ꯔꯦ꯫ ꯑꯁꯨꯝꯅ ꯅꯨꯃꯤꯠ ꯑꯁꯤꯒꯤ ꯅꯨꯃꯤꯗꯥꯡ ꯑꯁꯤ ꯇꯣꯝꯕꯤ ꯃꯄꯥꯅ ꯍꯥꯏꯕ ꯊꯕꯛ ꯈꯨꯗꯤꯡꯃꯛ ꯂꯣꯏꯅ ꯇꯧꯔꯝꯃꯤ꯫ ꯅꯣꯡꯃ ꯅꯤꯅꯤ ꯑꯁꯤꯗ ꯃꯥꯁꯨ ꯃꯊꯧ ꯇꯧꯔꯛꯂꯝꯃꯤ꯫ ꯃꯅꯦꯝꯇꯣꯝꯕꯤꯅ ꯂꯥꯏꯖꯕꯨ ꯊꯤꯅ ꯊꯤꯅ ꯆꯩꯕ ꯅꯨꯡꯁꯤꯗꯕ ꯍꯧꯔꯛꯂꯝꯃꯤ꯫ ꯑꯍꯣꯡꯕ ꯃꯌꯥꯝꯁꯦ ꯎꯕꯗ ꯇꯣꯝꯕꯤꯗꯨ ꯌꯥꯝꯅ ꯍꯔꯥꯎꯔꯝꯃꯤ꯫ ꯑꯗꯨꯕꯨ ꯂꯥꯏꯖꯗꯤ ꯃꯗꯨ ꯎꯔꯒ ꯌꯥꯝꯅ ꯁꯥꯎꯅꯤꯡꯂꯝꯃꯤ꯫ ꯅꯨꯃꯤꯗꯥꯡꯒꯤ ꯃꯇꯝꯅꯤ꯫ ꯂꯥꯏꯖꯗꯨ ꯋꯥꯈꯜ ꯈꯟꯗꯨꯅ ꯐꯃꯨꯡ ꯑꯗꯨꯗ ꯇꯨꯃꯤꯟꯅ ꯐꯝꯗꯨꯅ ꯂꯩꯔꯝꯃꯤ꯫ ꯇꯟꯖꯥ ꯑꯗꯨꯗ ꯃꯄꯨꯔꯣꯏꯕ ꯊꯧꯕꯗꯨ ꯌꯨ ꯉꯥꯎꯗꯨꯅ ꯆꯪꯂꯛꯂꯝꯃꯤ꯫ "ꯍꯩ, ꯅꯪꯅ ꯐꯝꯗꯨꯅ ꯂꯩꯗꯨ ꯀꯩꯒꯤꯅꯣ?" ꯂꯥꯏꯖ ꯐꯝꯂꯝꯕꯗꯒꯤ ꯍꯧꯒꯠꯂꯛꯇꯨꯅ, "ꯃꯈꯣꯏ ꯇꯥꯗ ꯍꯜꯂꯛꯄꯤꯔꯦꯗꯅ?" "ꯍꯜꯂꯛꯑꯦ꯫ ꯅꯪ ꯀꯩꯗꯧꯒꯦ ꯍꯥꯏꯕꯅꯣ?" "ꯃꯈꯣꯏ ꯇꯥꯗ, ꯑꯩꯅ ꯊꯕꯛ ꯍꯜꯂꯛꯄꯗ ꯅꯪ ꯂꯩꯔꯝꯒꯅꯨ꯫ ꯅꯁꯛꯇꯨ ꯌꯦꯡꯅꯤꯡꯗꯦ, ꯈꯪꯉꯕ?" "ꯃꯈꯣꯏ ꯇꯥꯗꯅ ꯍꯥꯏꯕꯤꯔꯤꯕꯗꯨꯕꯨ ꯀꯔꯤꯅꯣ?" "ꯑꯩꯅ ꯍꯥꯏꯁꯦ ꯁꯦꯡꯅ ꯇꯥꯗ꯭ꯔꯣ ꯅꯪ?" ꯋꯥꯗꯣ ꯍꯥꯏꯔꯒ ꯂꯥꯏꯖꯒꯤ ꯃꯃꯥꯏꯗ ꯈꯨꯄꯥꯛꯅ ꯊꯥꯔꯛꯂꯝꯃꯤ꯫ "ꯈꯪꯕ꯭ꯔꯥ ꯅꯪ?" ꯂꯥꯏꯖꯗ ꯃꯃꯤꯠꯇꯒꯤ ꯃꯄꯤ ꯇꯥꯗꯨꯅ ꯀꯞꯄꯤ꯫ "ꯍꯩ, ꯀꯞꯀꯅꯨ꯫ ꯅꯁꯛꯇꯨ ꯌꯦꯡꯅꯤꯡꯗꯦ, ꯈꯪꯉꯕ? ꯀꯞꯄꯒ ꯑꯩꯅ ꯅꯨꯡꯁꯤꯕꯤꯒꯗꯕ ꯃꯥꯟꯕ꯭ꯔꯣ?" "ꯉꯔꯥꯡ ꯅꯍꯥꯟꯗꯒꯤ ꯃꯈꯣꯏ ꯇꯥꯗꯅ ꯇꯧꯕꯤꯔꯤꯕꯁꯤꯕꯨ ꯀꯩꯅꯣ? ꯌꯨ ꯑꯃꯨꯛꯇ ꯊꯛꯇꯕ ꯅꯪꯅ ꯉꯔꯥꯡ ꯅꯍꯥꯟꯗꯒꯤ ꯊꯛꯄ꯫ ꯑꯩꯒꯤ ꯏꯐꯝꯗ ꯀꯔꯤ ꯄꯦꯟꯗꯕ ꯂꯩꯕꯒꯦ? ꯁꯦꯡꯅ ꯍꯥꯏꯕꯤꯌꯨ꯫ ꯑꯁꯨꯝꯅꯗꯤ ꯇꯧꯒꯅꯨ꯫ ꯑꯁꯨꯛ ꯀꯨꯏꯕꯁꯦ ꯑꯁꯨꯝꯅ ꯇꯧꯗ꯭ꯔꯒ ꯀꯩꯒꯤꯅꯣ ꯑꯁꯨꯝꯅ ꯇꯧꯔꯤꯁꯤꯕꯣ?" "ꯍꯩ, ꯇꯥꯅꯤꯡꯗꯦ꯫ ꯑꯩꯅ ꯇꯧꯅꯤꯡꯕ ꯇꯧꯅꯤ꯫ ꯅꯪ ꯀꯩꯗꯧꯒꯦ ꯍꯥꯏꯕꯅꯣ? ꯍꯥ? ꯅꯪꯒꯤ ꯀꯔꯤ ꯅꯊꯧ ꯂꯩꯒꯦ? ꯑꯩꯉꯣꯟꯗ ꯅꯪꯅ ꯍꯩꯄꯥ ꯁꯥꯔꯛꯀꯅꯨ, ꯈꯪꯉꯕ?" "ꯐꯔꯦꯁꯦ, ꯃꯈꯣꯏ ꯇꯥꯗ ꯂꯥꯛꯑꯣ꯫ ꯊꯕꯛ ꯍꯜꯂꯛꯄꯒꯤ ꯋꯥꯕꯅꯁꯨ ꯂꯣꯏꯔꯝꯃꯅꯤ꯫ ꯆꯥꯛ ꯆꯥꯊꯣꯛꯅꯕ ꯇꯧꯔꯁꯤ꯫ ꯆꯥꯛ ꯇꯣꯛꯂꯒ ꯅꯤꯡꯊꯤꯅ ꯄꯣꯊꯥꯔꯁꯤ꯫" "ꯍꯣꯏ, ꯑꯩ ꯅꯪꯅ ꯊꯣꯡꯕ ꯆꯥꯛ ꯆꯥꯅꯤꯡꯗꯦ꯫" "ꯃꯈꯣꯏ ꯇꯥꯗ꯫" ꯊꯧꯕꯅ ꯁꯥꯎꯅ, "ꯑꯩ ꯅꯪꯒꯤ ꯅꯁꯛꯇꯣ ꯌꯦꯡꯅꯤꯡꯗꯦ, ꯈꯪꯉꯕ? ꯑꯩꯒꯤ ꯃꯥꯡꯗ ꯂꯩꯔꯝꯒꯅꯨ꯫ ꯆꯠꯂꯣ, ꯅꯄꯥꯝꯗꯔ ꯀꯩꯅꯣꯝ ꯆꯠꯈ꯭ꯔꯣ꯫ ꯌꯨꯝꯁꯤꯗ ꯂꯩꯕꯤꯔꯅꯨ, ꯌꯦꯡꯅꯤꯡꯗ꯭ꯔꯦ꯫ ꯑꯩ ꯅꯪꯒ ꯂꯩꯃꯤꯟꯅꯕ ꯄꯥꯝꯗ꯭ꯔꯦ, ꯈꯪꯉꯕ? ꯆꯠꯈ꯭ꯔꯣ꯫ ꯑꯩ ꯅꯨꯄꯤ ꯑꯃ ꯊꯤꯗꯨꯅ ꯂꯩꯍꯧꯔꯒꯦ꯫" ꯋꯥꯗꯣ ꯍꯥꯏꯅ ꯍꯥꯏꯅ ꯊꯧꯕ ꯐꯃꯨꯡ ꯑꯗꯨꯗ ꯆꯪꯁꯤꯟꯗꯨꯅ ꯇꯨꯝꯈ꯭ꯔꯦ꯫ ꯂꯥꯏꯖꯗꯨ ꯀꯞꯇꯨꯅ ꯂꯩꯍꯧꯏ꯫ "ꯑꯩꯒꯤ ꯏꯄꯨꯔꯣꯏꯕꯁꯦ ꯑꯁꯨꯝꯅ ꯇꯧꯔꯝꯕ ꯅꯠꯇꯦ꯫ ꯑꯁꯨꯝꯅ ꯇꯧꯒꯗꯕ ꯅꯨꯄꯥꯁꯨ ꯅꯠꯇꯦ꯫ ꯃꯁꯤ ꯄꯨꯝꯕꯁꯦ ꯃꯥꯒꯤ ꯇꯣꯝꯕꯤ ꯍꯥꯏꯕꯤ ꯑꯁꯤꯅ ꯇꯧꯕ ꯉꯥꯛꯇꯅꯤ꯫ ꯑꯇꯩ ꯑꯇꯩ ꯇꯧꯕꯅ ꯇꯧꯔꯒ ꯑꯩꯒꯤ ꯏꯄꯨꯔꯣꯏꯕꯗ ꯁꯣꯛꯂꯛꯄꯁꯤꯗꯤ ꯑꯁꯨꯛ ꯐꯠꯇꯕ ꯅꯨꯄꯤ꯫ ꯅꯪꯅ ꯃꯔꯝ ꯑꯣꯏꯔꯒ ꯑꯩꯒꯤ ꯄꯨꯟꯁꯤꯁꯦ ꯂꯣꯏꯔꯦꯗꯅ꯫ ꯉꯁꯤꯅ ꯏꯄꯨꯔꯣꯏꯕꯅ ꯑꯩꯕꯨ ꯑꯣꯠꯄ꯫ ꯑꯁꯨꯝꯅ ꯇꯧꯔꯒ ꯑꯩꯅ ꯇꯨꯃꯤꯟꯅ ꯂꯩꯊꯣꯛꯀꯗ꯭ꯔꯥ? ꯍꯌꯦꯡꯃꯛ ꯏꯃꯥꯒꯤ ꯃꯅꯥꯛꯇ ꯆꯠꯇꯨꯅ ꯃꯁꯤꯒꯤ ꯆꯞ ꯆꯥꯕ ꯂꯃꯟ ꯈꯨꯝꯒꯅꯤ꯫" ꯂꯥꯏꯖꯗꯨ ꯌꯥꯝꯅ ꯁꯥꯎꯗꯨꯅ ꯂꯩꯔꯝꯃꯤ꯫ ꯁꯣꯝꯗꯅ ꯇꯣꯝꯕꯤꯒ ꯊꯣꯏꯕꯒꯗꯨ ꯋꯥꯔꯤ ꯁꯥꯗꯨꯅ ꯂꯩꯔꯝꯃꯤ꯫ ꯊꯣꯏꯕꯅ, "ꯀꯔꯤꯅꯣ ꯈꯪꯗꯦꯅꯦ, ꯍꯟꯗꯛꯇꯤ ꯑꯩꯈꯣꯏ ꯏꯃꯨꯡꯗ ꯇꯧꯔꯤꯁꯦ꯫" "ꯀꯩꯗꯧꯔꯒꯦ ꯍꯥꯏꯁꯦ?" "ꯀꯩꯗꯧꯔꯒꯦ ꯍꯥꯏꯕꯕꯨ ꯀꯩꯅꯣ ꯇꯣꯝꯕꯤ? ꯅꯪꯁꯨ ꯈꯪꯉꯤꯕ ꯎꯔꯤꯕ ꯅꯠꯇ꯭ꯔꯣ?" ꯇꯣꯝꯕꯤꯗꯨ ꯇꯨꯃꯤꯟꯅ ꯂꯩ, ꯀꯩꯝꯇ ꯈꯨꯝꯗꯦ꯫ ꯊꯣꯏꯕꯅ ꯃꯈꯥ ꯇꯥꯗꯨꯅ, "ꯌꯦꯡꯉꯨ, ꯏꯃꯥꯅ ꯍꯣꯡꯂꯛꯂꯤꯕ ꯃꯑꯣꯡ꯫ ꯏꯃꯥꯅ ꯏꯇꯩꯃꯗ ꯍꯥꯟꯅ ꯂꯨꯅ ꯇꯧꯔꯝꯈ꯭ꯔꯕꯅꯤ꯫ ꯑꯗꯨꯕꯨ ꯍꯧꯖꯤꯛꯇꯤ ꯏꯇꯩꯃꯅ ꯇꯧꯕ ꯈꯨꯗꯤꯡꯃꯛꯇ ꯆꯩꯗꯣꯏꯒ ꯉꯥꯡꯗꯣꯏꯒ ꯏꯃꯥꯅ ꯑꯁꯨꯛ ꯊꯨꯅ ꯍꯣꯡꯂꯤꯕꯁꯤ ꯀꯔꯤꯒꯤꯅꯣ ꯈꯪꯗꯦ꯫ ꯑꯩꯅ ꯅꯤꯡꯊꯤꯅ ꯋꯥꯔꯤ ꯁꯥꯟꯅꯅꯕ ꯍꯣꯠꯅꯩ, ꯑꯗꯨꯕꯨ ꯏꯃꯥꯒꯤ ꯊꯣꯛꯄ ꯑꯃ ꯑꯗꯨꯝ ꯉꯥꯡꯗꯨꯅ ꯂꯩ꯫ ꯋꯥꯔꯤ ꯁꯥꯟꯅꯕꯒ ꯌꯥꯗꯦ꯫ ꯃꯁꯤꯗ ꯑꯩ ꯀꯩꯗꯧꯗꯣꯏꯅꯣ ꯈꯪꯗ꯭ꯔꯦ꯫" "ꯑꯗꯨꯗꯤ ꯏꯃꯥꯗ ꯅꯠꯇꯦ, ꯄꯥꯕꯁꯨꯅꯤ꯫" "ꯑꯗꯨꯅꯤꯅꯦ, ꯑꯩꯈꯣꯏ ꯄꯥꯕꯁꯨ ꯉꯥꯏ ꯑꯁꯨꯝꯅ ꯇꯧꯔꯝꯕ ꯅꯠꯇꯦ꯫ ꯅꯨꯄꯤꯅ ꯇꯧꯕ ꯊꯕꯛꯇ ꯅꯣꯡꯃꯇ ꯌꯥꯎꯁꯤꯜꯂꯨꯕ ꯅꯠꯇꯦ꯫ ꯃꯥꯒꯤ ꯂꯩꯐꯝ ꯊꯣꯛꯄ ꯑꯗꯨꯝ ꯂꯩꯔꯤꯕꯅꯤ꯫ ꯄꯥꯕꯅ ꯑꯃꯨꯛ, ꯅꯪꯅ ꯀꯔꯤꯝꯇ ꯇꯧꯕ ꯌꯥꯗꯦ, ꯊꯤꯅ ꯊꯤꯅ ꯆꯩꯔꯤꯕ, ꯍꯥꯏꯔꯤꯕ꯫ ꯑꯗꯨꯅꯤ ꯏꯃꯥꯅ ꯅꯪꯒꯤ ꯃꯤꯆꯪ, ꯑꯗꯨꯒ ꯄꯥꯕꯅ ꯏꯇꯩꯃꯒꯤ ꯃꯤꯆꯪ, ꯈꯪꯗ꯭ꯔꯦ꯫ ꯑꯩ ꯃꯔꯝꯁꯤꯅꯅꯦ, ꯄꯥꯕꯒ ꯏꯃꯥꯒꯁꯨ ꯌꯥꯅꯔꯛꯇ꯭ꯔꯦ꯫ ꯈꯪꯗꯦ ꯑꯩꯁꯨ ꯇꯥ ꯊꯣꯏꯕ, ꯀꯣꯛꯀ ꯂꯣꯏ ꯉꯥꯎꯔꯦ꯫ ꯃꯔꯛꯁꯤꯗꯅ ꯑꯃꯨꯛ ꯊꯥꯆꯧꯒꯤ ꯑꯍꯣꯡꯕ꯫ ꯍꯣꯏ, ꯏꯇꯩꯁꯦ ꯌꯥꯝꯅ ꯐꯕꯗꯥꯏꯅꯦ꯫ ꯑꯗꯨꯅꯤ, ꯑꯩꯈꯣꯏ ꯇꯥꯆꯧꯁꯦ ꯑꯁꯨꯝꯅ ꯑꯝꯇ ꯇꯧꯗꯕꯅꯤ꯫ ꯌꯨ ꯐꯥꯎꯕ ꯑꯝꯇ ꯊꯛꯄ ꯅꯠꯇꯦ꯫ ꯍꯧꯖꯤꯛꯅ ꯌꯨ ꯊꯛꯆꯤꯟ ꯊꯛꯆꯤꯜꯂꯗꯨꯅ ꯏꯇꯩꯃꯗ ꯑꯣꯠꯄ ꯅꯩꯕ꯫ ꯂꯣꯏꯔꯦ, ꯈꯪꯗ꯭ꯔꯦ ꯇꯥꯆꯧꯅ ꯇꯧꯔꯤꯕ ꯃꯑꯣꯡꯁꯦ꯫ ꯑꯩꯒ ꯋꯥꯔꯤ ꯁꯥꯟꯅꯕꯒꯤ ꯃꯇꯝꯁꯨ ꯐꯪꯗꯦ꯫ ꯌꯨ ꯊꯛꯆꯤꯜꯂꯒ ꯂꯥꯛꯑꯕꯅꯤꯅ꯫ ꯅꯠꯇ꯭ꯔꯒ ꯏꯃꯨꯡꯗ ꯏꯃꯥ ꯄꯥꯕ ꯃꯈꯣꯏꯅ ꯇꯧꯅꯔꯤꯕ ꯃꯑꯣꯡ ꯃꯌꯥꯝꯁꯤꯗꯒꯤ ꯏꯇꯩꯁꯨ ꯌꯨ ꯊꯛꯏꯖꯥꯠꯂꯥ? ꯃꯗꯨ ꯐꯅ ꯑꯣꯏꯗꯨꯅꯁꯨ ꯏꯇꯩꯃꯗ ꯑꯣꯠ ꯅꯩꯗꯨꯅ ꯇꯧꯕꯁꯤꯗꯤ ꯅꯨꯡꯉꯥꯏꯇꯦꯗꯅ꯫ ꯈꯪꯗ꯭ꯔꯦꯗ ꯑꯩꯁꯨ ꯀꯩꯗꯧꯗꯣꯏꯅꯣ꯫ ꯑꯩꯈꯣꯏ ꯏꯃꯨꯡꯁꯦ ꯑꯃꯥꯏꯕꯔ ꯑꯃꯥꯏꯕꯤꯔ ꯑꯃ ꯇꯥꯟꯅꯗꯕꯗꯤ ꯌꯥꯔꯔꯣꯏ꯫ ꯑꯩ ꯑꯩꯈꯣꯏ ꯄꯥꯕꯗ ꯍꯥꯏꯒꯦ ꯑꯗꯨꯕꯨꯗꯤ꯫ ꯅꯈꯣꯏ ꯄꯥꯕꯗꯣ ꯌꯥꯝ ꯍꯩ ꯍꯥꯏꯅ ꯇꯥꯏ꯫ ꯃꯉꯣꯟꯗ ꯍꯦꯛꯇ ꯇꯧꯔꯁꯤ꯫ ꯍꯣꯏ ꯇꯥ ꯊꯣꯏꯕ, ꯑꯗꯨꯗꯤ ꯇꯨꯝꯅꯕ ꯇꯧꯔꯁꯤꯀꯣ꯫ ꯍꯣꯏ, ꯍꯣꯏ꯫ ꯃꯊꯪꯒꯤ ꯅꯨꯃꯤꯠꯇ ꯂꯥꯏꯖꯗꯨ ꯃꯃꯥꯒꯤ ꯃꯅꯥꯛꯇ ꯂꯥꯛꯂꯝꯃꯤ꯫ ꯃꯃꯥꯒꯤ ꯃꯐꯝꯗ ꯋꯥꯐꯝ ꯄꯨꯝꯕ ꯇꯝꯂꯝꯃꯤ꯫ ꯂꯥꯏꯖꯗꯨ ꯃꯃꯤꯠꯇꯒꯤ ꯃꯄꯤ ꯇꯥꯔꯒ ꯀꯞꯇꯨꯅ, "ꯏꯃꯥ, ꯑꯩ ꯌꯥꯝ ꯄꯦꯟꯗꯦ꯫ ꯑꯩꯅ ꯈꯜꯂꯨꯕꯅ ꯏꯄꯨꯔꯣꯏꯕ ꯌꯧꯔꯛꯀꯅꯤ ꯍꯥꯏꯕ ꯈꯜꯂꯨꯗꯕꯅꯤ꯫ ꯑꯗꯨꯕꯨ ꯃꯈꯣꯏꯅ ꯍꯦꯛꯇ ꯏꯄꯨꯔꯣꯏꯕ ꯌꯧꯅ ꯇꯧꯔꯛꯄꯁꯤꯗꯤ ꯑꯩ ꯌꯥꯝ ꯁꯥꯎꯅꯤꯡꯉꯤ꯫ ꯍꯧꯖꯤꯛ ꯑꯩꯈꯣꯏꯒꯤ ꯏꯃꯨꯡꯗꯣ ꯄꯨꯡꯂꯣꯏ ꯂꯣꯏꯔꯦ꯫ ꯏꯅꯦꯝꯕꯣꯛꯅ ꯑꯣꯠꯇꯨꯅ ꯂꯩꯔꯤꯕ ꯃꯇꯝ ꯑꯁꯤꯗꯒꯤ ꯍꯦꯟꯗꯣꯛꯇꯅ ꯏꯄꯨꯔꯣꯏꯕ ꯑꯃꯨꯛ ꯌꯥꯎꯁꯤꯜꯂꯛꯂꯦ꯫ ꯏꯃꯥꯒꯤ ꯏꯕꯦꯝꯃ, ꯏꯃꯥ, ꯅꯌꯥ ꯅꯨꯄꯥꯗꯣ ꯑꯗꯨꯝꯅ ꯍꯥꯟꯅ ꯇꯧꯔꯝꯕ ꯅꯠꯇꯦ, ꯍꯧꯖꯤꯛꯇꯤ ꯄꯨꯡꯂꯣꯏ ꯂꯣꯏꯔꯦ꯫ ꯑꯗꯨꯛ ꯐꯈ꯭ꯔꯕ ꯑꯩꯒꯤ ꯏꯌꯥ ꯅꯨꯄꯥꯗꯣ ꯂꯣꯏꯔꯕ? ꯂꯣꯏꯔꯦ ꯏꯃꯥ꯫ ꯅꯨꯡꯇꯤꯒꯤꯅꯤ ꯃꯥꯅ ꯌꯨ ꯊꯛꯆꯤꯜꯂꯒ ꯂꯥꯛꯇꯨꯅ ꯑꯩꯕꯨ ꯑꯣꯠ ꯅꯩꯗꯨꯅ ꯇꯧꯔꯤꯕꯁꯦ꯫ ꯑꯩꯁꯦ ꯌꯦꯡꯅꯤꯡꯗ꯭ꯔꯦ꯫ ꯅꯄꯥꯝꯗ ꯆꯠꯈ꯭ꯔꯣ ꯍꯥꯏꯗꯨꯅ ꯅꯨꯄꯤ ꯑꯃ ꯊꯤꯍꯧꯔꯒꯦ ꯁꯤꯅꯤ꯫ ꯑꯣ, ꯃꯈꯣꯏ ꯃꯄꯥ ꯃꯆꯥꯗꯨꯅ ꯑꯩꯒꯤ ꯏꯌꯥ ꯅꯨꯄꯥ ꯌꯧꯅ ꯇꯧꯔꯛꯂꯕ? ꯏꯃꯥ, ꯑꯩꯅ ꯍꯧꯖꯤꯛ ꯄꯥꯝꯂꯤꯕꯁꯦ ꯑꯩꯒꯤ ꯏꯄꯨꯔꯣꯏꯕꯕꯨ ꯐꯍꯟꯕ ꯃꯁꯤꯅꯤ꯫ ꯑꯩ ꯏꯄꯨꯔꯣꯏꯕꯅ ꯑꯣꯠꯄꯒꯤ ꯃꯩꯆꯥꯛꯁꯦ ꯈꯥꯡꯕ ꯌꯥꯝ ꯋꯥꯔꯦ, ꯏꯃꯥ꯫ ꯏꯃꯥ ꯌꯦꯡꯒꯦ꯫ ꯑꯗꯨꯒ ꯏꯃꯥ, ꯉꯁꯤ ꯑꯩꯅ ꯏꯄꯨꯔꯣꯏꯕꯅ ꯑꯣꯠꯄꯒꯤ ꯆꯩꯅꯥ ꯐꯪꯂꯤꯕ ꯑꯁꯤꯒꯨꯝꯅ ꯇꯣꯝꯕꯤ ꯃꯉꯣꯟꯗꯁꯨ ꯐꯪꯍꯟꯕ ꯄꯥꯝꯃꯤ꯫ ꯏꯃꯥ ꯇꯧꯒꯦ꯫ ꯃꯈꯣꯏꯅ ꯍꯦꯟꯖꯤꯟꯕ ꯌꯥꯕ ꯅꯠꯇꯦ꯫ ꯋꯥꯗꯣ ꯍꯥꯏꯔꯒ ꯑꯌꯤꯡꯕꯤꯗꯣ ꯂꯩꯃꯥꯏꯗ ꯐꯝꯊꯈ꯭ꯔꯦ, ꯑꯗꯨꯒ ꯀꯔꯤ ꯀꯔꯤꯅꯣ ꯃꯆꯤꯟꯗ ꯃꯨꯔꯨꯝ ꯃꯨꯔꯨꯝ ꯁꯣꯟꯗꯨꯅ ꯂꯩꯈ꯭ꯔꯦ꯫ ꯂꯥꯏꯖꯗꯤ ꯀꯞꯂꯤ ꯀꯞꯂꯤ ꯑꯗꯨꯃꯛ ꯂꯦꯞꯇꯨꯅ ꯂꯩꯔꯤ꯫ ꯉꯥꯏꯍꯥꯛꯀꯤ ꯃꯇꯨꯡꯗ ꯑꯌꯤꯡꯕꯤꯁꯨ ꯍꯧꯒꯠꯂꯛꯇꯨꯅ, "ꯁꯦ, ꯄꯣꯠꯁꯛ ꯑꯅꯤꯁꯦ ꯇꯣꯉꯥꯟ ꯇꯣꯉꯥꯟ ꯄꯥꯏꯌꯨ꯫" "ꯍꯣꯏ, ꯏꯃꯥ꯫ ꯌꯦꯠ ꯊꯪꯕꯒꯤꯁꯤꯅ ꯅꯄꯨꯔꯣꯏꯕꯒꯤꯅꯤ, ꯑꯣꯏ ꯊꯪꯕꯒꯤꯁꯤꯅ ꯇꯣꯝꯕꯤꯒꯤ ꯅꯨꯄꯥꯒꯤꯅꯤ꯫ ꯇꯣꯝꯕꯤꯒꯤ ꯅꯨꯄꯥꯒꯤ ꯆꯥꯛꯂꯨꯛꯇ ꯍꯥꯞꯀꯗꯕꯅꯤ꯫ ꯀꯅꯥꯝꯇ ꯎꯍꯟꯕ ꯌꯥꯔꯣꯏ꯫ ꯑꯗꯨꯒ ꯅꯄꯨꯔꯣꯏꯕꯒꯤꯁꯨ꯫" "ꯍꯣꯏ, ꯏꯃꯥ꯫" "ꯑꯗꯨꯒꯅꯦ, ꯅꯄꯨꯔꯣꯏꯕꯁꯤꯒꯤ ꯁꯦ ꯍꯦꯛ ꯊꯥꯕꯒ ꯐꯒꯗꯕ ꯅꯠꯇꯦ꯫ ꯃꯈꯣꯏꯅ ꯍꯥꯟꯅ ꯄꯣꯠꯁꯦꯝ ꯇꯧꯗꯨꯅ ꯂꯩꯈ꯭ꯔꯕꯅꯤꯅ ꯍꯧꯖꯤꯛ ꯑꯩꯈꯣꯏꯅ ꯊꯥꯕꯗ ꯍꯦꯛꯇ ꯆꯪꯉꯣꯏ꯫ ꯇꯞꯅ ꯇꯞꯅ ꯐꯔꯛꯀꯅꯤ꯫ ꯏꯃꯥ, ꯅꯪ ꯋꯥꯔꯁꯨ ꯋꯥꯅ ꯇꯞꯅ ꯇꯞꯅ ꯉꯥꯏꯌꯨꯀꯣ꯫" "ꯍꯣꯏ, ꯏꯃꯥ꯫" "ꯌꯥꯔꯦ, ꯌꯥꯔꯦ, ꯆꯠꯂꯣ, ꯅꯊꯧ ꯄꯥꯡꯊꯣꯛꯎꯔꯣ꯫" "ꯍꯣꯏ, ꯏꯃꯥ꯫" ꯑꯁꯨꯝꯅ ꯂꯥꯏꯖꯗꯨ ꯆꯠꯈ꯭ꯔꯦ꯫ ꯅꯨꯃꯤꯠꯁꯤꯒꯤ ꯅꯨꯃꯤꯗꯥꯡꯗ ꯃꯃꯥꯅ ꯍꯥꯏꯕꯁꯤꯡ ꯑꯗꯨ ꯂꯣꯏꯅ ꯄꯥꯡꯊꯣꯛꯂꯝꯃꯤ꯫ ꯅꯣꯡꯃ ꯅꯤꯅꯤ ꯍꯧꯈ꯭ꯔꯦ꯫ ꯃꯁꯤ ꯐꯥꯎꯕ ꯂꯥꯏꯖ ꯃꯈꯣꯏꯅ ꯊꯥꯔꯤꯕ ꯃꯍꯩ ꯑꯗꯨꯒꯤ ꯀꯥꯟꯅꯕ ꯎꯕ ꯐꯪꯗ꯭ꯔꯦ꯫ ꯃꯁꯤ ꯈꯟꯕꯗ ꯂꯥꯏꯖ ꯃꯊꯥ ꯁꯥꯗꯨꯅ, "ꯏꯃꯥꯅ ꯍꯥꯏꯕꯗ ꯃꯈꯣꯏ ꯇꯥꯗꯒꯤꯗꯤ ꯈꯔ ꯇꯞꯀꯅꯤ ꯍꯥꯏ꯫ ꯐꯔꯦꯅꯦ꯫ ꯑꯗꯣ ꯊꯣꯏꯕꯗꯤ ꯄꯥꯟꯐꯝ ꯊꯣꯛꯏꯗ꯫ ꯍꯧꯖꯤꯛ ꯐꯥꯎꯕ ꯀꯩꯁꯨ ꯇꯧꯗꯅ ꯍꯥꯟꯅꯒꯨꯝꯅ ꯑꯗꯨꯝ ꯂꯩ꯫ ꯑꯩ ꯏꯃꯥꯒꯤ ꯃꯅꯥꯛꯇ ꯆꯠꯄꯅ ꯁꯣꯏꯗꯅ ꯐꯒꯅꯤ꯫" ꯋꯥꯗꯣ ꯍꯥꯏꯔꯒ ꯂꯥꯏꯖ ꯃꯃꯥꯒꯤ ꯅꯥꯛꯇ ꯂꯥꯛꯇꯨꯅ ꯑꯃꯨꯛ ꯄꯥꯎ ꯄꯨꯝꯕ ꯇꯝꯂꯔꯦ꯫ "ꯏꯃꯥ, ꯊꯣꯏꯕꯗ ꯏꯃꯥꯅ ꯅꯍꯥꯟ ꯊꯥꯕ ꯃꯍꯩꯗꯣ ꯄꯥꯟꯗꯦ꯫" "ꯀꯔꯤ ꯍꯥꯏꯕ? ꯊꯣꯏꯕꯗꯤ ꯍꯥꯟꯅꯒꯤ ꯍꯥꯟꯅ ꯆꯞ ꯃꯥꯟꯅꯩ, ꯑꯍꯣꯡꯕ ꯂꯩꯇꯦ꯫ ꯇꯣꯝꯕꯤꯒ ꯑꯗꯨꯝ ꯅꯨꯡꯁꯤꯅꯗꯨꯅ ꯂꯩꯌꯦ꯫ ꯏꯃꯥꯅ ꯅꯍꯥꯟ ꯊꯥꯈ꯭ꯔꯤꯕꯗꯨ ꯄꯥꯟꯐꯝꯗꯤ ꯊꯣꯛꯄꯅꯤꯁꯦ꯫" "ꯈꯪꯗꯦ ꯏꯃꯥ, ꯏꯃꯥꯅ ꯍꯥꯏꯕꯗꯨꯃꯛ ꯑꯩ ꯇꯧꯔꯕꯅꯤ꯫ ꯆꯞ ꯆꯥꯅ ꯑꯁꯣꯏꯕ ꯑꯝꯇ ꯌꯥꯎꯍꯟꯕ ꯅꯠꯇꯦ꯫" "ꯑꯁꯣꯏꯕꯁꯨ ꯌꯥꯎꯗꯦ ꯍꯥꯏꯔꯕꯅꯤꯅ ꯏꯃꯥ ꯃꯅꯨꯡꯗ ꯆꯪꯉꯒ ꯑꯃꯨꯛꯇ ꯃꯨꯟꯅ ꯌꯦꯡꯉꯨꯈꯤꯒꯦꯀꯣ꯫" "ꯍꯣꯏ ꯏꯃꯥ꯫" ꯑꯌꯤꯡꯕꯤꯁꯨ ꯆꯪꯈꯤ꯫ ꯂꯥꯏꯖ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ꯫ "ꯃꯈꯣꯏꯒꯤ ꯃꯄꯥꯗꯨꯅ ꯑꯩꯒꯤ ꯏꯃꯥꯗꯒꯤ ꯍꯦꯟꯅ ꯍꯩꯈ꯭ꯔꯕ ꯖꯥꯠꯂꯥ?" ꯇꯟꯖꯥꯗꯨꯗ ꯃꯃꯥꯁꯨ ꯏꯃꯨꯡꯗꯒꯤ ꯊꯣꯔꯛꯏ꯫ "ꯀꯃꯥꯏ ꯇꯧꯏꯅꯣ ꯏꯃꯥ, ꯌꯦꯡꯉꯕꯣ?" "ꯌꯦꯡꯉꯤ꯫ ꯏꯃꯥꯅ ꯅꯤꯡꯊꯤꯅ ꯌꯦꯡꯂꯦ꯫" "ꯑꯗꯨꯗꯤ ꯀꯩꯒꯤꯅꯣ ꯏꯃꯥ? ꯏꯃꯥꯒꯤ ꯃꯍꯩ ꯆꯪꯗ꯭ꯔꯤꯕꯗꯤ? ꯏꯃꯥꯒꯤ ꯊꯥꯔꯤꯕ ꯃꯍꯩꯗꯣ ꯂꯥꯜꯂꯖꯥꯠꯂꯣ?" "ꯏꯃꯥꯅ ꯊꯥꯔꯤꯕ ꯃꯍꯩꯗꯣ ꯀꯔꯤꯁꯨ ꯂꯥꯟꯕ ꯂꯩꯇꯦ꯫ ꯃꯈꯣꯏ ꯃꯄꯥ ꯃꯆꯥꯅ ꯍꯥꯟꯅ ꯊꯣꯏꯕꯗꯣ ꯑꯩꯈꯣꯏꯅ ꯊꯥꯔꯛꯄ ꯃꯍꯩ ꯆꯪꯗꯅꯕ ꯍꯥꯏꯗꯅ ꯉꯥꯛꯊꯣꯛꯅꯕ ꯇꯧꯔꯒ ꯂꯩꯔꯝꯃꯤ꯫ ꯑꯗꯨꯅꯅꯤ ꯑꯩꯈꯣꯏꯅ ꯊꯥꯕ ꯃꯍꯩ ꯆꯪꯗ꯭ꯔꯤꯕꯁꯦ꯫" "ꯑꯁ, ꯑꯗꯨꯗꯤ ꯀꯃꯥꯏ ꯇꯧꯅꯤ ꯏꯃꯥ?" "ꯌꯦꯡꯉꯣꯏ, ꯀꯩꯝꯇ ꯈꯟꯒꯅꯨ꯫ ꯏꯃꯥ ꯂꯩꯔꯤꯁꯤꯗꯤ꯫ ꯑꯩꯅ ꯊꯣꯏꯕꯗꯣ ꯅꯨꯡꯉꯥꯏꯇꯦ ꯍꯥꯏꯗꯅ ꯌꯥꯝꯅ ꯀꯟꯕ ꯃꯍꯩ ꯊꯥꯕꯤꯗꯕꯅꯤ꯫ ꯑꯗꯨꯕꯨ ꯍꯧꯖꯤꯛꯇꯤ ꯌꯥꯝꯅ ꯀꯟꯕ ꯃꯍꯩ ꯊꯥꯕ ꯇꯥꯔꯦ꯫ ꯍꯟꯗꯛ ꯑꯩꯅ ꯊꯥꯒꯗꯧꯔꯤꯕ ꯑꯁꯤꯗꯤ ꯃꯈꯣꯏꯅ ꯉꯥꯛꯊꯣꯛꯂꯤꯕ ꯑꯗꯨꯅ ꯉꯝꯒꯗꯕ ꯅꯠꯇꯦ꯫" "ꯏꯃꯥ, ꯃꯗꯨꯃꯛ ꯍꯦꯛꯇ ꯇꯧꯕꯤꯌꯨ꯫" "ꯏꯃꯥꯅꯅꯦ, ꯃꯅꯨꯡꯗꯒꯤ ꯄꯨꯊꯣꯔꯛꯑꯕꯅꯤ꯫" "ꯀꯩꯅꯣ ꯁꯤꯕꯨ ꯏꯃꯥ?" "ꯃꯅꯨꯡꯗ ꯏꯁꯤꯡ ꯌꯥꯎꯕꯅꯤ꯫ ꯏꯁꯤꯡ ꯑꯗꯨꯅꯅꯦ, ꯊꯣꯏꯕꯒꯤ ꯃꯁꯥꯗ ꯆꯥꯏꯁꯤꯟꯒꯗꯕꯅꯤ꯫" "ꯆꯥꯏꯁꯤꯟꯒꯗꯕꯅꯤ ꯍꯥꯏꯕ?" "ꯏꯁꯤꯡꯗꯨꯅ ꯃꯔꯤꯛ ꯃꯆꯥ ꯑꯃ ꯈꯖꯤꯛꯇꯪꯕꯨ ꯄꯥꯟꯈ꯭ꯔꯕꯗꯤ ꯏꯃꯥꯒꯤ ꯃꯍꯩ ꯑꯁꯤꯒꯤ ꯃꯊꯧ ꯑꯗꯨꯃꯛ ꯇꯧꯔꯤ꯫" ꯂꯥꯏꯖ ꯍꯔꯥꯎꯅ, "ꯑꯗꯨꯗꯤ ꯏꯃꯥ, ꯑꯩ ꯍꯦꯛꯇ ꯇꯧꯔꯒꯦ꯫" "ꯊꯤꯟꯊꯔꯅꯨ, ꯏꯃꯥꯒꯤ ꯏꯕꯦꯝꯃ, ꯆꯠꯂꯣ꯫" ꯑꯁꯨꯝꯅ ꯂꯥꯏꯖꯗꯨ ꯏꯁꯤꯡ ꯑꯗꯨ ꯄꯨꯗꯨꯅ ꯆꯠꯈꯤꯔꯝꯃꯤ꯫ ꯑꯗꯨꯒ ꯅꯨꯃꯤꯠ ꯑꯁꯤꯃꯛꯇꯗ ꯇꯟꯖꯥ ꯌꯦꯡꯗꯨꯅ ꯃꯃꯥꯅ ꯍꯥꯏꯕ ꯊꯕꯛ ꯑꯗꯨ ꯆꯞ ꯆꯥꯅ ꯄꯥꯡꯊꯣꯛꯂꯝꯃꯤ꯫ ꯑꯁꯨꯝꯅ ꯅꯣꯡꯃ ꯅꯤꯅꯤꯒꯤ ꯃꯇꯨꯡꯗꯅꯤ ꯂꯥꯏꯖ ꯃꯈꯣꯏꯅ ꯇꯧꯈꯤꯕ ꯃꯍꯩ ꯑꯗꯨ ꯄꯥꯟꯗꯨꯅ ꯃꯊꯧ ꯇꯧꯕ ꯍꯧꯔꯛꯂꯝꯃꯤ꯫ ꯇꯣꯝꯕꯤ ꯃꯄꯨꯔꯣꯏꯕꯅ ꯑꯣꯠꯄ ꯅꯩꯕ ꯍꯧꯔꯛꯂꯝꯃꯤ꯫ ꯃꯗꯨ ꯎꯕꯗ ꯂꯥꯏꯖꯗꯤ ꯍꯔꯥꯎꯅ ꯌꯦꯡꯂꯝꯃꯤ꯫ ꯑꯁꯨꯝꯅ ꯇꯧꯕꯗꯒꯤ ꯇꯣꯝꯕꯤꯁꯨ ꯃꯌꯨꯝꯗ ꯃꯄꯥꯒꯤ ꯅꯥꯛꯇ ꯆꯦꯜꯂꯛꯇꯨꯅ, "ꯕꯥꯕꯥ!" "ꯀꯔꯤꯅꯣ? ꯏꯆꯥꯅ ꯍꯥꯏꯅꯤꯡꯕꯁꯤꯡꯗꯣ ꯂꯣꯏꯅ ꯍꯥꯏꯌꯨ꯫" "ꯕꯥꯕꯥ, ꯅꯌꯥ ꯅꯨꯄꯥꯗꯣ ꯁꯦꯝꯖꯤꯜꯂꯛꯄ ꯆꯪꯗꯅꯕ ꯉꯥꯛꯊꯣꯛꯈꯤꯕ ꯅꯠꯇ꯭ꯔꯣ ꯕꯥꯕꯅ?" "ꯇꯧꯈ꯭ꯔꯕꯗꯨꯗꯤ ꯀꯩꯗꯧꯔꯒꯦ?" "ꯑꯗꯨꯒ ꯃꯤꯅ ꯃꯍꯩ ꯊꯥꯖꯤꯜꯂꯛꯄꯗ ꯄꯥꯜꯂꯤꯁꯤꯗꯤ?" "ꯀꯔꯤꯅꯣꯅꯦ ꯍꯥꯏꯁꯤꯕꯣ?" "ꯕꯥꯕꯥ, ꯅꯌꯥ ꯅꯨꯄꯥꯗꯣ ꯍꯥꯟꯅꯒ ꯃꯥꯟꯅꯗ꯭ꯔꯦ꯫ ꯑꯍꯣꯡꯕꯒꯤ ꯑꯍꯣꯡꯕ ꯉꯥꯛꯇ꯫ ꯊꯕꯛ ꯐꯪꯉꯤ ꯆꯠꯀꯅꯤ ꯍꯥꯏꯕ ꯈꯪꯗ꯭ꯔꯦ꯫ ꯅꯨꯃꯤꯠ ꯆꯨꯞꯄ ꯑꯃ ꯌꯨꯗ ꯊꯛꯇꯨꯅ ꯂꯩꯈ꯭ꯔꯦ꯫ ꯑꯩꯉꯣꯟꯗꯁꯨ ꯑꯗꯨꯝ ꯑꯣꯟꯁꯤꯟ ꯑꯣꯟꯁꯤꯟꯗꯨꯅ ꯆꯩ꯫ ꯑꯗꯨꯝ ꯉꯥꯡꯉꯤ꯫ ꯅꯨꯄꯥꯅ ꯑꯩꯒꯤ ꯁꯝꯒꯥꯁꯦ ꯐꯣꯏꯔꯤꯕꯅꯤ ꯄꯥꯕ꯫ ꯌꯦꯡꯉꯨ ꯇꯨ꯫ ꯃꯥꯏꯗ ꯇꯥꯔꯤꯕ ꯑꯁꯣꯛꯄꯁꯦ ꯅꯌꯥ ꯅꯨꯄꯥꯅ ꯐꯨꯕꯒꯤꯅꯤ꯫ ꯑꯁꯨꯝꯅ ꯍꯥꯟꯅ ꯇꯧꯔꯝꯕ ꯏꯄꯨꯔꯣꯏꯕ ꯅꯠꯇꯦ꯫ ꯑꯃꯥꯏꯕꯤ ꯑꯌꯤꯡꯕꯤꯗꯨ ꯍꯥꯟꯅꯗꯒꯤ ꯍꯦꯟꯅ ꯃꯍꯩ ꯍꯩꯕ ꯍꯦꯟꯒꯠꯂꯝꯃꯦꯗꯅ꯫ ꯄꯥꯕ, ꯃꯈꯣꯏꯗ ꯑꯩꯈꯣꯏꯅ ꯀꯩꯁꯨ ꯇꯧꯕ ꯉꯝꯃꯔꯣꯏꯗ꯭ꯔꯣ? ꯀꯩꯗꯧꯕꯒꯤ ꯉꯝꯃꯣꯏꯗꯣꯏꯅꯣ? ꯅꯪ ꯄꯥꯕ ꯂꯩꯔꯤꯁꯤꯗꯤ꯫ ꯄꯥꯕ, ꯏꯇꯩꯗꯣ ꯐꯅ ꯐꯠꯇ꯭ꯔꯕꯁꯨ ꯊꯕꯛ ꯁꯨꯕꯗꯤ ꯑꯗꯨꯝ ꯆꯠꯈꯤꯕꯅꯤ꯫ ꯅꯌꯥ ꯅꯨꯄꯥꯒꯤꯅ ꯃꯗꯨ ꯅꯠꯇ꯭ꯔꯦ꯫ ꯃꯁꯥꯗꯨꯗ ꯊꯕꯛ ꯁꯨꯅꯤꯡꯕꯁꯨ ꯑꯃꯠꯇ ꯐꯥꯎꯈꯤꯗ꯭ꯔꯦ꯫ ꯌꯦꯡꯉꯣꯏ, ꯏꯄꯥꯒꯤ ꯏꯕꯦꯝꯃ, ꯑꯃꯥꯏꯕꯤ ꯑꯌꯤꯡꯕꯤꯒ ꯆꯞ ꯆꯥꯅ ꯃꯥꯌꯣꯛꯅꯕ ꯉꯝꯕꯒꯤ ꯃꯍꯩ ꯑꯗꯣ ꯑꯩꯉꯣꯟꯗ ꯂꯩ꯫ ꯏꯄꯥ ꯇꯧꯒꯦ꯫ ꯍꯣꯏ ꯄꯥꯕ, ꯍꯥꯟꯅꯗꯒꯤ ꯍꯦꯟꯅ ꯀꯟꯕ ꯃꯍꯩ ꯑꯃ ꯊꯥꯖꯤꯟꯕꯤꯌꯨ ꯄꯥꯕ꯫ ꯏꯄꯥꯅ ꯁꯣꯏꯗꯅ ꯊꯥꯒꯅꯤ꯫ ꯋꯥꯗꯣ ꯍꯥꯏꯔꯒ ꯅꯤꯡꯊꯧꯔꯦꯜ ꯑꯗꯨ ꯏꯃꯨꯡꯗ ꯆꯪꯈꯤ꯫ ꯇꯣꯝꯕꯤ ꯃꯆꯤꯟꯗ ꯁꯣꯟꯗꯨꯅ ꯂꯩꯍꯧꯏ꯫ ꯏꯄꯨꯔꯣꯏꯕꯅ ꯑꯩꯕꯨ ꯑꯣꯠꯂꯒ ꯐꯨꯔꯒ ꯅꯪꯅ ꯅꯣꯛꯅ ꯅꯣꯛꯅ ꯌꯦꯡꯗꯨꯅ ꯂꯩꯕ, ꯑꯩꯅ ꯇꯨꯃꯤꯟꯅ ꯂꯩꯊꯣꯛꯀꯅꯤ ꯈꯟꯕ꯭ꯔꯥ? ꯉꯥꯏꯍꯥꯛꯀꯤ ꯃꯇꯨꯡꯗ ꯅꯤꯡꯊꯧꯔꯦꯜꯁꯨ ꯊꯣꯔꯛꯇꯨꯅ, "ꯁꯦ ꯁꯦ ꯏꯕꯦꯝꯃ, ꯄꯥꯏꯁꯜꯂꯨ꯫" "ꯀꯩꯅꯣ ꯄꯥꯕꯁꯤꯕꯣ?" "ꯃꯗꯨꯗꯨꯅ ꯃꯈꯣꯏꯒꯤ ꯀꯥꯗ ꯂꯩꯔꯤꯕ ꯃꯥꯏꯀꯩ ꯑꯗꯨꯗ ꯇꯧꯊꯣꯛꯇꯨꯅ ꯐꯨꯝꯒꯗꯕꯅꯤ꯫" "ꯀꯌꯥꯝ ꯂꯨꯅ ꯐꯨꯝꯒꯗꯕꯅꯣ ꯄꯥꯕ?" "ꯅꯪꯅ ꯂꯨꯅ ꯐꯨꯝꯂꯤꯕ ꯃꯈꯩ ꯌꯥꯏ, ꯄꯥꯛ ꯍꯦꯛꯇ ꯐꯪꯗꯅꯕ꯫" "ꯍꯣꯏ ꯄꯥꯕ꯫" "ꯃꯁꯤꯁꯤꯅꯅꯦ, ꯅꯨꯄꯥꯗꯣ ꯉꯥꯎꯗꯨꯅ ꯆꯠꯄ ꯐꯥꯎꯕ ꯌꯥꯔꯤꯕꯅꯤ꯫" "ꯄꯥꯕ, ꯑꯩ ꯍꯦꯛꯇ ꯇꯧꯔꯨꯔꯒꯦ꯫" "ꯆꯠꯂꯣ, ꯆꯠꯂꯣ, ꯇꯧꯔꯨꯔꯣ꯫" ꯑꯁꯨꯝꯅ ꯇꯣꯝꯕꯤꯗꯣ ꯑꯃꯨꯛ ꯆꯠꯈꯤꯔꯝꯃꯤ꯫ ꯌꯨꯝꯗ ꯍꯜꯂꯛꯄꯒ ꯃꯄꯥꯅ ꯍꯥꯏꯔꯛꯄ ꯊꯕꯛ ꯑꯗꯨ ꯇꯧꯗꯨꯅ ꯃꯇꯩꯒꯤ ꯃꯐꯝꯗ ꯑꯍꯦꯟꯕ ꯃꯍꯩ ꯊꯥꯖꯤꯜꯂꯝꯃꯤ꯫ ꯑꯁꯨꯝꯅ ꯅꯣꯡꯃ ꯅꯤꯅꯤ ꯃꯈꯣꯏꯅ ꯊꯥꯖꯤꯟꯈꯤꯕ ꯃꯍꯩ ꯑꯗꯨ ꯄꯥꯟꯅꯔꯛꯂꯝꯃꯤ꯫ ꯊꯧꯕꯗꯨ ꯍꯥꯟꯅꯗꯒꯤ ꯍꯦꯟꯅ ꯍꯦꯟꯖꯤꯜꯂꯛꯂꯝꯃꯤ, ꯉꯥꯎꯇ꯭ꯔꯪ ꯐꯩꯇ꯭ꯔꯪ ꯇꯧꯔꯛꯂꯝꯃꯤ꯫ ꯂꯥꯏꯖꯁꯨ ꯈꯪꯂꯦ ꯃꯄꯨꯔꯣꯏꯕꯗ ꯑꯍꯦꯟꯕ ꯃꯍꯩ ꯇꯧꯁꯤꯜꯂꯛꯂꯦ ꯍꯥꯏꯕ꯫ ꯃꯁꯤꯗꯒꯤ ꯍꯦꯟꯅ ꯁꯥꯎꯈꯤꯗꯨꯅ ꯃꯍꯥꯛꯁꯨ ꯃꯃꯥꯒ ꯇꯥꯟꯅꯗꯨꯅ ꯊꯣꯏꯕꯒꯤ ꯃꯐꯝꯗ ꯑꯍꯦꯟꯕ ꯃꯍꯩ ꯊꯥꯖꯤꯜꯂꯛꯂꯝꯃꯤ꯫ ꯍꯧꯖꯤꯛꯇꯤ ꯑꯃꯅ ꯑꯃꯗ ꯃꯍꯩ ꯄꯨꯡꯊꯥꯗ ꯊꯥꯖꯤꯟꯅꯕ ꯑꯣꯏꯕꯅ ꯑꯥ ꯌꯧꯈꯤꯗꯨꯅ ꯃꯆꯤꯜ ꯃꯅꯥꯎ ꯑꯅꯤꯃꯛ ꯃꯤꯔꯣꯜ ꯊꯨꯡꯗꯕ ꯉꯥꯎꯕ ꯍꯥꯏꯕꯗꯨ ꯑꯣꯏꯔꯝꯃꯤ꯫ ꯂꯥꯏꯖꯗꯨ ꯃꯃꯥꯒꯤ ꯃꯅꯥꯛꯇ ꯂꯥꯛꯇꯨꯅ ꯀꯞꯂꯒ, "ꯏꯃꯥ, ꯏꯃꯥꯒꯤ ꯏꯕꯦꯝꯃ, ꯑꯩ ꯍꯧꯖꯤꯛ ꯀꯩꯝꯇ ꯄꯥꯝꯗ꯭ꯔꯦ꯫ ꯑꯩꯒꯤ ꯏꯄꯨꯔꯣꯏꯕꯅ ꯑꯣꯏꯔꯤꯕ ꯐꯤꯕꯝꯁꯤꯇꯪ ꯏꯃꯥꯅ ꯐꯍꯟꯕꯤꯌꯨ꯫ ꯑꯩ ꯑꯇꯣꯞꯄ ꯀꯩꯝꯇ ꯄꯥꯝꯗ꯭ꯔꯦ꯫ ꯅꯆꯥ ꯌꯥꯝ ꯋꯥꯔꯤ꯫ ꯑꯣꯏꯔꯤꯕ ꯐꯤꯕꯝꯁꯤꯗ ꯑꯩ ꯍꯧꯖꯤꯛ ꯏꯄꯨꯔꯣꯏꯕꯅ ꯐꯕꯗꯨ ꯈꯛ ꯄꯥꯝꯃꯤ꯫ ꯏꯄꯨꯔꯣꯏꯕꯅ ꯐꯔꯕ ꯃꯇꯨꯡꯗ ꯑꯩ ꯏꯪꯅ ꯂꯩꯖꯈ꯭ꯔꯒꯦ꯫" "ꯏꯃꯥꯒꯤ ꯏꯕꯦꯝꯃ, ꯑꯗꯨꯝꯅ ꯀꯞꯀꯅꯨ꯫ ꯏꯃꯥ ꯅꯨꯡꯉꯥꯏꯇꯦꯅꯦꯍꯦ꯫ ꯏꯃꯥꯁꯨꯅꯦ, ꯏꯌꯥ ꯅꯨꯄꯥꯒꯤ ꯈꯟꯕꯗ ꯋꯥꯈꯜꯁꯦ ꯋꯥꯔꯤꯕꯅꯤ꯫ ꯏꯃꯥ, ꯅꯌꯥ ꯅꯨꯄꯥꯁꯦ ꯑꯝꯇ ꯐꯍꯟꯕꯤꯌꯨ꯫" "ꯌꯦꯡꯉꯣꯏ, ꯇꯨꯃꯤꯟ ꯂꯩꯌꯨ꯫ ꯏꯃꯥꯅꯦ, ꯂꯥꯏ ꯌꯦꯡꯒꯦ꯫" ꯂꯥꯏꯖꯗꯨ ꯇꯨꯃꯤꯟꯅ ꯂꯩꯔꯝꯃꯤ꯫ ꯑꯌꯤꯡꯕꯤ ꯃꯥꯒꯤ ꯂꯥꯏ ꯁꯥꯟꯅꯕ ꯑꯗꯨꯗ ꯃꯨꯟꯅ ꯌꯦꯡꯂꯝꯃꯤ꯫ ꯌꯦꯡꯕ ꯌꯥꯕ ꯌꯦꯡꯂꯕ ꯃꯇꯨꯡꯗ, ꯀꯨꯞꯅ ꯌꯦꯡꯂꯕ ꯃꯇꯨꯡꯗ ꯑꯌꯤꯡꯕꯤ ꯃꯥꯏꯊꯣꯡ ꯑꯗꯨ ꯁꯨꯛꯅ, "ꯏꯃꯥꯒꯤ ꯏꯕꯦꯝꯃ꯫" "ꯀꯩꯗꯧꯔꯒꯦ ꯏꯃꯥ? ꯅꯆꯥꯗ ꯍꯥꯏꯕꯤꯌꯨ꯫" "ꯄꯣꯠꯁꯦꯝ ꯑꯃꯒꯤ ꯃꯇꯥꯡꯗ ꯑꯃ ꯑꯀꯟ ꯑꯀꯟꯕ ꯃꯥꯏꯀꯩ ꯑꯅꯤꯗꯒꯤ ꯆꯪꯗꯨꯅ ꯊꯥꯖꯤꯜꯂꯛꯄꯅ ꯑꯥ ꯌꯧꯈ꯭ꯔꯦ꯫ ꯑꯃꯒ ꯑꯃꯒ ꯌꯥꯟꯁꯤꯟꯅꯈꯤꯗꯨꯅ ꯂꯧꯊꯣꯛꯄ ꯉꯝꯗ꯭ꯔꯦ꯫" "ꯏꯃꯥ, ꯀꯩꯅꯣ ꯍꯥꯏꯁꯤꯕꯣ?" "ꯃꯁꯦ ꯏꯃꯥꯅ ꯇꯧꯕ ꯉꯝꯂꯔꯣꯏ꯫" ꯑꯣꯏꯔꯤꯕ ꯐꯤꯕꯝ ꯑꯁꯤꯗ ꯃꯃꯥ ꯃꯆꯥ ꯑꯅꯤꯗꯨ ꯀꯣꯟꯗꯨꯅ ꯀꯞꯃꯤꯟꯅꯔꯝꯃꯤ꯫ ꯁꯣꯝꯗꯁꯨ ꯇꯣꯝꯕꯤꯁꯨ ꯃꯄꯥꯒꯤ ꯃꯐꯝꯗ ꯀꯞꯇꯨꯅ ꯍꯥꯏꯔꯤ, "ꯕꯥꯕꯥ, ꯕꯥꯕꯥꯅ ꯉꯝꯅꯅꯕ ꯑꯝꯇ ꯍꯣꯠꯅꯗꯨꯅ ꯅꯌꯥ ꯅꯨꯄꯥꯁꯦ ꯑꯝꯇ ꯐꯍꯟꯕꯤꯌꯨ꯫ ꯑꯩ ꯀꯩꯝꯇ ꯄꯥꯝꯗ꯭ꯔꯦ, ꯕꯥꯕꯥ꯫" "ꯏꯄꯥꯒꯤ ꯏꯕꯦꯝꯃ꯫" "ꯕꯥꯕꯥ, ꯑꯣꯏꯔꯤꯕ ꯃꯑꯣꯡꯁꯤꯗ ꯅꯆꯥ ꯌꯥꯝꯅ ꯋꯥꯔꯦ꯫ ꯏꯄꯥꯅ ꯌꯦꯡꯕ ꯌꯥꯕ ꯌꯦꯡꯂꯦ, ꯑꯗꯨꯕꯨ ꯃꯁꯤꯕꯨ ꯐꯍꯟꯅꯕꯗꯤ ꯏꯄꯥꯅ ꯉꯝꯗ꯭ꯔꯦ꯫ ꯕꯥꯕꯥ, ꯑꯩꯈꯣꯏꯅ ꯐꯠꯇ꯭ꯔꯒ ꯃꯈꯣꯏꯅ ꯑꯣꯏꯅ ꯑꯗꯨꯝꯅ ꯇꯧꯔꯤꯕꯁꯦ ꯅꯆꯥ ꯌꯦꯡꯕ ꯉꯝꯗ꯭ꯔꯦ꯫" "ꯆꯨꯝꯃꯤ, ꯑꯩꯈꯣꯏꯅ ꯇꯧꯔꯤꯕꯁꯦ ꯌꯥꯝ ꯐꯠꯇꯕ ꯊꯕꯛ꯫ ꯑꯁꯨꯛ ꯐꯠꯇꯕ ꯊꯕꯛꯁꯦ ꯃꯇꯨꯡ ꯑꯃꯨꯛ ꯍꯟꯅ ꯇꯧꯈ꯭ꯔꯔꯣꯏ꯫" "ꯕꯥꯕꯥ, ꯅꯌꯥ ꯅꯨꯄꯥꯒꯤ ꯄꯨꯟꯁꯤꯁꯦ ꯐꯔꯛꯂꯔꯣꯏꯗꯕ꯭ꯔꯥ? ꯍꯥꯟꯅꯒꯤ ꯐꯤꯕꯝꯗ ꯑꯝꯇ ꯍꯟꯗꯣꯛꯍꯟꯕꯤꯌꯣ, ꯕꯥꯕꯥ꯫" "ꯕꯥꯕꯥ ꯍꯥꯏꯕ ꯉꯝꯗ꯭ꯔꯦ, ꯏꯄꯥꯒꯤ ꯏꯕꯦꯝꯃ꯫" "ꯕꯥꯕꯥ꯫" ꯑꯁꯨꯝꯅ ꯇꯣꯝꯕꯤꯁꯨ ꯌꯥꯝꯅ ꯀꯞꯂꯝꯃꯤ꯫ ꯇꯁꯦꯡꯅ ꯃꯈꯣꯏ ꯑꯅꯤꯅ ꯃꯔꯝ ꯑꯣꯏꯔꯒ ꯊꯧꯕꯈꯣꯏꯒꯤ ꯏꯃꯨꯡ ꯑꯗꯨ ꯄꯨꯡꯂꯣꯏ ꯂꯣꯏꯔꯦ, ꯃꯊꯣꯡ ꯃꯔꯝ ꯑꯝꯇ ꯈꯪꯗ꯭ꯔꯦ꯫ ꯊꯧꯕꯁꯨ ꯊꯣꯏꯕꯁꯨ ꯃꯆꯤꯟ ꯃꯅꯥꯎ ꯑꯅꯤꯃꯛ ꯑꯉꯥꯎꯕ ꯑꯃꯒꯨꯝꯅ ꯃꯤꯔꯣꯜ ꯊꯨꯡꯗꯅ ꯂꯩꯈ꯭ꯔꯦ꯫ ꯑꯗꯨꯒ ꯊꯣꯏꯅꯨꯒ ꯇꯣꯝꯕꯒꯁꯨ ꯋꯥꯈꯜ ꯑꯃꯗ ꯑꯗꯨꯃꯛ ꯇꯥꯎꯗꯨꯅ ꯂꯩꯈ꯭ꯔꯦ꯫ ꯊꯣꯛꯂꯤꯕ ꯃꯌꯥꯝ ꯑꯁꯤ ꯀꯔꯤꯃꯠꯇ ꯈꯪꯗꯕꯒꯨꯝꯅ ꯑꯁꯨꯝꯅ ꯃꯈꯣꯏꯒꯤ ꯏꯃꯨꯡ ꯑꯗꯨ ꯄꯨꯡꯃꯥꯡ ꯃꯥꯡꯕ ꯍꯥꯏꯕꯗꯨ ꯑꯣꯏꯔꯝꯃꯤ꯫ ꯂꯥꯏꯖꯒ ꯇꯣꯝꯕꯤꯒꯗꯨ ꯃꯈꯣꯏꯅ ꯇꯧꯖꯔꯨꯕ ꯑꯁꯣꯏꯕꯗꯨꯅ ꯅꯤꯡꯉꯝꯗꯅ ꯀꯞꯇꯨꯅ ꯂꯩꯔꯝꯃꯤ꯫ ꯈꯨꯜ ꯂꯩꯀꯥꯏ ꯃꯤꯌꯥꯝꯅ ꯈꯪꯉꯛꯄꯗꯒꯤ ꯑꯌꯤꯡꯕꯤ ꯑꯃꯗꯤ ꯅꯤꯡꯊꯧꯔꯦꯜ ꯌꯥꯎꯅ ꯃꯌꯥꯝ ꯆꯪꯗꯅ ꯋꯥꯔꯛꯂꯝꯃꯤ꯫ ꯃꯤꯌꯥꯝ ꯃꯥꯡꯗ ꯏꯀꯥꯏꯕ ꯆꯣꯞꯄ ꯅꯪꯗꯨꯅ ꯃꯌꯥꯝꯅꯁꯨ ꯌꯥꯝꯅ ꯊꯤꯅ ꯐꯨꯕꯤꯔꯝꯃꯤ꯫